ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 Degree Analysis of News and Eventsꯇ ꯃꯌꯥꯝꯕꯨ ꯇꯔꯥꯝꯅ ꯑꯣꯛꯆꯔꯤ꯫ ꯍꯧꯈꯤꯕ ꯃꯥꯔꯆꯀꯤ ꯇꯥꯔꯤꯛ 18ꯗ ꯂꯥꯛꯀꯗꯧꯔꯤꯕ ꯂꯣꯛ ꯁꯚꯥ ꯃꯤꯈꯜꯒꯤ ꯑꯍꯥꯟꯕ ꯅꯣꯇꯤꯐꯤꯀꯦꯁꯟ ꯊꯣꯛꯈ꯭ꯔ ꯃꯇꯨꯡꯗ, ꯉꯁꯤꯁꯤ ꯑꯍꯥꯟꯕ ꯅꯣꯇꯤꯐꯤꯀꯦꯁꯟ ꯊꯣꯛꯏꯁꯤ ꯑꯍꯥꯟꯕ ꯐꯦꯖꯀꯤ ꯑꯦꯄ꯭ꯔꯤꯜꯒꯤ ꯇꯥꯔꯤꯛ 11ꯗ ꯄꯥꯡꯊꯣꯛꯀꯗꯧꯔꯤꯕ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯃꯤꯈꯜ ꯑꯁꯤꯒꯤ ꯌꯥꯎꯅ ꯊꯣꯛꯈꯤꯕ ꯂꯩꯕꯥꯛ ꯄꯨꯝꯕꯒꯤ ꯑꯣꯏꯕ ꯑꯍꯥꯟꯕ ꯇꯥꯡꯀꯛꯀꯤ ꯃꯤꯈꯜꯅꯤ꯫ ꯃꯤꯈꯜ ꯑꯁꯤꯒꯤ ꯅꯣꯇꯤꯐꯤꯀꯦꯁꯟ ꯇꯥꯔꯤꯛ 18ꯗ ꯊꯣꯛꯈ꯭ꯔꯒ, ꯃꯗꯨꯒꯤ ꯅꯨꯃꯤꯠꯇꯨꯗꯒꯤ ꯃꯤꯔꯦꯞ ꯆꯦ ꯄꯤꯁꯤꯟꯕꯁꯤ ꯍꯧꯔꯒ, ꯉꯁꯤ ꯑꯁꯤꯅ ꯑꯥꯎꯇꯔꯒꯤ ꯑꯣꯏꯅ ꯑꯔꯣꯏꯕ ꯅꯨꯃꯤꯠꯅꯤ꯫ ꯑꯗꯨꯒ ꯇꯥꯔꯤꯛ 19ꯗ ꯑꯅꯤꯁꯨꯕ ꯐꯦꯖꯀꯤ, ꯍꯥꯏꯗꯤ ꯏꯟꯅꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯃꯤꯈꯜ ꯌꯥꯎꯒꯗꯧꯔꯤꯕ ꯑꯁꯤꯒꯤ ꯑꯅꯤꯁꯨꯕ ꯇꯥꯡꯀꯛꯀꯤ ꯃꯤꯈꯜꯒꯤ ꯅꯣꯇꯤꯐꯤꯀꯦꯁꯟ ꯇꯥꯔꯤꯛ 19ꯗ ꯊꯣꯛꯈ꯭ꯔꯒ, ꯍꯌꯦꯡ ꯑꯁꯤꯅ ꯑꯔꯣꯏꯕ ꯅꯨꯃꯤꯠ ꯑꯣꯏꯗꯣꯏꯅꯤ꯫ ꯉꯁꯤ ꯑꯥꯎꯇꯔꯒꯤ ꯑꯔꯣꯏꯕ ꯃꯤꯔꯦꯞ ꯆꯦ ꯄꯤꯁꯤꯟꯕꯒꯤ ꯅꯨꯃꯤꯠ ꯑꯁꯤ ꯐꯥꯎꯕꯁꯤꯗ, ꯉꯁꯤ ꯂꯥꯁ ꯗꯦ ꯑꯁꯤꯗ ꯑꯗꯨꯃꯥꯏꯅ ꯍꯥꯏꯇꯥꯔꯦ, ꯃꯤꯑꯣꯏ ꯅꯤꯄꯥꯟꯅ, ꯑꯥꯎꯇꯔꯒꯤ ꯑꯣꯏꯅ ꯃꯤꯑꯣꯏ ꯅꯤꯄꯥꯟꯅ ꯑꯩꯈꯣꯏ ꯃꯤꯔꯦꯞ ꯆꯦꯁꯦ ꯄꯤꯁꯤꯜꯂꯛꯑꯦ꯫ ꯑꯗꯨꯒ ꯏꯟꯅꯔꯒꯤꯗꯤ ꯍꯌꯦꯡ ꯐꯥꯎꯕ ꯃꯤꯔꯦꯞ ꯆꯦ ꯄꯤꯁꯤꯟꯕꯒꯤ ꯑꯔꯣꯏꯕ ꯅꯨꯃꯤꯠ ꯑꯣꯏꯕꯅꯤꯅ ꯍꯌꯦꯡ ꯐꯥꯎꯕ ꯑꯗꯨꯝ ꯄꯤꯁꯤꯟꯅꯔꯛꯈꯤꯅꯤ꯫ ꯑꯗꯨꯕꯨ ꯉꯁꯤ ꯑꯁꯤꯗ ꯃꯤꯑꯣꯏ ꯇꯔꯨꯛꯅ ꯃꯤꯔꯦꯞ ꯆꯦ ꯄꯤꯁꯤꯜꯂꯛꯄ ꯂꯩꯔꯦ꯫ ꯑꯅꯤ ꯍꯌꯦꯡ ꯄꯤꯁꯤꯜꯂꯛꯀꯗ꯭ꯔꯥ ꯍꯥꯏꯕꯒꯤ ꯊꯥꯖꯅꯕ ꯂꯩꯔꯤ꯫ ꯃꯁꯤ ꯌꯦꯡꯉꯨ ꯇꯥꯔꯒꯗꯤ ꯑꯥꯎꯇꯔꯗ ꯅꯤꯄꯥꯟ, ꯏꯟꯅꯔꯗ ꯅꯤꯄꯥꯟ, ꯀꯦꯟꯗꯤꯗꯦꯠ ꯅꯤꯄꯥꯟ ꯅꯤꯄꯥꯟꯅ ꯍꯟꯗꯛꯀꯤ ꯏꯟꯅꯔ ꯑꯃꯗꯤ ꯑꯥꯎꯇꯔꯒꯤ ꯃꯤꯈꯜꯁꯤꯡ ꯑꯁꯤꯗ ꯊꯦꯡꯅꯒꯗ꯭ꯔꯥ ꯍꯥꯏꯕꯒꯤ ꯊꯥꯖꯕꯗꯤ ꯂꯩꯔꯤ꯫ ꯑꯗꯨꯒ ꯍꯥꯏꯔꯤꯕ ꯂꯣꯛ ꯁꯚꯥꯒꯤ ꯁꯤꯠ 543ꯒꯤ ꯅꯣꯇꯤꯐꯤꯀꯦꯁꯟ ꯃꯥꯔꯆꯀꯤ ꯇꯥꯔꯤꯛ 10ꯗ ꯄꯨꯂꯞ ꯊꯣꯛꯈꯤꯕꯅꯤ꯫ ꯃꯁꯤꯒꯤꯗꯃꯛꯇ ꯃꯅꯤꯄꯨꯔ ꯁ꯭ꯇꯦꯠꯇꯒꯤ ꯁꯤꯠ ꯑꯅꯤꯅꯤ, ꯏꯟꯅꯔꯒꯤ ꯁꯤꯠ ꯑꯃ, ꯑꯥꯎꯇꯔꯒꯤ ꯁꯤꯠ ꯑꯃ, ꯃꯅꯤꯄꯨꯔꯒꯤ ꯑꯣꯏꯅ ꯃꯦꯝꯕꯔ ꯑꯣꯐ ꯄꯥꯔꯂꯤꯌꯥꯃꯦꯟ, MP ꯑꯅꯤ ꯆꯠꯀꯗꯧꯔꯤꯕꯅꯤ꯫ MP ꯑꯅꯤꯒꯤ ꯃꯤꯈꯜ ꯑꯁꯤꯒꯤꯗꯃꯛꯇ ꯍꯧꯖꯤꯛ ꯌꯥꯝ ꯀꯟꯅ ꯄ꯭ꯔꯤꯄꯦꯔꯦꯁꯟ ꯇꯧꯅꯔꯤ꯫ ꯑꯗꯨ ꯉꯁꯤꯒꯤ ꯈꯟꯅ ꯅꯩꯅꯕꯒꯤ ꯊꯧꯔꯝ ꯑꯁꯤꯗ ꯑꯌꯥꯝꯕ ꯑꯩꯈꯣꯏꯒꯤ ꯄꯥꯔꯇꯤꯁꯤꯡꯒꯤ ꯀꯦꯟꯗꯤꯗꯦꯠꯁꯤꯡ ꯂꯣꯏ ꯂꯥꯎꯊꯣꯛꯈ꯭ꯔꯕꯅꯤꯅ, ꯀꯦꯟꯗꯤꯗꯦꯠꯁꯤꯡ ꯑꯁꯤꯒ ꯎꯅꯔꯒ ꯋꯥꯔꯤ ꯁꯥꯟꯅꯕꯒꯤ ꯇꯥꯟꯖꯥꯗꯣ ꯂꯧꯖꯒꯦ ꯇꯧꯕꯅꯦ꯫ ꯑꯗꯨꯕꯨ ꯑꯩꯈꯣꯏꯅ ꯉꯁꯤꯁꯤ ꯀꯣꯡꯒ꯭ꯔꯦꯁꯀꯤ ꯑꯃꯗꯤ BJPꯒꯤ ꯑꯩꯈꯣꯏꯒꯤ ꯀꯦꯟꯗꯤꯗꯦꯠꯁꯤꯡꯁꯤ ꯗꯥꯏꯔꯦꯛꯂꯤ, ꯃꯔꯨꯑꯣꯏꯅ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯀꯦꯟꯗꯤꯗꯦꯠꯁꯤꯡ ꯑꯁꯤ ꯍꯥꯏꯖꯕꯅꯤ꯫ ꯑꯗꯨꯕꯨ ꯃꯔꯨꯑꯣꯏꯅ ꯑꯩꯈꯣꯏꯒꯤ BJPꯒꯤꯗꯤ ꯑꯌꯨꯛꯀꯤ ꯃꯇꯝꯗꯒꯤ ꯑꯗꯨꯃꯛ ꯉꯁꯤꯁꯤ ꯂꯥꯛꯄ ꯐꯔꯛ ꯇꯥꯒꯅꯤ ꯍꯥꯏꯕꯒꯤ ꯋꯥꯐꯝ ꯐꯣꯡꯗꯣꯛꯄ ꯂꯩꯔꯦ꯫ ꯑꯗꯨꯕꯨ ꯀꯣꯡꯒ꯭ꯔꯦꯁꯀꯤꯗꯤ ꯂꯥꯛꯀꯅꯤ ꯍꯥꯏꯕ ꯊꯥꯖꯕ ꯄꯤꯔꯝꯕꯅꯤ, ꯑꯗꯨꯕꯨ ꯂꯥꯁ ꯃꯣꯃꯦꯟꯠꯇ ꯃꯈꯣꯏꯁꯨ ꯑꯆꯤꯟꯕ ꯊꯕꯛ ꯂꯥꯛꯄꯗꯒꯤ ꯂꯥꯛꯄ ꯉꯝꯃꯔꯣꯏ ꯍꯥꯏꯕꯒꯤ ꯋꯥꯐꯝ ꯇꯥꯛꯄꯤꯔꯦ꯫ ꯅꯦꯚꯔꯗꯦꯂꯦꯁ, BJP ꯑꯃꯗꯤ ꯀꯣꯡꯒ꯭ꯔꯦꯁꯀꯤ ꯁ꯭ꯄꯣꯛꯁꯄꯔꯁꯟꯁꯤ ꯉꯁꯤꯒꯤ ꯗꯤꯁꯀꯁꯟ ꯑꯁꯤꯕꯨ ꯃꯄꯨꯡ ꯐꯥꯅꯕꯒꯤꯗꯃꯛꯇ ꯂꯦꯡꯁꯤꯟꯕꯤꯔꯛꯂꯤ꯫ ꯑꯍꯥꯟꯕꯗ ꯉꯁꯤꯒꯤ ꯗꯤꯁꯀꯁꯟ ꯑꯁꯤ ꯃꯔꯨꯑꯣꯏꯅ ꯔꯦꯁ ꯐꯣꯔ ꯗꯦꯜꯂꯤ, ꯗꯦꯜꯂꯤꯒꯤ ꯅꯠꯇ꯭ꯔꯒ ꯂꯣꯛ ꯁꯚꯥꯒꯤꯗꯃꯛꯇ, ꯂꯣꯛ ꯁꯚꯥꯒꯤ MP ꯑꯣꯏꯅꯕꯒꯤꯗꯃꯛꯇ ꯌꯥꯝꯅ ꯀꯟꯅ ꯆꯠꯊꯔꯤꯕ ꯔꯦꯁ, ꯃꯁꯤ ꯇꯥꯔꯤꯛ 11 ꯑꯃꯗꯤ 18ꯗ ꯊꯕꯛꯇ ꯑꯣꯟꯊꯣꯛꯇꯣꯏꯅꯤ꯫ ꯃꯤꯌꯥꯝꯅ ꯚꯣꯠ ꯄꯤꯗꯣꯏꯅꯤ꯫ ꯃꯦꯒꯤ ꯇꯥꯔꯤꯛ 23ꯗ ꯚꯣꯠ ꯃꯁꯤꯡ ꯊꯤꯗꯣꯏꯅꯤ꯫ 23ꯗ ꯈꯪꯉꯅꯤ ꯀꯅꯥꯅ ꯔꯦꯁ ꯑꯁꯤꯗ ꯃꯥꯡꯖꯤꯜ ꯊꯥꯔꯕꯒꯤ ꯂꯝꯖꯦꯟ ꯑꯁꯤ ꯃꯥꯏ ꯄꯥꯛꯄꯦ ꯍꯥꯏꯕꯗꯨꯕꯨ꯫ ꯔꯦꯁ ꯑꯁꯤ ꯀꯔꯤ ꯏꯁꯨꯗ, ꯀꯔꯤ ꯕꯦꯁꯤꯁꯇ ꯔꯦꯁ ꯇꯧꯒꯗꯧꯔꯤꯕꯒꯦ? ꯔꯦꯁ ꯑꯁꯤꯗ ꯃꯤꯌꯥꯝꯅ ꯀꯔꯝꯕ ꯄꯥꯔꯇꯤꯗ ꯐꯦꯚꯔ ꯇꯧꯒꯗꯧꯔꯤꯕꯒꯦ, ꯃꯥꯏ ꯄꯥꯛꯍꯟꯒꯗꯧꯔꯤꯕꯒꯦ, ꯃꯤꯌꯥꯝꯒꯤ ꯑꯦꯁꯄꯤꯔꯦꯁꯟꯅ ꯀꯩꯅꯣ, ꯄꯣꯂꯤꯇꯤꯀꯦꯜ ꯄꯥꯔꯇꯤꯅ ꯄ꯭ꯔꯣꯃꯤꯁ ꯇꯧꯔꯤꯕꯁꯤꯅ ꯀꯔꯤꯅꯣ ꯍꯥꯏꯕꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ BJP Manipur ꯄ꯭ꯔꯗꯦꯁꯀꯤ ꯁ꯭ꯄꯣꯛꯁꯄꯔꯁꯟ ꯑꯣꯏꯕꯤꯔꯤꯕ ꯑꯣꯖꯥ CS ꯕꯤꯖꯣꯏꯅꯤ꯫ ꯑꯍꯥꯟꯕꯗ ꯑꯣꯖꯥ ꯕꯤꯖꯣꯏꯕꯨ ꯇꯔꯥꯝꯅ ꯑꯣꯛꯆꯔꯤ꯫ Welcome to the show. Appreciate your joining. Also joining us, the Imphal Free Pressꯀꯤ editor ꯑꯣꯏꯕꯤꯔꯤꯕ ꯑꯣꯖꯥ ꯄ꯭ꯔꯗꯤꯞ ꯍꯥꯟꯖꯣꯡꯕꯝꯅꯤ꯫ ꯑꯣꯖꯥ ꯄ꯭ꯔꯗꯤꯞꯄꯨꯁꯨ ꯇꯔꯥꯝꯅ ꯑꯣꯛꯆꯔꯤ꯫ Welcome to the show. Appreciate your joining too. And also joining us, Manipur Pradesh Congress Committee, MPCCꯒꯤ ꯁ꯭ꯄꯣꯛꯁꯄꯔꯁꯟ ꯑꯣꯏꯕꯤꯔꯤꯕ ꯑꯣꯖꯥ ꯍꯔꯦꯁ꯭ꯋꯔ ꯒꯣꯁ꯭ꯋꯥꯃꯤꯅꯤ꯫ ꯑꯣꯖꯥ ꯒꯣꯁ꯭ꯋꯥꯃꯤꯕꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕ ꯀ꯭ꯋꯦꯁꯆꯟꯁꯤ ꯑꯩ ꯑꯣꯖꯥ ꯒꯣꯁ꯭ꯋꯥꯃꯤꯗ ꯑꯗꯨꯃꯛ ꯂꯥꯛꯆꯔꯒꯦ꯫ ꯑꯣꯖꯥ, ꯍꯟꯗꯛꯀꯤ ꯂꯣꯛ ꯁꯚꯥ ꯃꯤꯈꯜꯒꯤ ꯃꯌꯥꯁꯤꯗ ꯍꯥꯏꯇꯥꯔꯦ, ꯃꯔꯨꯑꯣꯏꯅ ꯑꯦꯅꯤ ꯃꯤꯈꯜ, ꯑꯦꯁꯦꯝꯕ꯭ꯂꯤꯒꯤ ꯃꯤꯈꯜꯕꯨ ꯑꯣꯏꯔꯣ, ꯂꯣꯛ ꯁꯚꯥꯒꯤ ꯃꯤꯈꯜꯕꯨ ꯑꯣꯏꯔꯣ, ꯃꯤꯈꯜ ꯃꯌꯥꯁꯤꯗꯗꯤ ꯄꯥꯔꯇꯤ ꯑꯃꯗꯒꯤ ꯄꯥꯔꯇꯤ ꯑꯃꯗ ꯆꯣꯡꯊꯣꯛ ꯆꯣꯡꯁꯤꯟꯁꯤ ꯑꯗꯨꯃꯛ ꯇꯧꯅꯩ꯫ ꯑꯗꯣ ꯍꯟꯗꯛꯀꯤ ꯑꯣꯏꯅꯗꯤ ꯈ꯭ꯋꯥꯏꯗꯒꯤ ꯆꯥꯎꯕ ꯖꯝꯞ ꯍꯥꯏꯇꯥꯔꯦ, ꯀꯣꯡꯒ꯭ꯔꯦꯁꯇꯒꯤ ꯑꯣꯏꯅ ꯆꯠꯈ꯭ꯔꯦ ꯍꯟꯗꯛꯇꯤ ꯖꯝꯞꯁꯦ꯫ ꯑꯗꯨꯁꯨ ꯌꯥꯝꯅ ꯃꯔꯨ ꯑꯣꯏꯕ ꯀꯤ ꯄ꯭ꯂꯦꯌꯔꯁꯤꯡꯅꯤ, ꯍꯥꯟꯅꯒꯤ ꯑꯦꯛꯁ MLA ꯃꯉꯥ, ꯑꯦꯛꯁ MLA, MLA ꯑꯣꯏꯔꯝꯕ, ꯃꯃꯥꯡꯒꯤ ꯇꯔꯝ ꯐꯥꯎꯕ MLA ꯑꯣꯏꯔꯝꯕ ꯃꯌꯥꯝꯅꯤ꯫ ꯃꯉꯥꯁꯦ ꯂꯣꯏꯅ ꯆꯠꯈ꯭ꯔꯦ, NEIDPꯗ ꯆꯪꯈ꯭ꯔꯦ꯫ ꯃꯗꯨꯗꯒꯤ ꯃꯤꯑꯣꯏ ꯑꯃꯗꯤ ꯏꯚꯟ ꯀꯦꯟꯗꯤꯗꯦꯠ ꯑꯣꯏꯅ ꯊꯣꯛꯂꯛꯀꯅꯤ ꯍꯥꯏꯕꯒꯤ ꯐꯣꯡꯗꯣꯛꯈꯤꯕ ꯋꯥꯐꯝꯁꯨ ꯂꯩꯔꯦ꯫ ꯍꯧꯖꯤꯛ ꯐꯥꯎꯒꯤ ꯑꯣꯏꯅꯗꯤ ꯅꯣꯃꯤꯅꯦꯁꯟ ꯐꯥꯏꯜ ꯇꯧꯗ꯭ꯔꯤ꯫ ꯑꯗꯨꯅ ꯁ꯭ꯋꯥꯏꯁꯤꯗ ꯍꯪꯖꯅꯤꯡꯉꯤꯁꯤ, ꯀꯣꯡꯒ꯭ꯔꯦꯁꯀꯤ ꯆꯍꯤ 15 ꯏꯟꯅꯔꯗꯒꯤ ꯃꯥꯏ ꯄꯥꯛꯄꯒꯤ ꯔꯦꯀꯣꯔꯗ ꯂꯩꯔꯦ, ꯕꯦꯛ ꯇꯨ ꯕꯦꯛ 2004, 2009, 2014, ꯍꯟꯗꯛꯀꯤꯁꯤꯅ ꯃꯔꯤꯔꯛ ꯁꯨꯕ ꯑꯣꯏꯅ ꯃꯥꯏ ꯄꯥꯛꯅꯕ ꯍꯣꯠꯅꯗꯣꯏꯅꯤ꯫ ꯑꯗꯨꯒ ꯑꯥꯎꯇꯔꯒꯤꯅ 2009 ꯑꯃꯗꯤ 2014, ꯆꯍꯤ ꯑꯅꯤ ꯃꯥꯏ ꯄꯥꯛꯂꯛꯑꯦ ꯀꯟꯖꯤꯀ꯭ꯌꯨꯇꯤꯚꯂꯤ, ꯊꯪꯅ ꯊꯪꯅꯅ꯫ ꯑꯗꯨꯅ ꯍꯟꯗꯛꯀꯤꯁꯤꯗ ꯃꯌꯥꯝꯅꯁꯨ ꯍꯥꯏꯅꯕ, ꯄꯣꯂꯤꯇꯤꯀꯦꯜ ꯄꯥꯔꯇꯤꯁꯤꯡꯅꯁꯨ ꯑꯦꯀ꯭ꯌꯨꯁ ꯇꯧꯅꯕ, ꯆꯍꯤ 15ꯒꯤ ꯄꯔꯐꯣꯔꯝ ꯇꯧꯕ ꯇꯧꯗꯕꯒꯤ ꯁ꯭ꯋꯥꯏ ꯆꯌꯦꯠꯅꯕ ꯑꯃꯁꯨ ꯂꯩꯕ, ꯑꯗꯒꯤ ꯑꯃꯨꯛ ꯍꯟꯗꯛꯀꯤ CABꯒꯤ ꯏꯁꯨ ꯂꯥꯛꯄ, ꯁꯨꯝ ꯃꯌꯥꯝꯁꯦ, ꯑꯗꯒꯤ ꯇꯤꯀꯦꯠꯀꯤ ꯃꯌꯥꯝ ꯇꯥꯟꯅꯔꯛꯄꯁꯤꯅ ꯃꯔꯝ ꯑꯣꯏꯗꯨꯅ ꯀꯣꯡꯒ꯭ꯔꯦꯁꯇꯒꯤ ꯃꯌꯥꯝ ꯆꯠꯊꯣꯛꯈꯤꯕ ꯍꯥꯏꯇꯥꯔꯦ, ꯌꯥꯝꯅ ꯃꯔꯨ ꯑꯣꯏꯕ ꯄ꯭ꯂꯦꯌꯔ ꯃꯌꯥꯝ ꯆꯠꯈꯤꯕꯁꯤꯅ ꯃꯔꯝ ꯑꯣꯏꯗꯨꯅ ꯍꯟꯗꯛꯀꯤ ꯃꯤꯈꯜꯁꯤꯗ ꯀꯣꯡꯒ꯭ꯔꯦꯁꯅ ꯚꯣꯠ ꯈꯣꯝꯕꯗ ꯍꯥꯏꯒꯗ꯭ꯔꯥ, ꯃꯁꯤ ꯊꯦꯡꯅꯅꯕ ꯍꯣꯠꯅꯕꯗ ꯌꯥꯝ ꯆꯥꯎꯕ ꯑꯍꯣꯕ ꯑꯃ, ꯍꯥꯏꯗꯤ ꯈꯨꯗꯛꯇ ꯂꯥꯁ ꯃꯣꯃꯦꯟꯗ ꯆꯠꯈꯤꯕꯅꯤꯅ ꯑꯍꯣꯕ ꯑꯃ ꯂꯩꯅꯤ ꯈꯟꯕꯤꯕ꯭ꯔꯥ? ꯀꯔꯤ ꯍꯥꯏꯕꯤꯅꯤꯡꯉꯤ? ꯌꯥꯝ ꯆꯨꯝꯃꯤ꯫ ꯑꯩꯈꯣꯏꯒꯤ ꯃꯤꯑꯣꯏ ꯃꯉꯥ ꯍꯥꯟꯅ ꯀꯣꯡꯒ꯭ꯔꯦꯁꯇ ꯀꯟꯅ ꯃꯔꯨ ꯑꯣꯏꯅ ꯁꯔꯨꯛ ꯌꯥꯔꯝꯕ ꯃꯤꯑꯣꯏ ꯃꯉꯥ ꯊꯣꯛꯈꯤꯕ ꯑꯁꯤ ꯑꯩꯈꯣꯏ ꯅꯨꯡꯉꯥꯏꯇꯦ, ꯇꯁꯦꯡꯅ ꯍꯥꯏꯔꯒꯗꯤ꯫ ꯑꯗꯨꯕꯨ ꯑꯃꯔꯣꯝꯗ ꯌꯦꯡꯉꯨꯔꯒꯗꯤ ꯂꯣꯛꯇꯥꯛ ꯄꯥꯠꯀꯤ ꯏꯁꯤꯡꯗꯒꯤ ꯏꯁꯤꯡ ꯕꯥꯇꯤꯟ ꯃꯉꯥ ꯂꯧꯊꯣꯛꯈꯤꯕꯗ ꯄꯥꯠꯇ ꯀꯩꯁꯨ ꯊꯣꯏꯗꯣꯛꯅ ꯃꯌꯦꯡ ꯇꯥꯕ ꯂꯩꯇꯕ, ꯑꯗꯨꯃꯥꯏꯅ ꯇꯧꯗꯅ ꯀꯪꯒ꯭ꯔꯦꯁ ꯍꯥꯏꯕꯁꯤꯗꯤ ꯌꯥꯝꯅ ꯄꯥꯛ ꯆꯥꯎꯅ ꯃꯥꯒꯤ ꯏꯟꯐ꯭ꯔꯥꯁ꯭ꯇ꯭ꯔꯛꯆꯔ ꯑꯃ ꯂꯩꯖꯕ, ꯃꯥꯒꯤ ꯏꯁꯇꯥꯕ꯭ꯂꯤꯁ ꯇꯧꯗꯅ ꯒ꯭ꯔꯥꯁꯔꯨꯠꯇ ꯂꯩꯕ ꯄꯣꯠ ꯑꯃ ꯑꯣꯏꯕꯅꯤꯅ, ꯃꯗꯨꯗ ꯊꯣꯏꯗꯣꯛꯅ ꯀꯥ ꯍꯦꯟꯅ ꯈꯦꯠꯅꯕꯗꯤ ꯂꯩꯔꯣꯏ ꯍꯥꯏꯅ ꯈꯜꯂꯤ꯫ ꯑꯗꯨꯒ ꯑꯅꯤꯁꯨꯕꯗ, ꯍꯥꯏꯔꯤꯕ ꯃꯐꯝꯁꯤꯡꯁꯤꯗ ꯃꯈꯣꯏꯅ ꯆꯣꯡꯊꯣꯛꯄꯒꯤ ꯇꯣꯈꯥꯏ ꯇꯣꯈꯥꯏꯕ ꯋꯥꯈꯜ ꯂꯩꯖꯔꯝꯒꯅꯤ, ꯃꯗꯨꯗꯤ ꯑꯩꯍꯥꯛꯅ ꯍꯥꯏꯕꯁꯨ ꯉꯝꯗ꯭ꯔꯦ꯫ ꯑꯗꯨꯗꯤ ꯃꯤꯌꯥꯝꯅ ꯃꯈꯣꯏꯅ ꯆꯣꯡꯊꯣꯛꯏꯁꯤ ꯆꯨꯝꯃꯤ ꯅꯠꯇ꯭ꯔꯒ ꯆꯨꯝꯗꯦ, ꯑꯗꯨꯗꯤ ꯃꯤꯌꯥꯝꯅ ꯁꯣꯏꯗꯅ ꯂꯦꯞꯄꯤꯒꯅꯦꯅ ꯈꯜꯂꯤ꯫ ꯑꯗꯨꯕꯨ ꯑꯩꯈꯣꯏꯒꯤ ꯀꯣꯡꯒ꯭ꯔꯦꯁꯀꯤ ꯑꯣꯏꯅꯗꯤ ꯍꯥꯏꯔꯤꯕ ꯀꯣꯟꯁꯇꯤꯇ꯭ꯋꯦꯟꯁꯤꯁꯤꯡ ꯑꯁꯤꯗꯁꯨ ꯑꯣꯜꯔꯦꯗꯤ ꯑꯩꯈꯣꯏ ꯍꯥꯟꯅꯗꯒꯤ ꯍꯧꯅ ꯑꯩꯈꯣꯏ ꯃꯈꯣꯏ ꯂꯩꯅ ꯂꯩꯅ ꯑꯇꯣꯞꯄ ꯌꯥꯝꯅ ꯃꯇꯤꯛ ꯆꯥꯕ ꯍꯥꯏꯕ ꯇꯥꯔꯦ, ꯀꯦꯟꯗꯤꯗꯦꯠ ꯑꯣꯏꯕ ꯌꯥꯕꯁꯤꯡ ꯌꯥꯎꯗꯅ ꯑꯅꯤ ꯑꯅꯤ, ꯑꯍꯨꯝ ꯑꯍꯨꯝ ꯌꯥꯎꯗꯅ ꯑꯗꯨꯃꯛ ꯂꯩꯔꯤꯕꯅꯤꯅ, ꯃꯁꯤ ꯃꯈꯣꯏꯅ ꯊꯣꯛꯈꯤꯕ ꯑꯁꯤꯅ ꯑꯩꯈꯣꯏꯗꯗꯤ ꯑꯍꯣꯕ ꯂꯩꯔꯣꯏ ꯍꯥꯏꯕꯁꯦ, ꯊꯣꯏꯗꯣꯛꯅ ꯂꯩꯔꯣꯏ ꯍꯥꯏꯕꯁꯤ ꯑꯩ ꯑꯍꯥꯟꯕꯃꯛꯇꯗ ꯑꯗꯨꯃꯥꯏꯅ ꯊꯝꯖꯒꯦ꯫ ꯑꯗꯨꯕꯨ ꯁ꯭ꯋꯥꯏꯁꯤꯗ ꯑꯩꯈꯣꯏꯒꯤ ꯏꯂꯦꯛꯁꯟ ꯍꯥꯏꯕꯁꯤꯗꯤ ꯏꯃꯦꯖꯀꯤꯁꯨ ꯌꯥꯝ ꯆꯥꯎꯕ, ꯀꯩ ꯍꯥꯏꯇꯥꯔꯦ, ꯔꯣꯜ ꯑꯃ ꯂꯩꯕ, ꯊꯧꯗꯥꯡ ꯑꯃ ꯂꯩꯕꯅꯤꯅ ꯏꯃꯦꯖ ꯐꯖꯗ꯭ꯔꯒꯗꯤ ꯄꯔꯐꯣꯔꯃꯦꯟꯁꯇꯁꯨ ꯋꯥꯠꯂꯛꯇꯣꯏꯅꯤ꯫ ꯍꯥꯏꯕꯗꯤ ꯃꯤꯌꯥꯝꯅ ꯚꯣꯠ ꯊꯥꯗꯕꯒꯤ ꯆꯥꯡ, ꯊꯥꯖꯕꯒꯤ ꯆꯥꯡ ꯋꯥꯠꯂꯛꯄ ꯌꯥꯗꯣꯏꯅꯤ꯫ ꯃꯔꯝꯗ ꯂꯥꯁ ꯃꯣꯃꯦꯟ ꯁ꯭ꯋꯥꯏꯁꯤꯗ ꯃꯤꯑꯣꯏ ꯃꯉꯥ ꯃꯔꯨꯑꯣꯏꯕ, ꯍꯥꯏꯗꯤ ꯀꯤ ꯄ꯭ꯂꯦꯌꯔ, ꯍꯦꯛ ꯎꯕꯗ ꯀꯣꯡꯒ꯭ꯔꯦꯁꯀꯤ ꯃꯤ ꯍꯥꯏꯅ ꯃꯁꯛ ꯑꯣꯏꯅ ꯎꯕ ꯃꯌꯥꯝ ꯑꯃ ꯊꯣꯛꯈꯤꯕꯅꯤꯅ, ꯃꯗꯨꯅ ꯃꯔꯝ ꯑꯣꯏꯗꯨꯅ ꯀꯣꯡꯒ꯭ꯔꯦꯁꯇ ꯏꯃꯦꯖ ꯏꯁꯨ ꯈꯔ ꯂꯩꯍꯧꯔꯣꯏꯗ꯭ꯔꯥ? ꯍꯥꯏꯗꯤ ꯃꯉꯣꯟꯗꯒꯤ ꯊꯣꯛꯈꯤꯕ ꯍꯥꯏꯕꯁꯤ ꯃꯥꯒꯤ ꯃꯥꯡꯖꯕ ꯑꯃꯅꯤ, ꯃꯉꯣꯟꯗ ꯁꯝꯊꯤꯡ ꯄ꯭ꯔꯣꯕ꯭ꯂꯦꯝ ꯈꯔ ꯂꯩꯕꯗꯒꯤ ꯌꯥꯗꯗꯅ ꯅꯤꯡꯉꯥꯏ ꯁꯪꯗꯥꯟꯅꯔꯛꯇꯅ ꯑꯣꯏꯕ ꯌꯥꯏ꯫ ꯃꯁꯤ ꯊꯣꯛꯈꯤꯕꯅꯤ ꯍꯥꯏꯕꯒꯤ ꯄꯣꯠ ꯑꯃ ꯂꯩꯕꯅꯤ꯫ ꯀꯣꯡꯒ꯭ꯔꯦꯁꯇ ꯃꯗꯨꯒꯤ ꯗꯦꯟꯠ ꯑꯅ ꯑꯀꯨꯠꯄ ꯑꯃ ꯂꯩꯍꯧꯔꯣꯏꯗ꯭ꯔꯥ ꯁꯤꯅꯤ? ꯃꯁꯤ ꯊꯣꯏꯗꯣꯛꯅ ꯑꯩꯅ ꯍꯧꯖꯤꯛ ꯍꯥꯏꯖꯈꯤꯗꯨꯅꯤ꯫ ꯑꯩꯈꯣꯏꯒꯤ ꯃꯩ ꯊꯥꯎꯃꯩ ꯑꯃꯗꯒꯤ ꯍꯥꯏꯔꯁꯤꯀꯣ, ꯄꯣꯗꯣꯟ ꯑꯃꯗꯒꯤ ꯃꯩ 100 ꯂꯧꯊꯣꯛꯈ꯭ꯔꯁꯨ ꯄꯣꯗꯣꯟꯗꯨꯒꯤ ꯃꯌꯦꯡ ꯁꯨꯡꯇꯥ ꯇꯥꯗꯦ ꯍꯥꯏꯔꯤꯕ, ꯑꯗꯨꯝ ꯉꯥꯜꯂꯒ ꯂꯩ ꯍꯥꯏꯖꯔꯤꯕ꯫ ꯐꯅꯌꯥꯝꯅ ꯃꯉꯣꯟꯗꯒꯤ ꯆꯝꯃ ꯆꯝꯃ ꯊꯣꯛꯈ꯭ꯔꯒꯁꯨ ꯑꯗꯨꯝ ꯊꯣꯏꯗꯣꯛꯅ ꯀꯣꯡꯒ꯭ꯔꯦꯁꯀꯤ ꯑꯣꯏꯅꯗꯤ ꯇꯥꯅꯤꯡꯉꯥꯏ ꯂꯩꯇꯦ ꯍꯥꯏꯕꯁꯦ ꯑꯩ ꯑꯗꯨꯃꯥꯏꯅ ꯑꯩꯍꯥꯛ ꯊꯝꯖꯅꯤꯡꯉꯤ꯫ ꯀꯩꯁꯨ ꯊꯣꯏꯗꯣꯛꯅ ꯀꯣꯡꯒ꯭ꯔꯦꯁꯀꯤꯗ ꯍꯧꯖꯤꯛ ꯐꯥꯎꯕꯗ ꯍꯧꯖꯤꯛ ꯂꯩꯔꯤꯕ ꯄꯣꯠꯁꯤꯡꯁꯤꯗꯩꯗ ꯑꯩ ꯀꯥ ꯍꯦꯟꯅ ꯍꯥꯏꯔꯤꯕ ꯃꯤꯑꯣꯏꯁꯤꯡ ꯑꯁꯤ ꯔꯦꯁꯄꯦꯛꯇꯦꯕꯜ ꯑꯣꯏꯕ ꯃꯤꯑꯣꯏ ꯉꯥꯛꯇꯅꯤꯅ ꯃꯈꯣꯏꯒꯤ ꯃꯔꯝꯗ ꯀꯔꯤꯗ ꯍꯥꯏꯕꯁꯨ ꯑꯩꯍꯥꯛ ꯃꯁꯤ ꯄ꯭ꯂꯦꯠꯐꯣꯝꯁꯤꯗꯩꯗ ꯑꯩ ꯍꯥꯏꯖꯅꯤꯡꯗꯦ꯫ ꯑꯗꯨꯕꯨ ꯑꯩꯅ ꯁꯦꯡꯅ ꯊꯝꯖꯔꯤꯕꯁꯤꯅꯤ, ꯑꯩꯈꯣꯏ ꯈꯟꯕ ꯌꯥꯕ ꯈꯟꯕ ꯑꯃꯁꯨꯡ ꯑꯩꯈꯣꯏꯅ ꯈꯟꯅꯕ ꯌꯥꯕ ꯈꯟꯅꯔꯕ ꯃꯇꯨꯡ, ꯅꯩꯅꯔ ꯃꯇꯨꯡꯗꯗꯤ ꯃꯁꯤ ꯑꯍꯣꯕꯁꯦ, ꯚꯦꯀꯝꯁꯦ ꯁꯨꯡꯂꯩ ꯂꯩꯔꯣꯏ ꯍꯥꯏꯗꯅ ꯑꯩꯍꯥꯛ ꯊꯝꯖꯔꯤ꯫ ꯑꯣꯀꯦ, ꯃꯊꯪꯁꯦ ꯑꯩ ꯑꯣꯖꯥ ꯕꯤꯖꯨꯗ ꯂꯥꯛꯆꯒꯦ꯫ ꯑꯣꯖꯥ, ꯍꯧꯖꯤꯛ ꯂꯩꯔꯤꯕ ꯏꯂꯦꯛꯁꯟ ꯃꯃꯥꯡꯒꯤ ꯍꯥꯏꯒꯗ꯭ꯔꯥ, ꯑꯗꯨꯒ ꯍꯟꯗꯛꯀꯤ ꯑꯥꯐꯇꯔ ꯄꯣꯁ CAB ꯍꯥꯏꯒꯗ꯭ꯔꯥ, ꯅꯠꯇ꯭ꯔꯒ ꯃꯃꯥꯡꯗ ꯍꯟꯗꯛ ꯆꯍꯤ 2018ꯗꯒꯤꯅ ꯍꯧꯖꯤꯛ ꯐꯥꯎꯁꯤꯗ ꯂꯩꯔꯤꯕ ꯏꯁꯨ ꯈꯔ ꯍꯥꯏꯇꯥꯔꯦ, ꯁ꯭ꯇꯦꯠꯀꯤ ꯏꯁꯨꯁꯤꯡ, ꯁꯤꯅ ꯃꯔꯝ ꯑꯣꯏꯔꯒꯔꯥ ꯃꯤꯌꯥꯝꯗ, ꯃꯤꯌꯥꯝ ꯂꯣꯏꯅꯃꯛ ꯑꯩꯈꯣꯏꯒꯤ BJPꯅꯁꯨ ꯍꯦꯛ ꯍꯪꯕ, ꯃꯤꯌꯥꯝ ꯍꯥꯏꯔꯒ ꯀꯅꯥꯕꯨꯅꯣ ꯍꯥꯏꯕꯒꯤ ꯋꯥꯐꯝ ꯂꯩꯕꯅꯤ ꯁ꯭ꯋꯥꯏꯁꯤꯗ꯫ ꯃꯤꯑꯣꯏ ꯈꯔ ꯍꯥꯏꯖꯔꯒꯦ, ꯅꯠꯇ꯭ꯔꯒ ꯃꯅꯤꯄꯨꯔꯒꯤ ꯃꯤꯌꯥꯝ ꯈꯔꯅ, ꯃꯤꯑꯣꯏ ꯈꯔꯅ ꯑꯗꯨꯝ ꯍꯥꯏꯖꯕ ꯌꯥꯔꯦ꯫ ꯑꯩꯈꯣꯏꯒꯤ ꯀꯣꯡꯒ꯭ꯔꯦꯁ ꯑꯃꯗꯤ BJPꯗ ꯃꯔꯨꯑꯣꯏꯅ, ꯍꯥꯏꯗꯤ ꯑꯅꯤꯁꯤꯅ ꯊꯪꯅ ꯊꯪꯅꯅ ꯃꯃꯥꯡꯗ ꯅꯠꯇ꯭ꯔꯒ ꯍꯧꯖꯤꯛ ꯁꯨꯃꯥꯏꯅ ꯄꯥꯏꯕꯒꯤ ꯂꯩꯉꯥꯛ ꯄꯥꯏꯔꯝꯕꯒꯤ ꯄꯣꯠꯁꯦ ꯂꯩꯕꯅꯤꯅ, ꯑꯗꯣ ꯍꯧꯖꯤꯛꯅ ꯀꯣꯡꯒ꯭ꯔꯦꯁꯀꯤꯅ MP ꯑꯅꯤꯁꯨ ꯑꯃꯨꯛ ꯂꯩꯁꯟꯕꯅꯤꯅ, ꯑꯅꯤꯁꯤꯗ ꯃꯌꯥꯝꯒꯤ ꯊꯥꯖꯕ ꯋꯥꯠꯂꯛꯄꯒꯤ, ꯑꯗꯨꯒ ꯃꯔꯨꯑꯣꯏꯅ ꯑꯅꯤꯃꯛ ꯁꯦꯟꯇ꯭ꯔꯦꯜ ꯄꯥꯔꯇꯤ ꯉꯥꯛꯇ ꯑꯣꯏꯕꯅꯤꯅ, ꯅꯦꯁꯅꯦꯜ ꯄꯥꯔꯇꯤ ꯉꯥꯛꯇ ꯑꯣꯏꯕꯅꯤꯅ, ꯁꯦꯟꯇ꯭ꯔꯦꯜ ꯂꯤꯗꯔꯁꯤꯡꯒꯤ ꯃꯈꯣꯏꯒꯤ ꯌꯥꯀꯥ ꯏꯜꯂꯒ ꯊꯕꯛ ꯇꯧꯗ꯭ꯔꯒꯗꯤ, ꯑꯩꯈꯣꯏ ꯁ꯭ꯇꯦꯠ ꯄꯥꯔꯇꯤ ꯑꯣꯏꯔꯒꯁꯨ ꯉꯝꯖꯗꯕ ꯑꯃ ꯂꯩꯕꯅꯤꯅ, ꯃꯇꯤꯡ ꯐꯨꯗꯣꯛꯅ ꯃꯍꯥꯛꯅ ꯄꯥꯝꯖꯔꯤꯕꯗꯣ ꯃꯁꯤꯃꯛꯅꯤ ꯍꯥꯏꯅ ꯐꯨꯗꯣꯛꯄ ꯉꯝꯗꯕꯒꯤ ꯄꯣꯠꯁꯤ ꯂꯩꯕꯅꯤꯅ, ꯍꯟꯗꯛꯀꯤꯁꯤ ꯌꯥꯝꯅ ꯆꯥꯎꯗ꯭ꯔꯒꯁꯨ ꯇꯞꯅ ꯇꯞꯅ ꯑꯩꯈꯣꯏꯒꯤ ꯔꯤꯖꯅꯦꯜ ꯄꯥꯔꯇꯤꯒꯤ, ꯁ꯭ꯇꯦꯠ ꯄꯥꯔꯇꯤꯒꯤ ꯋꯦꯕꯁꯤ ꯊꯣꯛꯂꯛꯄ ꯍꯧꯔꯦꯅ ꯂꯧꯕꯤꯕ꯭ꯔꯥ? ꯀꯃꯥꯏꯅ ꯍꯥꯏꯕꯤꯅꯤꯡꯉꯤ? ꯔꯤꯖꯅꯦꯜ ꯄꯥꯔꯇꯤꯁꯤ ꯏꯂꯦꯛꯁꯟ ꯈꯨꯗꯤꯡꯃꯛꯇ ꯑꯗꯨꯝ ꯊꯣꯛꯏ꯫ ꯑꯗꯨꯒ ꯍꯟꯗꯛ ꯂꯥꯁꯇ ꯑꯩꯈꯣꯏꯒꯤ ꯃꯌꯥꯝꯅ ꯍꯥꯏꯅꯕ ꯃꯇꯨꯡ ꯏꯟꯅ ꯑꯩꯅꯁꯨ ꯊꯥꯖꯩ, ꯇꯧꯅꯔꯛꯀꯗꯕ ꯍꯥꯏꯒꯗ꯭ꯔꯥ, ꯈꯦꯠꯅꯕꯁꯤꯗꯤ ꯀꯪꯒ꯭ꯔꯦꯁꯀ BJPꯒ ꯑꯗꯨꯝ ꯇꯥꯒꯗ꯭ꯔꯥ ꯍꯥꯏꯅ ꯈꯟꯖꯩ꯫ ꯑꯣꯀꯦ꯫ ꯑꯗꯨꯅꯗꯤ ꯑꯣꯏꯔꯒ NEIDPꯅꯆꯤꯡꯕ ꯑꯩꯈꯣꯏꯒꯤ ꯏꯕꯨꯡꯉꯣ ꯀꯥꯏꯀꯨꯁꯨ ꯂꯦꯞꯄꯤ, ꯗꯥꯛꯇꯔ ꯅꯔꯨꯁꯨ ꯂꯦꯞꯄꯤꯀꯣ꯫ ꯁꯤ ꯄꯨꯝꯅꯃꯛꯁꯦ ꯑꯩꯗꯤ ꯀꯩꯅꯣꯅꯦ ꯂꯧꯋꯦ, ꯗꯦꯃꯣꯀ꯭ꯔꯦꯁꯤꯒꯤ ꯆꯣꯏꯁꯇ ꯌꯥꯝꯃꯦ, ꯃꯁꯛ ꯐꯖꯩꯌꯦꯅ ꯂꯧꯋꯦꯕ꯫ ꯑꯩꯈꯣꯏꯒꯤ ꯏꯟꯗꯤꯌꯥꯁꯤ ꯃꯜꯇꯤ ꯄꯥꯔꯇꯤ ꯗꯦꯃꯣꯀ꯭ꯔꯦꯁꯤ ꯁꯤꯁꯇꯦꯝꯅꯤ꯫ ꯃꯁꯤꯗ ꯄꯥꯔꯇꯤ ꯑꯅꯤꯗꯪ ꯁꯨꯝ ꯇꯧꯅꯕꯁꯦ ꯄ꯭ꯔꯖꯥꯗ ꯆꯣꯏꯁ ꯋꯥꯠꯂꯛꯏꯗꯅ꯫ ꯑꯗꯨꯒ ꯃꯤꯌꯥꯝꯅꯁꯨ ꯁꯣꯁꯦꯜ ꯃꯦꯗꯤꯌꯥꯗ ꯀꯩꯗ ꯊꯥꯒꯠꯄ ꯑꯩꯈꯣꯏ ꯌꯥꯝ ꯎꯔꯦ, ꯀꯪꯒ꯭ꯔꯦꯁꯁꯨ ꯄꯦꯜꯂꯦ, BJPꯁꯨ ꯄꯦꯜꯂꯦ꯫ ꯑꯗꯣ ꯃꯣꯏꯒꯤ ꯚꯣꯠꯇꯣ ꯅꯣꯇꯥꯗ ꯆꯠꯈꯤꯗꯣꯏ ꯁꯔꯨꯛꯄꯨꯗꯤ ꯍꯥꯏꯗꯤ ꯃꯣꯏꯅ ꯄꯥꯝꯖꯕ ꯏꯟꯗꯤꯕꯤꯖꯨꯋꯦꯜ ꯀꯦꯟꯗꯤꯗꯦꯠ ꯑꯣꯔ ꯄꯥꯔꯇꯤꯗꯨꯗ ꯇꯧꯕꯁꯦ ꯑꯩꯗꯤ ꯗꯦꯃꯣꯀ꯭ꯔꯦꯁꯤꯁꯤ ꯌꯥꯝꯅ ꯐꯖꯩ ꯈꯜꯂꯤ꯫ ꯅꯦꯛꯁꯇ ꯍꯧꯖꯤꯛꯀꯤ ꯔꯥꯖꯅ ꯇꯥꯛꯄꯤꯕ ꯉꯁꯥꯏꯒꯤ ꯁꯤꯇꯤꯖꯟ ꯑꯦꯃꯦꯟꯃꯦꯟ ꯕꯤꯜ ꯀꯔꯤ ꯀꯔꯥꯒꯤ ꯏꯁꯨꯁꯦ, ꯃꯁꯤ ꯂꯥꯛꯏꯕ ꯏꯂꯦꯛꯁꯟꯁꯤꯗ ꯏꯁꯨ ꯑꯣꯏꯔꯔꯣꯏꯅ ꯈꯜꯂꯤ꯫ ꯑꯣꯀꯦ꯫ ꯃꯔꯝꯗꯤ ꯔꯥꯖ꯭ꯌ ꯁꯚꯥꯗ ꯄꯥꯁ ꯇꯧꯗ꯭ꯔꯤꯉꯩ ꯃꯃꯥꯡꯗ ꯑꯩꯈꯣꯏꯒꯤ ꯅꯦꯁꯅꯦꯜ ꯄ꯭ꯔꯁꯤꯗꯦꯟ ꯑꯃꯤꯠ ꯁꯥꯍꯅ ꯂꯥꯎꯊꯣꯛꯈꯤꯑꯕ, ꯑꯩꯈꯣꯏ ꯀꯟꯁꯦꯟꯁꯁ ꯂꯩꯇ꯭ꯔꯗꯤ ꯃꯁꯤ ꯑꯩꯈꯣꯏ ꯄꯨꯁ ꯇꯧꯔꯣꯏꯅ꯫ ꯇꯧꯈꯤꯗ꯭ꯔꯦꯀꯣ꯫ ꯅꯦꯛꯁꯇ ꯑꯗꯨꯒꯤ ꯃꯇꯨꯡꯗ ꯑꯩꯈꯣꯏ ꯅꯣꯔꯠ ꯏꯁꯀꯤ ꯅꯦꯗꯥꯒꯤ ꯆꯤꯌꯥꯔꯃꯦꯟ ꯑꯣꯏꯔꯤꯕ ꯍꯦꯃꯟꯇ ꯕꯤꯁ꯭ꯋꯥ ꯁꯔꯃꯅ ꯏꯝꯐꯥꯜꯗ ꯂꯥꯎꯊꯣꯛꯑꯝꯃꯦ꯫ ꯀꯩꯅꯣꯁꯤ, ꯀꯔꯤꯒꯨꯝꯕ ꯑꯃꯤꯠ ꯁꯥꯍꯅ ꯍꯥꯏꯈꯤꯕ ꯃꯇꯨꯡ ꯏꯟꯅ ꯁꯤꯇꯤꯖꯟ ꯑꯦꯃꯦꯟꯃꯦꯟ ꯕꯤꯜꯁꯦ ꯑꯩꯈꯣꯏ ꯃꯦꯅꯤꯐꯦꯁꯇꯣꯗ ꯌꯥꯎꯔꯒꯁꯨ ꯑꯩꯈꯣꯏꯁꯦ ꯔꯤꯗ꯭ꯔꯥꯐ ꯇꯧꯒꯅꯤ꯫ ꯍꯧꯖꯤꯛ ꯅꯣꯔꯠ ꯏꯁꯀꯤ ꯁꯦꯟꯇꯤꯃꯦꯟꯁꯦ ꯈꯪꯉꯕꯅꯤꯅ ꯃꯗꯨ ꯄꯨꯝꯅꯃꯛꯇꯣ ꯑꯦꯗ꯭ꯔꯦꯁ ꯇꯧꯅꯕ ꯇꯧꯔꯛꯀꯅꯤ ꯍꯥꯏ꯫ ꯚꯤꯖꯟ ꯗꯣꯀꯨꯃꯦꯟ ꯐꯣꯡꯗ꯭ꯔꯤ, ꯌꯥꯎꯔꯛꯀꯗ꯭ꯔꯥ ꯌꯥꯎꯔꯛꯑꯣꯏꯗ꯭ꯔꯥ ꯑꯩꯈꯣꯏꯅ ꯈꯪꯗ꯭ꯔꯤ꯫ ꯑꯗꯨꯃꯥꯏꯅ ꯑꯗꯨꯃ ꯂꯩꯖꯔꯦꯕꯀꯣ꯫ ꯑꯣꯀꯦ꯫ ꯑꯗꯨꯒ ꯍꯧꯖꯤꯛ ꯆꯨꯝꯃꯤ, ꯃꯅꯤꯄꯨꯔꯒꯤꯗ ꯑꯩꯈꯣꯏꯒꯤ ꯇꯥꯏꯝ ꯇꯨ ꯇꯥꯏꯝ ꯄꯦꯔꯤꯑꯣꯗꯤꯀꯦꯜ ꯑꯣꯏꯅ ꯏꯁꯨ ꯑꯆꯧ ꯑꯆꯧꯕ ꯌꯥꯝ ꯊꯣꯛꯂꯛꯏ꯫ ꯑꯗꯨꯕꯨ ꯑꯩꯈꯣꯏꯅ ꯃꯔꯨꯑꯣꯏꯅ ꯊꯦꯡꯅꯔꯛꯀꯗꯧꯔꯤꯕ ꯏꯁꯨꯁꯤꯗꯤ ꯁ꯭ꯇꯦꯠꯀꯤꯗꯁꯨ ꯁꯦꯟꯇꯔꯒꯤꯗꯁꯨ ꯑꯣꯜ ꯔꯥꯎꯟ ꯗꯤꯕꯂꯞꯃꯦꯟꯅꯦ꯫ ꯑꯟꯑꯦꯝꯄ꯭ꯂꯣꯏꯃꯦꯟꯒꯤ ꯄ꯭ꯔꯣꯕ꯭ꯂꯦꯝꯁꯤ ꯑꯦꯗ꯭ꯔꯦꯁ ꯇꯧꯕꯅꯦ꯫ ꯑꯗꯨꯒ ꯏꯟꯀꯝ ꯖꯦꯅꯦꯔꯦꯁꯟꯁꯦ, ꯃꯁꯤꯗ ꯑꯩꯈꯣꯏ ꯐꯨꯜ ꯑꯦꯝꯐꯥꯁꯤꯁ ꯄꯤꯅꯤꯡꯉꯤ꯫ ꯀꯔꯤꯒꯤꯅꯣꯗ ꯍꯧꯖꯤꯛ ꯂꯩꯔꯤꯕ ꯄ꯭ꯔꯣꯕ꯭ꯂꯦꯝ ꯃꯌꯥꯝꯁꯦ, ꯗ꯭ꯔꯒ ꯑꯦꯗꯤꯛꯁꯟꯒꯤ ꯈꯪꯗꯦ, ꯅꯍꯥꯔꯣꯟ ꯀꯩꯅꯣ ꯇꯧꯈꯤꯕ ꯈꯪꯗꯦ, ꯄꯨꯝꯅꯃꯛꯁꯦ ꯁꯨꯝ ꯄꯨꯟꯅ ꯑꯩꯈꯣꯏꯒꯤ ꯌꯦꯡꯉꯨꯕ ꯀꯥꯟꯗ ꯃꯅꯤꯄꯨꯔꯒꯤ ꯀꯩꯅꯣꯁꯦ, BPL, below poverty ꯂꯥꯏꯟꯗ ꯂꯩꯕꯁꯦ ꯄꯥꯔꯁꯦꯟꯇꯦꯖ ꯌꯥꯝ ꯋꯥꯡꯉꯦꯕ꯫ ꯃꯁꯤ ꯀꯅꯥꯒꯨꯝꯕ ꯑꯦꯛꯁꯄꯔꯠꯁꯤꯡꯅ ꯉꯛꯑꯦꯕ꯫ ꯁꯤꯒꯨꯝꯕ ꯁ꯭ꯇꯦꯖꯁꯤꯗ ꯑꯩꯈꯣꯏꯁꯦ ꯃꯤꯒꯤ ꯃꯃꯤꯠ ꯀꯣꯠꯂ ꯆꯥꯕ ꯍꯥꯏꯗꯣ ꯇꯧꯅꯗ꯭ꯔꯤꯁꯦ ꯀꯔꯤꯒꯤꯅꯣ? ꯑꯩꯈꯣꯏꯒꯤ ꯁꯣꯁꯥꯏꯇꯤ ꯀꯜꯆꯔ ꯀꯔꯤ ꯀꯔꯥꯁꯦ ꯌꯥꯝ ꯀꯟꯕꯒꯤꯅꯤ ꯍꯥꯏꯅꯩꯌꯦꯕ꯫ ꯑꯗꯨꯅ ꯊꯣꯛꯏꯕ ꯏꯁꯨ ꯃꯌꯥꯝꯁꯦ ꯑꯌꯥꯝꯕꯗꯤ ꯑꯩꯈꯣꯏꯒꯤ ꯏꯟꯀꯝ ꯖꯦꯅꯦꯔꯦꯁꯟ ꯋꯥꯠꯄ, ꯄꯣꯚꯔꯇꯤ ꯀꯩꯅꯣꯗ ꯂꯩꯔꯛꯄ, ꯁꯤꯗ ꯑꯩꯈꯣꯏ ꯊꯦꯡꯅꯖꯒꯅꯤ꯫ ꯑꯗꯨꯒ ꯁꯦꯟꯇꯔꯒꯤ ꯂꯦꯚꯦꯜꯗ ꯑꯣꯏꯅ ꯑꯩꯈꯣꯏꯒꯤ ꯌꯦꯡꯉꯒꯅ ꯄ꯭ꯔꯥꯏꯝ ꯃꯤꯅꯤꯁꯇꯔꯒꯤ ꯒꯨꯗ ꯒꯣꯚꯔꯅꯦꯟꯁ, ꯃꯥꯒꯤ ꯚꯦꯔꯤ ꯒꯨꯗ ꯇ꯭ꯔꯦꯛ ꯔꯦꯀꯣꯔꯗ ꯀꯣ, ꯑꯗꯒꯤ ꯑꯣꯜ ꯔꯥꯎꯟ ꯗꯤꯕꯂꯞꯃꯦꯟ ꯇꯧꯔꯛꯄ, ꯑꯩꯈꯣꯏꯒꯤ ꯅꯦꯁꯟ ꯏꯟꯇꯔꯅꯦꯁꯅꯦꯜ ꯀꯩꯅꯣꯗ ꯃꯥꯒꯤ ꯏꯃꯦꯖ ꯍꯦꯟꯒꯠꯂꯛꯄ, ꯏꯟꯗꯤꯌꯥꯒꯤ ꯀꯩꯅꯣ ꯐꯒꯠꯂꯛꯄ, ꯁꯤꯅꯤ꯫ ꯑꯗꯨꯗ ꯉꯁꯥꯏꯒꯤ ꯆꯣꯡꯊꯣꯛ ꯆꯣꯡꯁꯤꯟꯒꯤ ꯃꯇꯥꯡꯗꯨꯗ ꯑꯩ ꯄꯣꯏꯟ ꯑꯝꯇꯪ ꯍꯥꯏꯖꯍꯧꯒꯦ꯫ ꯑꯩꯈꯣꯏꯒꯤ ꯀꯅꯥꯒꯨꯝꯕꯅꯗꯤ ꯃꯁꯤ ꯆꯣꯡꯊꯣꯛ ꯆꯣꯡꯁꯤꯟ ꯇꯧꯕꯁꯤ ꯄꯥꯝꯅꯗꯦ꯫ ꯑꯗꯨ ꯑꯣꯏꯔꯒꯁꯨ ꯑꯩ ꯃꯃꯥꯡꯗ ꯁꯤꯗꯁꯨ ꯑꯃꯨꯛ ꯍꯥꯏꯖꯈ꯭ꯔꯦ, ꯏꯂꯦꯛꯁꯟ ꯈꯨꯗꯤꯡꯒꯤ ꯁꯤꯒꯨꯝꯕ ꯔꯤꯑꯦꯂꯥꯏꯟꯃꯦꯟꯁꯦ ꯑꯗꯨꯝ ꯇꯧꯅꯩ꯫ ꯁꯤꯅ ꯀꯪꯒ꯭ꯔꯦꯁꯇ ꯀꯌꯥꯝ ꯁꯣꯛꯄꯅꯣ ꯁꯣꯛꯇꯕꯅꯣ ꯑꯗꯨꯗꯤ ꯑꯩꯈꯣꯏ ꯍꯥꯏꯅꯤꯡꯗꯦꯀꯣ꯫ ꯑꯗꯨꯒ ꯁꯤꯗ ꯈꯦꯠꯅꯕ ꯑꯃ ꯂꯩ꯫ BJPꯒꯤꯁꯨ ꯌꯥꯝ ꯊꯥꯖꯗꯅ ꯑꯩꯈꯣꯏꯒꯤ ꯇꯤꯀꯦꯠ ꯊꯥꯔꯤꯁꯦ ꯀꯦꯟꯗꯤꯗꯦꯠ ꯑꯣꯏꯒꯦ 16 ꯁꯨꯔꯝꯃꯦꯕ꯫ 16 ꯁꯨꯔꯝꯃꯦ, ꯑꯩꯈꯣꯏ ꯃꯉꯥ ꯇꯔꯨꯛ ꯑꯣꯏꯔꯕ ꯅꯤꯡꯉꯦ꯫ ꯑꯩ ꯏꯁꯥꯃꯛꯁꯨ ꯊꯥꯔꯤꯕꯅꯤ꯫ ꯑꯗꯩꯗ ꯑꯩꯈꯣꯏꯒꯤꯅ ꯀꯃꯥꯏꯅ ꯇꯧꯒꯦꯗ, ꯑꯃꯠꯇ ꯆꯣꯡꯊꯣꯛꯇꯦ꯫ ꯆꯣꯡꯊꯣꯛꯇꯕꯒꯤ ꯃꯍꯨꯠꯇ ꯍꯧꯖꯤꯛ ꯇꯤꯀꯦꯠ ꯐꯪꯉꯤꯕ ꯗꯥꯛꯇꯔ RK ꯔꯟꯖꯟꯒꯤ ꯀꯦꯝꯄꯦꯟꯗ ꯂꯣꯏ ꯌꯥꯎꯃꯤꯟꯅꯩ꯫ ꯉꯔꯥꯡ ꯑꯩ ꯏꯁꯥꯃꯛꯁꯨ ꯋꯥꯡꯒꯣꯏꯗ ꯌꯥꯎꯖꯔꯤ꯫ ꯑꯗꯨꯗ ꯁꯤꯗ ꯗꯤꯐꯔꯦꯟꯁ ꯑꯃ ꯂꯩꯔꯤꯁꯦ ꯀꯃꯥꯏꯅ ꯇꯧꯒꯦꯗ, ꯀꯪꯒ꯭ꯔꯦꯁ ꯄꯥꯔꯇꯤꯒꯤꯗꯤ ꯏꯟꯗꯤꯕꯤꯖꯨꯋꯦꯜ ꯀꯩꯅꯣꯗ, ꯂꯤꯗꯔꯁꯤꯞ ꯀꯩꯅꯣꯗ ꯈꯔ ꯆꯠꯂꯦ꯫ ꯑꯩꯈꯣꯏꯒꯤꯗꯤ ꯅꯍꯥꯟꯋꯥꯏꯗꯨꯅ ꯑꯩꯈꯣꯏꯒꯤ ꯋꯥꯈꯜꯗ ꯕ꯭ꯔꯦꯟ ꯋꯥꯁ ꯇꯧꯔꯒ ꯊꯝꯃꯛꯄ ꯍꯥꯏꯒꯗ꯭ꯔꯥ, ꯏꯟꯀꯜꯀꯦꯠ ꯇꯧꯔꯛꯄ ꯍꯥꯏꯒꯗ꯭ꯔꯥ, nation first, party second, self last ꯍꯥꯏꯁꯦ, ꯃꯁꯤ ꯑꯩꯗꯤ ꯑꯩꯈꯣꯏ BJP ꯃꯅꯨꯡꯗꯗꯤ ꯈꯔ ꯑꯗꯨꯝ ꯃꯦꯆ꯭ꯌꯣꯔ ꯑꯣꯏꯔꯕꯅ ꯑꯩ ꯌꯥꯝ ꯍꯔꯥꯎꯖꯩꯌꯦꯕ꯫ ꯁꯤꯃꯨꯛꯇꯪ ꯊꯝꯖꯒꯦ ꯍꯧꯖꯤꯛ꯫ ꯑꯣꯀꯦ꯫ ꯑꯣꯖꯥꯅ ꯍꯧꯖꯤꯛ ꯇꯥꯕꯤꯈꯤꯕꯗ ꯑꯣꯖꯥ ꯕꯤꯖꯣꯏꯅ ꯑꯩꯈꯣꯏꯒꯤ ꯃꯔꯨꯑꯣꯏꯅ CABꯒꯤ ꯃꯇꯥꯡꯗ ꯁꯤꯇꯤꯖꯟꯁꯤꯞ ꯑꯃꯦꯟꯃꯦꯟ ꯕꯤꯜ 2019 ꯂꯣꯛ ꯁꯚꯥꯗ ꯄꯥꯁ ꯇꯧꯈꯤꯕ, ꯑꯗꯨꯒ ꯔꯥꯖ꯭ꯌ ꯁꯚꯥꯗ ꯄꯥꯁ ꯇꯧꯈꯤꯗꯕꯁꯤ, ꯃꯦꯟꯗꯦꯠ ꯐꯪꯗ꯭ꯔꯒꯗꯤ ꯔꯥꯖ꯭ꯌ ꯁꯚꯥꯗ ꯄꯥꯁ ꯇꯧꯔꯣꯏ ꯍꯥꯏꯕꯒꯤ ꯋꯥꯐꯝ ꯍꯥꯟꯅ ꯅꯦꯁꯅꯦꯜ ꯄ꯭ꯔꯁꯤꯗꯦꯟꯠ ꯑꯃꯤꯠ ꯁꯥꯍꯅ ꯐꯣꯡꯗꯣꯛꯈꯤꯕ꯫ ꯀꯟꯁꯦꯟꯁꯁ ꯐꯪꯗ꯭ꯔꯒꯗꯤ, ꯃꯤ ꯀꯟꯁꯦꯟꯁꯁ ꯐꯪꯗ꯭ꯔꯒꯗꯤ ꯄꯨꯊꯣꯛ ꯌꯥꯕꯅꯤ, ꯄꯨꯁꯨ ꯄꯨꯊꯣꯛꯈꯤꯗ꯭ꯔꯦ꯫ ꯑꯗꯨꯕꯨ ꯁ꯭ꯋꯥꯏꯁꯤꯗ ꯄꯨꯊꯣꯛꯈꯤꯗ꯭ꯔꯕ ꯃꯇꯨꯡꯗ ꯑꯣꯖꯥꯅꯁꯨ ꯇꯥꯛꯄꯤꯈꯤꯕ, ꯃꯅꯤꯄꯨꯔꯗ ꯂꯥꯛꯑꯒ ꯑꯩꯈꯣꯏꯒꯤ ꯋꯥ ꯉꯥꯡꯕꯤꯈꯤꯕ, ꯃꯔꯨꯑꯣꯏꯅ ꯍꯤꯃꯟꯇ ꯕꯤꯁ꯭ꯋꯥ ꯁꯔꯃ, ꯑꯁꯥꯝꯒꯤ ꯐꯥꯏꯅꯥꯟꯁ ꯃꯤꯅꯤꯁꯇꯔ, ꯃꯍꯥꯛ ꯃꯁꯥꯃꯛ ꯕꯤꯜꯁꯦ ꯄꯥꯁ ꯇꯧꯈꯤꯗꯕ ꯃꯇꯨꯡ, ꯔꯥꯖ꯭ꯌ ꯁꯚꯥꯗ ꯄꯥꯁ ꯇꯧꯈꯤꯗ꯭ꯔꯕ ꯃꯇꯨꯡ, ꯄꯨꯊꯣꯛꯈꯤꯗ꯭ꯔꯕ ꯃꯇꯨꯡꯗ, ꯃꯁꯤ ꯑꯁꯥꯝꯒꯤ ꯑꯣꯏꯅ ꯌꯥꯝ ꯆꯥꯎꯕ ꯃꯥꯡꯖꯕꯅꯤ ꯍꯥꯏꯅ ꯍꯥꯏꯈꯤꯕ ꯃꯤꯑꯣꯏ ꯑꯃꯅꯤ꯫ ꯃꯍꯥꯛꯅ ꯅꯣꯔꯊ ꯏꯁ꯭ꯠꯀꯤ ꯃꯤꯌꯥꯝꯒꯤ ꯁꯦꯟꯇꯤꯃꯦꯟ ꯈꯪꯉꯦ, ꯑꯗꯨꯅ ꯑꯩꯈꯣꯏꯒꯤ ꯔꯤꯖꯟꯒꯤ ꯑꯣꯏꯕ ꯇꯣꯉꯥꯟꯕ ꯑꯃ ꯗ꯭ꯔꯥꯐ ꯇꯧꯒꯅꯤ ꯍꯥꯏꯕꯒꯤ ꯋꯥꯐꯝꯗꯨꯃ ꯈꯤꯇꯪ ꯊꯥꯖꯕ ꯋꯥꯠꯂꯤ꯫ ꯑꯗꯨꯒ ꯑꯃꯤꯠ ꯁꯥꯍꯅ ꯑꯃꯨꯛ ꯏꯀꯨꯏ ꯀꯨꯏꯗꯅ ꯃꯗꯨꯒꯤ ꯃꯇꯨꯡꯗ ꯂꯥꯛꯑ ꯃꯇꯨꯡꯗ ꯑꯁꯥꯝꯗ ꯑꯃꯨꯛ ꯐꯣꯡꯗꯣꯛꯈꯤꯕꯁꯤ, ꯑꯩꯈꯣꯏꯒꯤ ꯀꯔꯤꯒꯨꯝꯕ BJPꯅ ꯑꯃꯨꯛ ꯂꯩꯉꯥꯛ ꯄꯥꯏꯔꯛꯄ ꯇꯥꯔꯒꯗꯤ, 17ꯁꯨꯕ ꯂꯣꯛ ꯁꯚꯥ ꯃꯤꯈꯜꯁꯤꯗ ꯃꯥꯏ ꯄꯥꯛꯂꯛ ꯇꯥꯔꯒꯗꯤ, ꯑꯗꯨꯒ ꯁꯔꯀꯥꯔ ꯁꯦꯝꯃꯛ ꯇꯥꯔꯒꯗꯤ, ꯍꯥꯏꯔꯤꯕ ꯕꯤꯜꯁꯦ ꯑꯃꯨꯛ ꯄꯨꯊꯣꯛꯑꯒ ꯄꯥꯁ ꯇꯧꯍꯟꯒꯅꯤ ꯍꯥꯏꯕꯒꯤ ꯊꯥꯖꯕ ꯑꯃꯨꯛ ꯄꯤꯈꯤꯕꯅ, ꯏꯚꯟ ꯀꯩꯅꯣꯗ ꯃꯦꯅꯤꯐꯦꯁꯇꯣꯗ ꯍꯥꯞꯄꯛꯀꯅꯤ ꯍꯥꯏꯕꯅꯤꯅ, ꯑꯗꯨꯒꯤ ꯏꯁꯨꯁꯤ ꯌꯥꯝꯅ ꯂꯦꯇꯦꯁ ꯐꯣꯡ ꯐꯣꯡ ꯁꯥꯔꯤꯕ ꯃꯅꯤꯄꯨꯔꯒꯤ ꯑꯣꯏꯅꯗꯤ꯫ ꯃꯔꯝ ꯑꯗꯨꯅ ꯃꯅꯤꯄꯨꯔ ꯃꯤꯌꯥꯝꯅ ꯍꯟꯗꯛꯀꯤ ꯏꯂꯦꯛꯁꯟ ꯑꯁꯤꯗ ꯌꯥꯝ ꯆꯥꯎꯕ ꯄꯥꯎꯈꯨꯝ ꯑꯃ BJPꯗ, ꯁ꯭ꯇꯦꯠ BJPꯗ, ꯑꯩꯈꯣꯏ ꯁꯦꯟꯇꯔꯒꯤ ꯑꯣꯏꯅꯗꯤ ꯑꯩꯈꯣꯏꯅ ꯑꯇꯣꯞꯄ ꯁ꯭ꯇꯦꯠꯀꯤ ꯍꯥꯏꯕ ꯉꯝꯗ꯭ꯔꯒꯁꯨ, ꯃꯅꯤꯄꯨꯔꯒꯤ ꯑꯣꯏꯅꯗꯤ ꯑꯗꯨꯋꯥꯏꯗ ꯄꯤꯔꯛꯀꯗ꯭ꯔꯥ ꯍꯥꯏꯕꯒꯤ, ꯌꯥꯝ ꯄꯥꯎꯈꯨꯝ ꯑꯃ ꯄꯤꯔꯛꯀꯗ꯭ꯔꯥ ꯍꯥꯏꯕꯒꯤ ꯋꯥꯐꯝꯗꯨꯅꯤ꯫ ꯑꯗꯨꯒ ꯀꯣꯡꯒ꯭ꯔꯦꯁꯀꯤ ꯑꯣꯏꯅꯁꯨ, ꯀꯣꯡꯒ꯭ꯔꯦꯁꯅ ꯆꯍꯤ 15 ꯄꯔꯐꯣꯔꯝ ꯇꯧꯗꯦ ꯍꯥꯏꯕꯒꯤ ꯃꯤꯌꯥꯝꯗ ꯌꯥꯝ ꯆꯥꯎꯕ ꯄꯦꯟꯗꯕ ꯑꯃꯁꯨ ꯂꯩꯕ꯫ ꯃꯔꯝ ꯑꯁꯤꯅ ꯍꯟꯗꯛꯀꯤ ꯃꯇꯥꯡꯁꯤ ꯉꯁꯥꯏ ꯑꯣꯖꯥ ꯕꯤꯖꯟꯁꯨ ꯇꯥꯛꯄꯤꯈꯤꯕ, ꯀꯣꯡꯒ꯭ꯔꯦꯁꯁꯨ ꯈꯤꯔꯦ, BJPꯁꯨ ꯈꯤꯔꯦ ꯍꯥꯏꯕ ꯄꯣꯠꯇꯨ ꯇꯥꯗꯣꯔꯤꯕ꯭ꯔꯥ? ꯀꯃꯥꯏꯅ ꯌꯦꯡꯕꯤ? ꯑꯩ ꯑꯣꯖꯥ ꯄ꯭ꯔꯗꯤꯞꯇ ꯂꯥꯛꯆꯒꯦ꯫ CAB ꯃꯇꯥꯡꯁꯦ ꯍꯥꯟꯅ ꯍꯥꯏꯕꯤꯌꯨ꯫ ꯑꯩꯈꯣꯏ CABꯒꯤꯁꯤꯗ ꯑꯩꯈꯣꯏꯅ ꯍꯟꯗꯛꯄꯨꯗꯤ ꯄꯥꯁ ꯇꯧꯍꯧꯗ꯭ꯔꯦꯀꯣ꯫ ꯇꯧꯒꯦꯗꯤ ꯇꯧꯔꯝꯃꯦ, ꯑꯗꯨꯗꯤ ꯑꯩꯈꯣꯏ ꯂꯣꯏ ꯎꯍꯧꯋꯤ꯫ ꯑꯗꯨꯝ ꯍꯛꯆꯤꯟꯅ ꯌꯥꯔꯣꯏꯁꯦ ꯁꯤꯗ ꯇꯧꯒꯦ ꯇꯧꯔꯤ, ꯂꯥꯁ ꯃꯤꯅꯤꯠ ꯐꯣꯔꯝ ꯄ꯭ꯔꯖꯦꯟꯠ ꯑꯣꯏꯗꯅ ꯇꯧꯒꯦ ꯇꯧꯕ ꯀꯥꯟꯁꯤꯗ ꯃꯇꯝ ꯂꯩꯍꯧꯗꯅ ꯇꯧꯍꯧꯗꯕꯅꯤ꯫ ꯇꯧꯍꯧꯗꯕꯁꯤꯗ ꯑꯩꯈꯣꯏ ꯂꯣꯛ ꯁꯚꯥꯗ ꯄꯥꯁ ꯇꯧꯈ꯭ꯔꯦ꯫ ꯂꯣꯛ ꯁꯚꯥꯗ ꯄꯥꯁ ꯇꯧꯔꯒ ꯂꯣꯛ ꯁꯚꯥꯗꯨꯗꯤ ꯃꯥꯏ ꯇꯔꯝ ꯄꯤꯔꯣꯗꯤꯛꯅꯤꯅ ꯃꯥ ꯇꯧꯔꯤꯉꯩ, ꯂꯩꯔꯤꯉꯩꯗ ꯍꯥꯞꯍꯧꯗ ꯌꯥꯗꯦꯕ ꯑꯗꯨꯝ꯫ ꯃꯥꯅ ꯄꯥꯁ ꯇꯧꯔꯝꯕ ꯕꯤꯜꯗꯨ ꯄꯔꯃꯥꯅꯦꯟꯠ ꯕꯣꯗꯤ ꯔꯥꯖ꯭ꯌ ꯁꯚꯥꯗ ꯄꯥꯁ ꯇꯧꯕ ꯉꯝꯍꯧꯗ꯭ꯔꯦ꯫ ꯑꯗꯣ ꯑꯃ ꯔꯤꯅ꯭ꯌꯨ ꯇꯧꯔꯀꯥꯟꯁꯤꯗꯤ ꯑꯃꯨꯛ ꯂꯥꯞꯁ ꯇꯧꯖꯈꯤ, ꯂꯣꯏꯈ꯭ꯔꯦꯀꯣ꯫ ꯑꯗꯨꯒ ꯑꯃꯨꯛꯁꯨ ꯍꯥꯞꯆꯤꯟꯒꯅꯤ ꯍꯥꯏꯔꯤ꯫ ꯑꯗ CAB ꯃꯇꯥꯡꯗ ꯑꯣꯄꯣꯖ ꯇꯧꯕꯁꯦ ꯑꯩꯈꯣꯏ ꯁꯤꯗ ꯈ꯭ꯋꯥꯏ ꯁꯣꯏꯁꯦ ꯑꯁꯥꯝꯁꯦ ꯇꯁꯦꯡꯅ ꯍꯥꯏꯔꯒꯗꯤ ꯑꯩꯈꯣꯏ ꯄꯥꯔꯇꯤꯁꯟꯒꯤ ꯍꯦꯡꯑꯣꯚꯔ ꯈꯔ ꯂꯩꯔꯤꯀꯣ꯫ ꯁꯤꯗ ꯀꯃꯥꯏꯅ ꯇꯧꯗꯅ ꯁꯤꯂꯦꯠ ꯄꯥꯔꯇꯤꯁꯟ ꯇꯧꯈꯤꯅꯣ, ꯁꯤꯂꯦꯠ ꯑꯁꯨꯝ ꯆꯠꯈꯤꯅꯣ, ꯁꯤꯂꯦꯠ ꯂꯩ ꯆꯠꯈ꯭ꯔꯀꯥꯟꯁꯤꯗ ꯃꯥꯏꯒ꯭ꯔꯦꯁꯟ ꯇꯧꯕ ꯈꯣꯠꯄꯒꯤ ꯃꯌꯥꯝꯗꯨ ꯄ꯭ꯔꯣꯕ꯭ꯂꯦꯝ ꯂꯩꯖꯈ꯭ꯔꯦꯀꯣ꯫ ꯑꯗꯣ ꯑꯩꯈꯣꯏꯗꯁꯨ ꯀꯣꯟꯅ ꯑꯗꯨꯒꯤ ꯔꯤꯄꯔꯀꯁꯟ ꯑꯩꯈꯣꯏꯁꯨ ꯂꯥꯛꯀꯅꯤ ꯍꯥꯏꯕꯅꯤ ꯃꯅꯤꯄꯨꯔꯗꯁꯨ꯫ ꯑꯗꯨꯒ ꯑꯩꯈꯣꯏꯅ CABꯁꯤꯗ ꯌꯦꯠꯂꯤꯁꯤ ꯑꯇꯩ ꯅꯠꯇꯦꯕ, ꯑꯩꯈꯣꯏꯒꯤ ꯁꯤꯇꯤꯖꯦꯟꯁꯤꯞ ꯍꯥꯏꯕꯁꯤ ꯀꯔꯤꯅꯣ ꯍꯥꯏꯕꯁꯤ BJPꯅ ꯔꯤꯗꯤꯐꯥꯏꯟ ꯇꯧꯒꯦ ꯇꯧꯔꯛꯄꯁꯦ ꯑꯩꯈꯣꯏꯅ ꯃꯗꯨ ꯐꯖꯗꯦꯅ ꯍꯥꯏꯕꯒꯤꯅꯦ ꯃꯌꯥꯝꯅ ꯇꯧꯅꯔꯤꯁꯤꯅ꯫ ꯑꯩꯈꯣꯏꯅ ꯄꯥꯔꯇꯤ ꯑꯃꯗ ꯑꯦꯂꯥꯏꯟ ꯇꯧꯗꯕꯤꯗ ꯑꯩꯈꯣꯏꯅ ꯌꯦꯠꯂꯤꯁꯦ꯫ ꯑꯃꯅ ꯑꯩꯈꯣꯏꯒꯤ ꯁꯤꯇꯤꯖꯦꯟꯁꯤꯞ ꯍꯥꯏꯁꯤ ꯀꯅꯥꯅꯣ ꯍꯥꯏ ꯀꯥꯟꯁꯤꯗ ꯂꯝꯗꯝ ꯑꯃꯁꯦ ꯄꯣꯛꯃꯤꯟ ꯆꯥꯎꯃꯤꯟꯅꯕ ꯂꯩꯃꯤꯟꯅꯕ ꯃꯌꯥꯝꯁꯤ ꯄꯨꯂꯞ ꯑꯣꯏꯅ ꯁꯤꯇꯤꯖꯦꯟ ꯑꯣꯏꯃꯤꯟꯅꯁꯤ ꯍꯥꯏꯕꯅꯤꯅ꯫ ꯑꯗꯣ ꯍꯧꯖꯤꯛꯀꯤ ꯑꯅꯧꯕ CABꯁꯤꯗ ꯍꯥꯏꯔꯤꯁꯤꯅ ꯑꯩꯈꯣꯏꯒꯤ ꯃꯣꯏ ꯂꯤꯒꯦꯜ ꯀꯩꯅꯣꯗ ꯍꯥꯏ, ꯇꯔꯝꯗ ꯍꯥꯏꯔꯒ ꯑꯩꯈꯣꯏꯒꯤ ꯖꯁ ꯁꯣꯂꯤ ꯍꯥꯏꯁꯦ, ꯖꯁ ꯁꯣꯂꯤꯁꯤꯅ ꯑꯩꯈꯣꯏ ꯁꯟ ꯑꯣꯐ the soil, ꯑꯩꯈꯣꯏꯁꯦ ꯄꯣꯛꯄꯅꯤ, ꯆꯥꯎꯕꯅꯤ, ꯍꯧꯃꯤꯟꯅꯔꯛꯄꯅꯤ, ꯏꯄꯥ ꯏꯄꯨꯁꯤꯗ ꯍꯧꯃꯤꯟꯅꯕꯅꯤ ꯍꯥꯏꯕꯁꯤ ꯂꯣꯏꯅ ꯁꯤꯅ ꯁꯤꯇꯤꯖꯦꯟꯁꯤꯞ ꯑꯣꯏꯃꯤꯟꯅꯁꯤ ꯍꯥꯏꯕꯅꯤꯅ꯫ ꯑꯗ ꯑꯅꯧꯕ ꯗꯦꯐꯤꯅꯦꯁꯟ, CABꯅ ꯗꯦꯐꯤꯅꯦꯁꯟ ꯇꯧꯔꯤꯁꯤꯅ ꯃꯣꯏꯅ ꯖꯁ ꯁꯦꯡꯒꯨꯏꯟ ꯍꯥꯏ, ꯑꯩꯈꯣꯏ ꯕ꯭ꯂꯗ, ꯕꯥꯏ ꯕ꯭ꯂꯗ꯫ ꯅꯪ ꯀꯩꯅꯣ ꯑꯣꯏꯔꯒꯗꯤ, ꯍꯤꯟꯗꯨ ꯑꯣꯏꯔꯒꯗꯤ ꯄꯥꯀꯤꯁꯇꯥꯟ ꯂꯩꯒꯦ ꯑꯣꯏꯌꯨ, ꯑꯐꯒꯥꯅꯤꯁꯇꯥꯟ ꯂꯩꯒꯦ ꯂꯩꯌꯨ, ꯑꯗꯨꯝ ꯏꯟꯗꯤꯌꯟ ꯁꯤꯇꯤꯖꯟ ꯑꯣꯏꯌꯨ, ꯑꯗꯨꯝ ꯑꯣꯏꯗꯅ ꯂꯩꯅꯤ, ꯑꯣꯏꯒꯅꯤ꯫ ꯑꯗꯨꯒ ꯑꯇꯩ ꯃꯨꯁꯂꯤꯝ ꯍꯣꯏ ꯀꯩꯅꯣꯁꯤꯅ ꯑꯣꯏ ꯌꯥꯔꯣꯏ ꯍꯥꯏꯕꯒꯤ ꯀꯩꯅꯣꯗꯨꯅꯦꯕ, ꯊꯤꯑꯣꯔꯤ ꯍꯥꯏꯕꯒꯤ ꯀꯣꯟꯁꯦꯞꯇꯨꯅꯦꯕ꯫ ꯁꯤ ꯀꯣꯟꯁꯦꯞꯁꯤꯅ ꯑꯩꯈꯣꯏ ꯌꯥꯅꯤꯡꯗꯦ ꯍꯥꯏꯔꯤꯁꯦ꯫ ꯇꯁꯦꯡꯅ ꯑꯩꯈꯣꯏꯁꯦ ꯀꯔꯤ ꯁꯣꯛꯏ ꯁꯣꯛꯏꯗꯦ ꯍꯥꯏꯕꯗꯨꯁꯨ ꯑꯃꯨꯛ ꯌꯦꯡꯒꯗꯧꯅꯤ ꯀꯣꯟꯅ꯫ ꯌꯦꯡꯗ꯭ꯔꯤꯉꯩꯁꯤꯗ ꯑꯩꯈꯣꯏꯅ ꯐꯟꯗꯥꯃꯦꯟꯇꯦꯜꯂꯤ ꯃꯥꯒꯤ ꯑꯦꯊꯤꯛꯁꯁꯤ ꯌꯥꯕ꯭ꯔꯥ? ꯑꯩꯈꯣꯏꯅ ꯑꯩꯈꯣꯏ ꯂꯤꯕꯔꯦꯜ ꯗꯦꯃꯣꯀ꯭ꯔꯦꯁꯤꯁꯤꯗ, ꯑꯗ ꯂꯤꯕꯔꯦꯜ ꯁꯤꯁꯇꯦꯝꯁꯤꯗ ꯍꯥꯏꯔꯤꯁꯤꯅ ꯑꯩꯈꯣꯏꯗꯤ ꯄꯣꯛꯃꯤꯟ ꯆꯥꯎꯃꯤꯟꯅꯔꯒꯗꯤ, ꯃꯥꯟꯅꯗ꯭ꯔꯒꯁꯨ, ꯙꯔꯃ ꯃꯥꯟꯅꯗ꯭ꯔꯒꯁꯨ, ꯑꯃ ꯃꯥꯟꯅꯔꯒꯁꯨ, ꯂꯝ ꯑꯃꯗ ꯄꯣꯛꯃꯤꯟ ꯆꯥꯎꯃꯤꯟꯅꯔꯒꯗꯤ ꯂꯣꯏꯅ ꯁꯤꯇꯤꯖꯟꯁꯤꯞ ꯑꯣꯏ ꯌꯥꯅꯤ ꯍꯥꯏꯕꯅꯤ꯫ ꯁꯤ ꯅꯠꯇꯅ ꯑꯩꯈꯣꯏꯅ ꯀꯩꯅꯣꯁꯤꯗ ꯖꯁ ꯁꯦꯡꯒꯨꯏꯟ ꯍꯥꯏꯅ ꯑꯩꯈꯣꯏꯒꯤ ꯕꯥꯏ ꯕ꯭ꯂꯗꯅ ꯑꯃꯦꯔꯤꯀꯥꯗ ꯂꯩꯔꯒꯁꯨ, ꯑꯗ ꯀꯩꯅꯣꯒ ꯍꯤꯟꯗꯨ ꯑꯣꯏꯔꯒꯗꯤ ꯄꯥꯀꯤꯁꯇꯥꯟ ꯂꯩꯔꯒꯁꯨ, ꯑꯐꯒꯥꯅꯤꯁꯇꯥꯟ ꯂꯩꯔꯒꯁꯨ, ꯑꯃꯗ ꯂꯩꯔꯒꯁꯨ ꯍꯦꯛꯇ ꯌꯥꯅꯤ꯫ ꯑꯗꯨ ꯍꯥꯏ ꯃꯑꯣꯡ ꯍꯥꯏꯕꯁꯤꯗ ꯑꯩꯈꯣꯏꯅ ꯁꯤꯗꯤ ꯐꯖꯗꯦ ꯍꯥꯏꯅ, ꯐꯖꯁꯨ ꯐꯖꯗ꯭ꯔꯦ꯫ ꯑꯗꯨꯒ ꯑꯩꯈꯣꯏꯒꯤ ꯄ꯭ꯔꯦꯛꯇꯤꯀꯦꯜꯂꯤ ꯁꯣꯛꯀꯗꯧꯕ ꯄꯣꯠꯁꯨ ꯑꯁꯥꯝꯗꯁꯨ ꯐꯖꯅ ꯎꯔꯦꯀꯣ꯫ ꯚꯣꯇꯤꯡ ꯀꯩꯅꯣꯗ ꯑꯩꯈꯣꯏꯁꯤ ꯗꯦꯃꯣꯀ꯭ꯔꯦꯁꯤ ꯍꯥꯏꯁꯤ ꯄꯥꯋꯔꯁꯤ ꯀꯅꯥ ꯄꯥꯏꯔꯒꯦ ꯇꯥꯟꯅꯕꯅꯤ꯫ ꯄꯥꯋꯔ ꯄꯥꯏꯒꯦ ꯇꯥꯟꯅ ꯀꯥꯟꯁꯤꯗ ꯅꯝꯕꯔ ꯃꯦꯇꯔ, ꯅꯝꯕꯔꯁꯤ, ꯅꯝꯕꯔ ꯍꯦꯟꯕ ꯃꯤꯗ ꯑꯗꯨꯝ ꯄꯥꯋꯔ ꯂꯩ ꯂꯧꯈꯤꯅꯤ꯫ ꯇ꯭ꯔꯤꯄꯨꯔꯥ ꯊꯣꯛꯏꯁꯦ ꯑꯗꯨꯃꯅꯤ꯫ ꯅꯝꯕꯔ ꯍꯦꯟꯈꯤꯕ ꯐꯩ, ꯑꯩꯈꯣꯏ ꯉꯥꯛꯇꯅꯤ ꯄꯨꯟꯁꯤ ꯍꯥꯏꯅ ꯄꯨꯜꯂꯨꯔꯀꯥꯟꯗꯁꯨ, ꯍꯤꯟꯗꯨ ꯉꯥꯛꯇꯅꯤ ꯆꯪꯃꯤꯟꯅꯔꯁꯦ, ꯆꯪꯉꯨꯔꯒꯁꯨ ꯄꯥꯋꯔꯁꯤ ꯀꯅꯥ ꯄꯥꯏꯒꯗꯒꯦꯗ ꯃꯁꯤꯡ ꯌꯥꯝꯕ ꯃꯤꯅ ꯄꯥꯏꯗꯅ꯫ ꯁꯤꯒꯤ ꯄꯣꯠꯁꯤ ꯁꯣꯛꯂꯛꯀꯅꯤꯅ ꯑꯩꯈꯣꯏꯅ ꯑꯗꯨꯒ ꯇꯦꯛꯇꯤꯀꯦꯜ ꯀꯩꯅꯣꯁꯨ ꯌꯥꯅꯤꯡꯗ꯭ꯔꯦꯀꯣ꯫ ꯁꯤꯁꯨ ꯀꯣꯟꯅ ꯁꯣꯛꯂꯛꯀꯗꯧꯕ ꯐ꯭ꯌꯨꯆꯔꯗꯨ ꯎꯔꯦꯀꯣ꯫ ꯑꯗꯨ ꯅꯠꯇꯕꯗ ꯑꯩꯈꯣꯏꯅ ꯃꯥꯒꯤ ꯐꯟꯗꯥꯃꯦꯟꯇꯦꯜ ꯑꯥꯏꯗꯤꯌꯥꯁꯤꯗꯁꯨ ꯁꯤꯇꯤꯖꯟꯁꯤꯞ ꯍꯥꯏꯁꯤ ꯀꯩꯅꯣ, ꯂꯩꯕꯥꯛ ꯑꯃꯒꯤ ꯁꯤꯇꯤꯖꯟꯁꯤꯞ ꯑꯃꯁꯤ ꯀꯅꯥ ꯀꯅꯥ ꯑꯣꯏꯗꯧꯅꯣ ꯍꯥꯏꯁꯤꯗ ꯑꯩꯈꯣꯏꯅ ꯍꯧꯖꯤꯛ ꯇꯧꯔꯤꯕ CABꯗ ꯏꯟꯁꯤꯜꯂꯛꯏꯁꯤꯗꯤ ꯏꯖꯔꯦꯜꯒꯤ ꯃꯣꯗꯦꯜꯁꯤꯅꯦꯕ꯫ ꯏꯖꯔꯦꯜꯗꯁꯨ, ꯃꯅꯤꯄꯨꯔꯗꯁꯨ ꯖꯨ ꯈꯔ ꯊꯥꯏꯅ ꯕꯥꯏꯕꯜꯒꯤ ꯃꯇꯝꯗ ꯃꯥꯡꯈꯤꯕ ꯖꯨ ꯈꯔ ꯂꯩꯌꯦꯅ ꯑꯗꯨꯝ ꯄꯨꯁꯜꯂꯒ ꯃꯣꯏ ꯁꯤꯇꯤꯖꯟ ꯄꯨꯁꯤꯟꯈ꯭ꯔꯦꯅ꯫ ꯁꯤꯒꯤ ꯐꯤꯕꯝ ꯇꯧꯁꯦ ꯍꯥꯏꯔꯛꯄꯅꯦꯕ ꯑꯩꯈꯣꯏ ꯏꯟꯗꯤꯌꯥꯗ ꯍꯥꯏꯔꯤꯁꯦ꯫ ꯁꯤꯒꯤ ꯐꯤꯕꯝ ꯇꯧꯕꯁꯦ ꯑꯩꯈꯣꯏꯅ ꯀꯩꯅꯣꯁꯤꯗ ꯑꯩꯈꯣꯏ ꯄ꯭ꯔꯤꯟꯁꯤꯄꯜ ꯑꯣꯏꯅ ꯑꯩꯈꯣꯏ ꯑꯦꯊꯤꯛꯁ, ꯑꯦꯊꯤꯀꯦꯜ ꯀ꯭ꯋꯦꯁꯆꯟ ꯑꯃ ꯊꯣꯛꯂꯛꯀꯥꯟꯁꯤꯗꯗꯤ ꯌꯥꯐꯝ ꯊꯣꯛꯇꯦꯅ ꯌꯦꯠꯄꯩ ꯋꯥꯅꯦꯕ꯫ ꯇꯁꯦꯡꯅ ꯑꯃꯅ ꯐꯩ, ꯑꯃ ꯀꯩꯅꯣ ꯅꯠꯇꯕꯤꯗ, ꯄꯥꯔꯇꯤ ꯑꯃꯅ ꯄꯥꯔꯇꯤ ꯑꯃ ꯇꯧꯕ ꯁꯞꯄꯣꯔꯠ ꯇꯧꯕ ꯇꯧꯗꯕ ꯅꯠꯇꯕꯤꯗ, ꯐꯟꯗꯥꯃꯦꯟꯇꯦꯜꯂꯤ ꯀꯩꯅꯣ ꯐ꯭ꯂꯣ ꯑꯃ ꯂꯩꯔꯦ ꯑꯩꯈꯣꯏ ꯂꯤꯕꯔꯦꯜ ꯊꯤꯡꯀꯤꯡꯁꯤꯒ ꯃꯥꯟꯅꯗꯕ ꯈꯔ ꯂꯩꯔꯦ ꯌꯦꯠꯄꯅꯤ꯫ ꯑꯗꯣ ꯉꯁꯥꯏ ꯆꯣꯡꯊꯣꯛ ꯆꯣꯡꯁꯤꯟ ꯋꯥꯁꯤꯁꯨ ꯍꯜꯂꯛꯄ ꯀꯥꯟꯗ ꯆꯣꯡꯊꯣꯛ ꯆꯣꯡꯁꯤꯟꯁꯤ ꯀꯩꯁꯨ ꯌꯥꯐꯝ ꯊꯣꯛꯑꯦ꯫ ꯗꯦꯃꯣꯀ꯭ꯔꯦꯁꯤ ꯍꯥꯏꯁꯤ ꯃꯤ ꯈꯨꯗꯤꯡꯃꯛꯇ ꯏꯟꯗꯤꯕꯤꯖꯨꯋꯦꯜꯗ ꯐ꯭ꯔꯤꯗꯝ ꯂꯩꯐꯝ ꯊꯣꯛꯏ꯫ ꯄꯣꯂꯤꯇꯤꯀꯦꯜ ꯏꯟꯀ꯭ꯂꯤꯅꯦꯁꯟꯁꯤ ꯑꯩꯅ ꯑꯄꯥꯝ ꯑꯄꯥꯝ ꯆꯪꯖꯕ ꯌꯥꯏꯑꯕ꯫ ꯑꯗꯣ ꯄꯣꯂꯤꯇꯤꯀꯦꯜ ꯄꯥꯔꯇꯤ ꯑꯃ ꯌꯥꯎꯔꯀꯥꯟꯗ ꯃꯥ ꯌꯥꯅꯗ꯭ꯔꯀꯥꯟꯗ ꯆꯣꯡꯊꯣꯛ ꯆꯣꯡꯁꯤꯟ ꯀꯥꯏꯗꯦꯕ꯫ ꯆꯣꯡꯊꯣꯛꯇꯕ ꯌꯥꯗꯦ ꯍꯥꯏꯁꯦ ꯑꯩꯅ ꯍꯥꯟꯅꯗꯤ ꯍꯥꯏ ꯂꯩꯖꯕꯗ, ꯑꯩꯈꯣꯏꯒꯤ ꯂꯣꯅꯁꯨ ꯍꯥꯏ ꯂꯩꯖꯕꯗ, ꯄꯥꯔꯇꯤ ꯑꯃꯗꯒꯤ ꯚꯣꯠ ꯀꯥꯔꯒ ꯑꯇꯣꯞꯄ ꯆꯣꯡꯊꯣꯛꯄꯗꯤ ꯌꯥꯗꯦꯕ꯫ ꯁꯤ ꯆꯣꯡꯊꯣꯛꯑꯒꯗꯤ ꯑꯩꯈꯣꯏꯒꯤ ꯑꯗꯨꯒꯤꯁꯨ ꯆꯣꯡꯊꯣꯛꯄ ꯌꯥꯗꯦꯗꯤ ꯂꯩꯇꯦ꯫ ꯆꯣꯡꯊꯣꯛꯑꯒꯗꯤ ꯄꯥꯔꯇꯤꯒꯤ ꯁꯤꯠꯇꯨ ꯁꯔꯦꯟꯗꯔ ꯇꯧꯔꯝꯃꯣ, ꯑꯗꯨꯒ ꯑꯃꯨꯛ ꯂꯦꯞꯄꯣ ꯍꯥꯏꯕꯅꯦꯕ꯫ ꯑꯗꯨꯒ ꯁꯤꯗꯅꯦ ꯑꯩꯈꯣꯏꯅ ꯗꯤꯁꯇꯤꯡꯁꯟ ꯊꯝꯍꯧꯗꯧꯁꯦ꯫ ꯚꯣꯠ ꯂꯦꯞꯅꯗ꯭ꯔꯤꯉꯩ ꯆꯣꯡꯊꯣꯛꯆꯅꯨ, ꯄꯥꯔꯇꯤꯒꯤ ꯁꯣꯏꯖꯕꯅꯤ꯫ ꯀꯣꯡꯒ꯭ꯔꯦꯁꯁꯤ ꯗꯃꯥ ꯆꯣꯡꯊꯣꯛꯈ꯭ꯔꯦ, ꯀꯣꯡꯒ꯭ꯔꯦꯁ ꯁꯣꯛꯑꯦ ꯍꯥꯏꯁꯤ ꯃꯣꯏ ꯁꯣꯛꯆꯕꯗꯨꯅ ꯃꯣꯏ ꯁꯣꯏꯖꯕꯅꯤꯅ꯫ ꯑꯗꯨꯒ ꯂꯤꯒꯦꯜꯂꯤ ꯌꯥꯗꯦ ꯍꯥꯏꯁꯤꯅ ꯑꯩꯈꯣꯏꯒꯤ ꯚꯣꯠ ꯀꯥꯔ ꯃꯇꯨꯡꯗ ꯀꯣꯡꯒ꯭ꯔꯦꯁꯁꯤ ꯍꯧꯖꯤꯛ ꯆꯣꯡꯊꯣꯛꯏ ꯃꯉꯥꯗꯨ, ꯇꯔꯨꯛꯇꯨ, ꯃꯉꯥꯗꯨ ꯇꯔꯨꯛꯇꯨ ꯚꯣꯠ ꯀꯥꯔ ꯃꯇꯨꯡꯗ, ꯀꯣꯡꯒ꯭ꯔꯦꯁꯀꯤ ꯇꯤꯀꯦꯠꯇ ꯚꯣꯠ ꯀꯥꯔ ꯃꯇꯨꯡꯗ ꯆꯣꯡꯊꯣꯛꯄ ꯑꯣꯏꯔꯒꯗꯤ ꯃꯗꯨꯗꯤ ꯂꯣꯅꯁꯨ ꯌꯥꯗꯦꯅ ꯍꯥꯏꯅ ꯂꯩꯔꯤꯕ꯫ ꯁꯤꯒꯤꯁꯤ ꯌꯥꯅꯕ ꯁꯤꯜꯂꯛꯄꯁꯤꯁꯨ ꯑꯩꯈꯣꯏ ꯌꯥꯐꯝ ꯊꯣꯛꯇꯦꯕ꯫ ꯁꯤ ꯑꯗꯨꯅꯦ ꯍꯥꯏꯖꯔꯤꯁꯦ꯫ ꯌꯥꯅꯕ ꯁꯤꯜꯂꯛꯄꯒꯤ ꯄꯣꯠꯇ ꯑꯩꯈꯣꯏ ꯎꯗ ꯂꯩꯔꯦꯅ꯫ ꯁꯤ ꯌꯥꯅꯕ ꯁꯤꯟꯕꯁꯨ ꯇꯧꯍꯟꯒꯨꯝꯁꯤ꯫ ꯑꯗꯨꯒ ꯆꯣꯡꯊꯣꯛ ꯆꯣꯡꯁꯤꯟꯁꯤ ꯌꯥꯗꯦ ꯍꯥꯏꯕꯗꯤ ꯅꯠꯇꯦ꯫ ꯆꯣꯡꯊꯣꯛꯆꯔꯒꯁꯨ ꯅꯪ ꯁꯤꯠꯇꯨꯗ ꯁꯔꯦꯟꯗꯔ ꯇꯧꯔꯝꯃꯨ꯫ ꯄ꯭ꯔꯖꯥꯅ ꯚꯣꯠ ꯊꯥꯗꯣꯏꯗꯣ ꯅꯉꯣꯟꯗ ꯊꯥꯗꯕ ꯑꯣꯏꯔꯝꯗꯕꯁꯨ ꯌꯥꯏ꯫ ꯅꯉꯣꯟꯗ ꯚꯣꯠ ꯀꯥꯔꯤꯗꯣ ꯅꯉꯣꯟꯗ ꯊꯥꯗꯕ ꯑꯣꯏꯔꯝꯗꯕ ꯌꯥꯏ꯫ ꯄꯥꯔꯇꯤꯗ ꯊꯥꯗꯕ ꯀꯥꯡꯕꯨ ꯑꯣꯏꯔꯝꯕ ꯌꯥꯏ꯫ ꯄꯥꯔꯇꯤ ꯊꯥꯗꯖꯩ ꯀꯥꯡꯕꯨ ꯂꯣꯏ ꯕꯤꯇ꯭ꯔꯦ ꯇꯧꯔꯦ꯫ ꯅꯪ ꯆꯣꯡꯊꯣꯛꯀꯦ ꯑꯗꯨ ꯀꯩꯁꯨ ꯊꯤꯡꯉꯣꯏ꯫ ꯆꯣꯡꯊꯣꯛꯑꯒꯗꯤ ꯁꯤꯠꯇꯨ ꯁꯔꯦꯟꯗꯔ ꯇꯧꯔꯒ ꯑꯃꯨꯛ ꯍꯟꯅ ꯚꯣꯠ ꯂꯦꯞꯄꯨ ꯍꯥꯏꯕꯅꯦꯕ꯫ ꯁꯤ ꯄꯣꯠꯁꯤꯗꯅꯦ ꯑꯩꯅ ꯑꯍꯥꯟꯕ ꯑꯣꯏꯅ ꯊꯝꯅꯤꯡꯉꯤꯁꯦ꯫ ꯆꯣꯡꯊꯣꯛ ꯆꯣꯡꯁꯤꯟ ꯇꯧꯅꯤꯡꯕꯗꯨꯗꯤ ꯃꯥꯒꯤ ꯐ꯭ꯔꯤꯗꯝꯅꯤ꯫ ꯃꯥ ꯆꯣꯡꯊꯣꯛꯀꯦ ꯆꯣꯡꯊꯣꯛꯆꯁꯅꯨ, ꯃꯥꯅ ꯑꯄꯥꯝꯕ ꯄꯥꯔꯇꯤ ꯌꯥꯎꯖꯁꯅꯨ꯫ ꯑꯗꯨꯕꯨ ꯏꯂꯦꯛꯁꯟ ꯇꯧꯗ꯭ꯔꯤꯉꯩ ꯇꯧꯔꯒꯗꯤ ꯌꯦꯠꯅꯤꯡꯉꯥꯏꯁꯨ ꯁꯨꯡꯂꯩ ꯂꯩꯔꯣꯏ꯫ ꯑꯗꯨꯒ ꯑꯩꯅ ꯈꯤꯇꯪ ꯑꯃꯠꯇ ꯄꯣꯏꯟꯠ ꯍꯥꯏꯖꯍꯧꯅꯤꯡꯕꯅ ꯉꯁꯥꯏꯒꯤ ꯁꯤꯅ ꯄꯣꯁꯤꯕꯤꯂꯤꯇꯤꯒꯤ ꯋꯥꯅꯤꯀꯣ꯫ ꯑꯩꯅ ꯇꯁꯦꯡꯅ ꯁꯤꯅꯤ ꯈꯪꯗꯅ ꯍꯥꯏꯕ ꯋꯥ ꯅꯠꯇꯦ꯫ ꯄꯣꯁꯤꯕꯤꯂꯤꯇꯤ ꯃꯌꯥꯝꯁꯤ ꯂꯣꯏ ꯌꯦꯡꯗꯧꯅꯤꯅ꯫ ꯆꯣꯡꯊꯣꯛꯈ꯭ꯔꯦ ꯍꯥꯏ ꯀꯥꯟꯁꯤꯗ ꯑꯩꯈꯣꯏꯅꯗꯤ ꯄꯨꯡꯀꯥꯏ ꯀꯥꯏꯔꯦ ꯀꯥꯏ ꯃꯑꯣꯡ ꯈꯟꯕꯁꯦ ꯅꯠꯇꯕꯤꯗ ꯁꯤ ꯁ꯭ꯇ꯭ꯔꯦꯇꯦꯖꯤ ꯑꯣꯏꯔꯝꯃꯗꯤ ꯑꯩ ꯄ꯭ꯔꯣꯛꯁꯤ ꯑꯃ ꯊꯥꯒꯠꯂꯒ ꯃꯤꯒꯤ ꯚꯣꯠ ꯕꯦꯡꯛ ꯊꯨꯒꯥꯏꯕ ꯌꯥꯏꯅ꯫ ꯑꯩꯅ ꯄ꯭ꯔꯣꯛꯁꯤ ꯄꯥꯔꯇꯤ ꯌꯥꯎꯁꯜꯂꯨꯔ ꯑꯁꯣꯝ ꯇꯧꯔ ꯀꯣꯏ ꯆꯪꯉ ꯇꯨꯡꯂꯣꯝꯗꯩ ꯑꯦꯇꯦꯛ ꯇꯧꯍꯜꯂꯛꯄꯩ ꯑꯩꯈꯣꯏ ꯁꯔꯥꯎꯟ ꯇꯧꯔ ꯑꯦꯇꯦꯛ ꯇꯧꯕꯤꯗꯣ꯫ ꯑꯗꯨ ꯑꯣꯏꯔꯝꯕꯁꯨ ꯌꯥꯏ꯫ ꯇꯤꯝ A team Bꯒꯤ ꯇꯥꯏꯞꯇ꯫ ꯇꯤꯝ A team Bꯒꯤ ꯇꯥꯏꯞꯇ ꯊꯥꯒꯠꯂꯒ ꯑꯩꯈꯣꯏꯒꯤꯁꯤ ꯁ꯭ꯇ꯭ꯔꯣꯡ ꯍꯣꯜ ꯊꯝꯃꯦꯅ꯫ ꯑꯇꯩꯒꯤ ꯁ꯭ꯇ꯭ꯔꯣꯡ ꯍꯣꯜ ꯊꯨꯒꯥꯏꯗꯅ ꯑꯇꯩ ꯊꯥꯗꯣꯛꯄ ꯑꯣꯏꯔꯝꯕꯁꯨ ꯌꯥꯏ꯫ ꯑꯗꯨ ꯀꯅꯥ ꯈꯪꯅꯤ? ꯑꯗꯨꯕꯨ ꯇꯤꯝ A team Bꯒꯤ ꯋꯥꯔꯤꯗꯨ ꯅꯠꯇꯦ ꯍꯥꯏꯕꯒꯤ ꯃꯤꯅꯣꯛ ꯑꯃ ꯑꯣꯖꯥ ꯍꯔꯦꯁꯣꯔꯅ ꯑꯗꯨꯝ ꯅꯣꯛꯄꯤꯈ꯭ꯔꯦ꯫ ꯅꯠꯇꯦꯁꯨ ꯑꯗꯨꯝ ꯍꯥꯏꯕꯤꯔꯛꯀꯅꯤ, ꯇꯤꯝ Bꯗꯤ ꯅꯠꯇ꯭ꯔꯦ꯫ ꯑꯩꯈꯣꯏꯒꯤ ꯃꯥꯒꯤ ꯗꯤꯐ꯭ꯔꯦꯟꯁꯦꯁ ꯂꯩꯕꯗꯒꯤ ꯑꯗꯨꯝ ꯃꯁꯥꯒꯤ ꯄꯔꯁꯣꯅꯦꯜ ꯗꯤꯐ꯭ꯔꯦꯟꯁꯇꯒꯤ ꯇꯣꯛꯈꯤꯕꯅꯤ ꯍꯥꯏꯕꯒꯤ ꯋꯥꯐꯝꯗꯤ ꯊꯝꯕꯤꯗꯧ ꯃꯥꯜꯂꯦ꯫ ꯑꯗꯨꯕꯨ ꯁ꯭ꯋꯥꯏꯁꯤꯗ ꯑꯩꯈꯣꯏ ꯍꯧꯖꯤꯛ ꯇꯣꯛꯈꯤꯕ ꯀꯥꯡꯕꯨꯗꯒꯤ ꯍꯥꯏꯕ ꯇꯥꯔꯦ, ꯉꯁꯤꯃꯛ ꯑꯩꯈꯣꯏꯒꯤ ꯄ꯭ꯔꯦꯁ ꯀꯣꯟꯐꯔꯦꯟꯁ ꯄꯥꯡꯊꯣꯛꯈꯤꯕ MPCCꯒꯤ ꯍꯥꯟꯅꯒꯤ ꯖꯦꯅꯔꯦꯜ ꯁꯦꯀ꯭ꯔꯦꯇꯔꯤ ꯁ꯭ꯄꯣꯛꯁ ꯄꯔꯁꯟ ꯑꯣꯏꯕꯤꯔꯝꯕ ꯔꯤꯇꯥꯌꯔ IPS ꯑꯣꯖꯥ ꯁꯔꯥꯡꯊꯦꯝ ꯃꯅꯥꯎꯕꯤꯅ ꯐꯣꯡꯗꯣꯛꯄꯤꯔꯛꯄꯁꯤ, ꯀꯩꯅꯣꯁꯤ ꯑꯩꯈꯣꯏꯒꯤ ꯉꯁꯥꯏꯒꯤ ꯑꯩꯈꯣꯏ ꯏꯟꯗꯤꯄꯦꯟꯗꯦꯟ ꯗꯤꯁꯤꯖꯟ ꯂꯧꯖꯕ ꯉꯝꯗꯕ ꯁ꯭ꯇꯦꯠꯀꯤ ꯏꯁꯨ ꯑꯃ ꯂꯥꯛꯄ ꯃꯇꯝꯗ, ꯃꯔꯝ ꯑꯗꯨꯅ ꯃꯗꯨ ꯂꯧꯖꯕ ꯉꯝꯗꯕꯅꯤꯅ ꯑꯩꯈꯣꯏꯒꯤ ꯅꯦꯁꯅꯦꯜ ꯂꯤꯗꯔꯁꯤꯡꯗꯨꯒꯤ, ꯁꯦꯟꯇ꯭ꯔꯦꯜ ꯂꯤꯗꯔꯁꯤꯡꯗꯨꯒꯤ ꯌꯥꯀꯥ ꯉꯥꯏꯔꯒ ꯑꯩꯈꯣꯏ ꯊꯕꯛ ꯇꯧꯗꯕ ꯌꯥꯗꯕꯒꯤ ꯃꯑꯣꯡꯗ ꯂꯩꯕꯅꯤꯅ, ꯑꯩꯈꯣꯏꯒꯤ ꯏꯁꯥꯒꯤ ꯏꯁꯨꯁꯤꯡ ꯈꯪꯖꯕ, ꯏꯁꯥꯒꯤ ꯊꯕꯛ ꯇꯧꯕ ꯉꯝꯖꯕ ꯄꯥꯔꯇꯤ ꯑꯃꯗ ꯆꯠꯆꯒꯦ ꯍꯥꯏꯕꯒꯤ ꯋꯥꯈꯜꯂꯣꯟꯗ ꯑꯩ ꯀꯣꯡꯒ꯭ꯔꯦꯁꯇꯒꯤ ꯇꯣꯛꯑꯦ ꯍꯥꯏꯕꯒꯤ ꯋꯥꯐꯝꯅꯆꯤꯡꯕ ꯐꯣꯡꯗꯣꯔꯛꯏ꯫ ꯁ꯭ꯋꯥꯏꯁꯤꯗ ꯑꯩꯅ ꯉꯁꯥꯏꯒꯤ ꯑꯩꯈꯣꯏꯒꯤ ꯁ꯭ꯇꯦꯠꯀꯤ ꯅꯠꯇ꯭ꯔꯒ ꯔꯤꯖꯅꯦꯜ ꯄꯥꯔꯇꯤꯒꯤ ꯏꯍꯧꯁꯤ ꯇꯞꯅ ꯇꯞꯅ ꯑꯗꯨꯝ ꯂꯥꯛꯄ ꯍꯧꯔꯕ꯭ꯔꯥ? ꯏꯂꯦꯛꯁꯟ ꯃꯌꯥꯗ ꯇꯧꯕ ꯑꯣꯟꯂꯤ ꯑꯆꯨꯝꯕ ꯃꯈꯜꯒꯤ ꯊꯧꯗꯣꯛꯅꯦ ꯍꯥꯏꯅ ꯑꯗꯨꯝ ꯂꯧꯔꯒ ꯇꯣꯛꯇꯣꯔꯤꯕ꯭ꯔꯥ? ꯀꯔꯤ ꯍꯥꯏꯕꯅꯤꯡꯉꯦ? ꯁ꯭ꯋꯥꯏꯁꯤꯗ ꯃꯤꯌꯥꯝꯅꯁꯨ ꯆꯍꯤ 15ꯒꯤ ꯃꯦꯟꯗꯦꯠ ꯄꯤꯔꯨꯔꯒ, ꯃꯗꯨꯒꯤ ꯃꯦꯟꯗꯦꯠꯇꯨꯒꯤ ꯆꯞ ꯆꯥꯕ ꯁꯔꯚꯤꯁ ꯃꯤꯌꯥꯝꯅ ꯐꯪꯗ꯭ꯔꯦ ꯑꯗꯨ ꯍꯥꯏꯕꯒꯤ ꯃꯤꯌꯥꯝꯅ ꯌꯥꯝ ꯆꯥꯎꯕ ꯀꯝꯄ꯭ꯂꯦꯟ ꯑꯃꯁꯨ ꯀꯣꯡꯒ꯭ꯔꯦꯁꯇ ꯂꯩꯕꯅꯤꯅ, ꯍꯟꯗꯛꯁꯨ ꯃꯃꯥꯡꯗ ꯀꯥꯈꯤꯕꯗꯨꯒꯤ ꯗꯦꯜꯂꯤꯒꯤ ꯔꯦꯁ ꯃꯥꯏ ꯄꯥꯛꯈꯤꯕꯗꯣ, ꯍꯟꯗꯛꯀꯤꯁꯨ ꯗꯦꯜꯂꯤꯒꯤ ꯔꯦꯁꯁꯦ ꯑꯃꯨꯛ ꯔꯤꯄꯤꯠ ꯇꯧꯕ ꯉꯝꯅꯤ? Will Congress be able to repeat the history of 2004, 2009 and 2014 ꯍꯥꯏꯕꯅꯤ꯫ ꯀꯔꯤ ꯍꯥꯏꯕꯅꯤ? ꯁꯤꯒꯤ ꯃꯇꯥꯡꯗ ꯀꯣꯡꯒ꯭ꯔꯦꯁꯇ ꯃꯤꯌꯥꯝꯅ ꯊꯥꯖꯕ ꯂꯩꯇꯕꯒꯤ ꯃꯑꯣꯡ ꯑꯃ ꯍꯥꯏꯕꯤꯔꯤꯗꯣ, ꯃꯗꯨꯃꯗꯤ ꯇꯁꯦꯡꯅꯃꯛ ꯂꯥꯟꯕꯅꯤ꯫ ꯃꯔꯝꯗꯤ 1980ꯗ ꯑꯣꯏꯔꯝꯒꯅꯤ BJPꯅ ꯂꯤꯡꯈꯠꯈꯤꯕꯁꯦ꯫ ꯍꯧꯖꯤꯛꯐꯥꯎꯗ ꯆꯥꯎꯔꯥꯛꯅ ꯆꯍꯤ 40ꯃꯨꯛ ꯁꯨꯔꯝꯃꯅꯦꯕ꯫ ꯁꯤꯒꯤ ꯃꯅꯨꯡꯁꯤꯗ ꯑꯌꯥꯝꯕ ꯁꯔꯨꯛꯇ ꯀꯣꯡꯒ꯭ꯔꯦꯁꯇ ꯃꯤꯌꯥꯝꯅ ꯚꯣꯠ ꯄꯤꯔꯒ ꯂꯥꯛꯏꯁꯦ, ꯃꯤꯌꯥꯝꯒꯤ ꯃꯦꯟꯗꯦꯠꯅꯤ ꯍꯥꯏꯖꯔꯤꯕ꯫ ꯃꯗꯨꯅꯗꯤ ꯃꯤꯌꯥꯝꯅ ꯀꯣꯡꯒ꯭ꯔꯦꯁꯇ ꯊꯥꯖꯕ ꯂꯩ ꯍꯥꯏꯕꯁꯤꯃ ꯑꯗꯨꯅ ꯑꯗꯨꯝ ꯇꯥꯛꯏ ꯍꯥꯏꯖꯔꯤꯕꯀꯣ꯫ ꯑꯗꯨꯒ ꯃꯔꯛ ꯃꯔꯛꯇ ꯃꯥꯒꯤ ꯑꯦꯟꯇꯤ ꯏꯁꯇꯥꯕ꯭ꯂꯤꯁꯃꯦꯟꯒꯤ ꯅꯠꯇ꯭ꯔꯒ ꯐꯦꯛꯇꯔ ꯈꯔꯒꯤ ꯃꯔꯛ ꯃꯔꯛꯇ ꯈꯔ ꯈꯔ ꯁꯤꯟꯗꯣꯛ ꯁꯤꯟꯖꯤꯟ ꯇꯧꯕ ꯑꯃꯨꯛ ꯑꯅꯤꯔꯛꯇꯤ ꯌꯥꯎꯈ꯭ꯔꯦ꯫ ꯑꯗꯨꯒ ꯑꯌꯥꯝꯕ ꯃꯇꯝꯁꯤꯗꯩꯗ BJPꯗ ꯀꯔꯤꯒꯤ ꯚꯣꯠ ꯄꯤꯈꯤꯗ꯭ꯔꯤꯅꯣ, ꯀꯪꯒ꯭ꯔꯦꯁꯇ ꯄꯤꯔꯤꯅꯣ? ꯀꯪꯒ꯭ꯔꯦꯁꯅ ꯑꯗꯨꯝ BJPꯅ ꯍꯨꯟꯗꯅ ꯉꯥꯡꯗꯅ ꯂꯩꯔꯒꯁꯨ ꯑꯗꯨꯝ ꯑꯁꯨꯛ ꯁꯥꯡꯅ ꯆꯍꯤ 40ꯁꯤꯗꯩꯗ ꯀꯥꯗꯅ ꯂꯥꯛꯏꯕꯒꯤ ꯃꯔꯝꯁꯦ, ꯃꯁꯤ ꯀꯪꯒ꯭ꯔꯦꯁꯇ ꯃꯤꯌꯥꯝꯅ ꯊꯥꯖꯕ ꯂꯩ ꯍꯥꯏꯕ ꯄꯣꯠꯇꯨꯅꯦꯅ ꯑꯩ ꯑꯍꯥꯟꯕꯗ ꯊꯝꯖꯒꯦ꯫ ꯑꯅꯤꯁꯨꯕꯗ, ꯉꯁꯥꯏꯒꯤ ꯔꯤꯖꯅꯦꯜ ꯄꯥꯔꯇꯤ ꯍꯥꯏꯁꯤ ꯑꯩꯈꯣꯏ ꯏꯔꯩꯄꯥꯛ ꯏꯖꯥꯇꯤ ꯑꯩꯒꯤ ꯑꯩꯒꯤ ꯁ꯭ꯇꯦꯠ ꯅꯨꯡꯁꯤꯗꯕ ꯀꯅꯥꯁꯨ ꯂꯩꯔꯝꯃꯣꯏ꯫ ꯃꯗꯨ ꯑꯦꯅꯤ BJPꯗ ꯌꯥꯎꯕ ꯑꯣꯏꯁꯅꯨ, ꯀꯪꯒ꯭ꯔꯦꯁꯇ ꯌꯥꯎꯕ ꯑꯣꯏꯁꯅꯨ, ꯈꯨꯗꯤꯡꯃꯛ ꯂꯣꯏꯅꯃꯛ ꯅꯨꯡꯁꯤꯔꯝꯒꯅꯤ ꯍꯥꯏꯅ ꯈꯜꯂꯤꯀꯣ, ꯑꯃꯗ ꯑꯃꯗ ꯄꯥꯔꯇꯤꯗ ꯌꯥꯎꯔꯒꯁꯨ꯫ ꯑꯗꯨꯕꯨ ꯉꯁꯥꯏ ꯇꯥꯛꯄꯤꯔꯤꯕ ꯆꯣꯡꯊꯣꯛꯈꯤꯕ ꯃꯤꯁꯤꯡꯅ ꯔꯤꯖꯅꯦꯂꯤꯖꯝꯒꯤ ꯋꯥꯈꯜꯁꯤ ꯌꯥꯝꯅ ꯂꯩꯕ, ꯑꯗꯨꯒ ꯑꯩꯈꯣꯏꯅ ꯂꯩꯇꯕꯒꯤ ꯄꯣꯠꯇꯨꯃ, ꯃꯗꯨꯃꯗꯤ ꯀꯩꯅꯣ ꯂꯩꯇꯦ ꯍꯥꯏꯕ ꯅꯠꯇꯕ, ꯑꯣꯖꯥ꯫ ꯑꯩꯈꯣꯏ ꯏꯟꯗꯤꯄꯦꯟꯗꯦꯟꯠꯂꯤ ꯁꯔꯚ ꯇꯧꯕ ꯏꯟꯗꯤꯄꯦꯟꯗꯦꯟꯠꯂꯤ ꯁꯔꯚ ꯇꯧꯕ ꯅꯦꯁꯅꯦꯜ ꯂꯤꯗꯔꯒꯤ ꯑꯗꯨꯒꯤ ꯄꯣꯠꯁꯦ ꯑꯩꯈꯣꯏꯒꯤꯗꯤ, ꯑꯩꯈꯣꯏꯒꯤ ꯌꯥꯝꯅ ꯆꯥꯎꯕ, ꯉꯍꯥꯟ ꯔꯥꯍꯨꯜꯅꯁꯨ ꯑꯗꯨꯝ ꯐꯣꯡꯗꯣꯛꯑꯝꯃꯤꯗꯨꯅꯤ, ꯑꯆꯧꯕ ꯃꯥꯒꯤ ꯃꯥꯒꯤ ꯂꯝꯒꯤ, ꯃꯥꯒꯤ ꯃꯥꯒꯤ ꯁ꯭ꯇꯦꯠꯀꯤ ꯀꯜꯆꯔ, ꯍꯤꯁꯇ꯭ꯔꯤ ꯂꯣꯏꯅꯃꯛ ꯑꯩꯈꯣꯏ ꯔꯦꯁꯄꯦꯛ ꯇꯧꯅꯤ, ꯑꯣꯅꯔ ꯇꯧꯅꯦꯅ ꯑꯗꯨꯝ ꯐꯣꯡꯗꯣꯛꯑꯝꯃꯕꯅꯤ꯫ ꯃꯗꯨꯗ ꯍꯧꯖꯤꯛ ꯌꯥꯎꯕꯤꯔꯝꯕ ꯃꯤꯁꯤꯡꯅ ꯃꯥꯒꯤ ꯇꯣꯈꯥꯏꯕ ꯋꯥꯈꯜ ꯑꯃ ꯂꯩꯗꯅ ꯇꯧꯔꯒꯁꯨ, ꯑꯩꯈꯣꯏ ꯃꯗꯨ ꯉꯝꯗꯕꯗꯒꯤꯅꯤꯒ ꯍꯥꯏꯕꯁꯤꯗꯤ ꯃꯥꯒꯤ ꯋꯥꯈꯜ ꯑꯣꯏꯔꯝꯒꯅꯤ꯫ ꯍꯥꯟꯅ ꯌꯥꯎꯗ꯭ꯔꯤꯉꯩꯗꯗꯤ ꯀꯪꯒ꯭ꯔꯦꯁꯁꯤ ꯉꯝꯅꯤꯒ ꯈꯜꯂꯝꯕ ꯖꯥꯠꯂꯥ, ꯑꯗꯨꯗꯤ ꯈꯪꯖꯗ꯭ꯔꯦꯀꯣ꯫ ꯑꯗꯨꯒ ꯑꯇꯣꯞꯄ ꯑꯃꯅ ꯌꯦꯡꯁꯦꯕ, ꯍꯟꯗꯛꯀꯤ ꯀꯦꯕꯀꯤ ꯃꯇꯥꯡꯗꯨꯗ ꯑꯩꯈꯣꯏꯅ ꯆꯥꯎꯔꯥꯛꯅ ꯁꯤꯠꯇꯨ 44ꯔ 50ꯔ ꯑꯣꯏꯔꯝꯒꯅꯤ ꯑꯩꯈꯣꯏꯒꯤ ꯔꯥꯖ꯭ꯌ ꯁꯚꯥꯗ ꯂꯩꯔꯤꯁꯦ ꯀꯪꯒ꯭ꯔꯦꯁꯀꯤ ꯍꯧꯖꯤꯛꯀꯤ ꯍꯧꯈꯤꯕ ꯀꯦꯕꯀꯤ ꯃꯇꯝꯁꯤꯗꯩꯗ꯫ ꯃꯗꯨꯗ ꯑꯩꯈꯣꯏꯒꯤ ꯔꯤꯖꯅꯦꯜ ꯄꯥꯔꯇꯤꯁꯤꯗꯒꯤ ꯃꯤ ꯑꯅꯤꯈꯛꯇ ꯂꯩꯔꯝꯃꯦꯅ ꯈꯜꯂꯁꯦꯕ꯫ ꯄ꯭ꯔꯃꯥꯟꯅꯤ꯫ ꯍꯧꯖꯤꯛꯇꯤ ꯂꯩꯔꯤꯕ ꯑꯆꯧꯕ ꯀꯟꯁꯇꯤꯇ꯭ꯌꯨꯁꯅꯦꯜ ꯑꯦꯃꯦꯟꯃꯦꯟꯅꯆꯤꯡꯕ ꯂꯩꯕꯥꯛ ꯁꯣꯛꯄ ꯌꯥꯕ, ꯂꯩꯕꯥꯛꯁꯤ ꯁꯣꯛꯄ ꯌꯥꯕ ꯊꯕꯛꯁꯤꯡ ꯇꯧꯔꯛꯄ ꯃꯇꯝꯗ, ꯋꯥꯔꯦꯞ ꯂꯧꯕ ꯃꯇꯝꯗꯗꯤ ꯄꯥꯔꯂꯥꯃꯦꯟꯠ ꯍꯥꯏꯕꯁꯤ ꯕꯔꯥꯕꯔ ꯃꯊꯧ ꯇꯥꯔꯛꯑꯦꯕ꯫ ꯃꯇꯝꯗꯨꯗ ꯑꯩꯈꯣꯏꯒꯤ ꯃꯤꯔꯦꯞ ꯑꯅꯤꯈꯛ ꯂꯩꯔꯒ, ꯑꯍꯨꯝꯈꯛ ꯂꯩꯔꯒ ꯃꯗꯨꯅ ꯐꯥꯏꯠ ꯇꯧꯔꯨꯅꯤꯒ ꯍꯥꯏꯕ ꯄꯣꯠꯁꯤꯃꯗꯤ ꯃꯗꯨ ꯇꯧꯕꯗꯤ ꯌꯥꯏ, ꯂꯥꯎꯕꯗꯤ ꯌꯥꯏ, ꯇꯥꯁꯨ ꯈꯔ ꯇꯥꯕꯤꯔꯛꯄꯁꯨ ꯌꯥꯏ꯫ ꯑꯗꯨꯒ ꯍꯣꯔꯦꯟ ꯚꯣꯠꯀꯤ ꯀꯔꯤꯒꯤ ꯄꯥꯔꯂꯥꯃꯦꯟꯇꯔꯤ ꯗꯦꯃꯣꯀ꯭ꯔꯦꯁꯤꯅ ꯏꯂꯦꯛꯁꯟꯒꯤ ꯀꯔꯤꯒꯤ ꯑꯥꯗ ꯚꯣꯇꯤꯡ ꯇꯧꯅꯔꯛꯄ ꯈꯣꯠꯅꯔꯛꯄ ꯃꯇꯝꯗꯗꯤ ꯃꯗꯨꯕꯨ ꯀꯗꯥꯏꯐꯥꯎ ꯑꯣꯏꯊꯣꯛꯄ ꯌꯥꯒꯗꯣꯏꯅꯣ ꯍꯥꯏꯕ ꯄꯣꯠꯁꯦ, ꯁ꯭ꯇꯦꯠꯀꯤ ꯑꯔꯨ ꯑꯔꯨꯕ ꯇꯥꯟꯖꯥ ꯂꯥꯛꯄ ꯀꯥꯟꯗ ꯃꯗꯨꯅ ꯌꯥꯒꯗ꯭ꯔꯥ ꯍꯥꯏꯕꯁꯤꯗꯤ ꯃꯤꯌꯥꯝꯅ ꯑꯗꯨꯝ ꯂꯦꯞꯄꯤꯒꯅꯦꯅ ꯑꯩꯍꯥꯛ ꯊꯝꯖꯒꯦ꯫ ꯑꯗꯨꯒ ꯑꯅꯤꯁꯨꯕꯗ ꯑꯃꯅ, ꯑꯇꯣꯞꯄ ꯑꯃꯅ ꯑꯩꯈꯣꯏꯒꯤ ꯍꯟꯗꯛꯀꯤ ꯂꯥꯛꯏꯕ ꯀꯦꯕꯀꯤ ꯃꯇꯥꯡꯗ BJPꯒꯤ ꯋꯥꯉꯥꯡꯂꯣꯏꯅꯁꯨ ꯊꯝꯕꯤꯈ꯭ꯔꯦꯀꯣ, ꯀꯦꯕꯀꯤ ꯃꯇꯥꯡꯁꯤ ꯏꯁꯨ ꯊꯣꯏꯗꯣꯛꯅ ꯑꯣꯏꯔꯔꯣꯏꯁꯦ꯫ ꯃꯁꯤꯃꯗꯤ ꯁꯤꯅꯤ, ꯃꯁꯤꯗꯅꯤ ꯑꯩꯅ ꯋꯥꯁꯦ ꯍꯦꯛꯇ ꯑꯃꯔꯣꯝꯗ ꯍꯦꯛꯇ ꯂꯥꯛꯅꯤꯡꯉꯤꯁꯦ꯫ ꯃꯁꯤ ꯌꯥꯝꯅ ꯑꯆꯧꯕ ꯑꯣꯏꯗꯕ ꯑꯃꯅꯦꯅ ꯑꯩꯗꯤ ꯊꯝꯖꯅꯤꯡꯉꯤ꯫ ꯃꯔꯝꯗꯤ ꯀꯔꯤꯅꯣ ꯍꯥꯏꯕ ꯃꯇꯝꯗ, ꯍꯧꯈꯤꯕ ꯐꯦꯕ꯭ꯔꯨꯋꯥꯔꯤꯒꯤ ꯑꯣꯏꯒꯅꯤ, ꯇꯥꯡ 11ꯗ ꯑꯩꯈꯣꯏ ꯍꯥꯏꯔꯤꯕꯁꯤ ꯄꯨꯊꯣꯛꯑꯔꯣꯏ ꯍꯥꯏꯗꯅ ꯃꯅꯤꯄꯨꯔꯒꯤ ꯁꯤꯗꯒꯤ ꯆꯠꯈꯤꯕ ꯇꯤꯝ, ꯃꯅꯤꯄꯨꯔꯒꯤ ꯍꯧꯖꯤꯛ ꯍꯧꯖꯤꯛ ꯑꯩꯈꯣꯏꯒꯤ ꯁꯔꯀꯥꯔꯒꯤ ꯂꯤꯗꯔ ꯑꯣꯏꯕꯤꯔꯤꯕ ꯁꯤꯃꯛ ꯌꯥꯎꯅ ꯐꯣꯡꯗꯣꯛꯄ ꯂꯩꯈ꯭ꯔꯕꯅꯦꯕ, ꯆꯠꯅꯔꯔꯣꯏ, 11ꯗ ꯑꯩꯈꯣꯏ ꯃꯁꯤ ꯄꯨꯊꯣꯛꯑꯔꯣꯏ ꯍꯥꯏꯗꯅ ꯔꯥꯖ꯭ꯌ ꯁꯚꯥꯁꯤꯗꯩꯗ꯫ ꯑꯗꯨꯒ 12ꯇ ꯔꯥꯖ꯭ꯌ ꯁꯚꯥꯒꯤ ꯄ꯭ꯔꯣꯁꯤꯗꯤꯡꯗ ꯌꯥꯎꯔꯛꯏꯅꯦꯕ꯫ ꯄꯨꯊꯣꯛꯑꯔꯣꯏ ꯍꯥꯏꯔꯒ ꯀꯃꯥꯏꯅ ꯇꯧꯅ ꯑꯩꯈꯣꯏꯒꯤ ꯋꯥ ꯇꯥꯕꯤ, ꯑꯩꯈꯣꯏꯕꯨ ꯌꯥꯝ ꯅꯨꯡꯁꯤꯕꯤ, ꯑꯗꯨꯅ ꯃꯅꯤꯄꯨꯔꯒꯤ ꯃꯤꯌꯥꯝꯒꯤ ꯌꯦꯡꯗꯨꯅ ꯄꯨꯊꯣꯛꯑꯒ ꯀꯦꯕꯁꯦ ꯀꯃꯥꯏꯅ 12ꯇ ꯌꯥꯎꯔꯛꯏꯅꯣ, ꯀꯃꯥꯏꯅ 13ꯗ ꯑꯃꯨꯛ ꯌꯥꯎꯔꯛꯏꯅꯣ ꯍꯥꯏꯖꯔꯤꯕ꯫ ꯑꯗꯨꯅꯗꯤ ꯃꯗꯨꯅ ꯇꯥꯛꯄꯗꯤ 13ꯁꯤꯗ ꯂꯣꯏꯔꯝꯃꯅꯤ, ꯂꯣꯏꯔꯀꯥꯟꯗ 14ꯗꯗꯤ ꯑꯩꯈꯣꯏꯒꯤ ꯔꯥꯖ꯭ꯌ ꯁꯚꯥꯁꯤ ꯃꯗꯨ ꯁꯥꯏꯅꯤ ꯗꯥꯏ ꯑꯦꯖꯣꯔꯟ ꯇꯧꯈ꯭ꯔ ꯃꯇꯨꯡꯗꯗꯤ ꯃꯊꯟꯇ ꯄꯨꯊꯣꯛꯄꯗꯨ ꯉꯝꯈꯤꯗꯕꯅꯦꯕ꯫ ꯉꯝꯈꯤꯗꯗꯅ ꯄꯨꯊꯣꯛꯄ ꯉꯝꯈꯤꯗꯕꯅꯤ ꯍꯥꯏꯕꯗꯤ ꯃꯤꯌꯥꯝꯒꯤ ꯌꯦꯡꯉꯒ ꯅꯠꯇꯦꯕ꯫ ꯃꯤꯌꯥꯝꯒꯤ ꯌꯦꯡꯉꯒ ꯑꯣꯏꯔꯒꯗꯤ ꯄ꯭ꯔꯣꯁꯤꯗꯤꯡꯗ ꯌꯥꯎꯔꯣꯏꯗꯕꯅꯤ ꯍꯥꯏꯖꯕ ꯋꯥꯅꯤꯗ ꯑꯩꯅ ꯊꯝꯖꯩꯗꯤ꯫ ꯃꯔꯝ ꯑꯗꯨꯅ ꯃꯁꯤꯃꯁꯨ ꯑꯆꯧꯕ ꯑꯩꯈꯣꯏꯒꯤ ꯀꯦꯕꯁꯦ, ꯀꯦꯕꯀꯤ ꯃꯇꯥꯡꯗꯗꯤ ꯑꯩꯈꯣꯏ ꯍꯥꯟꯅꯁꯨ 100ꯔꯛ ꯅꯩꯅꯈ꯭ꯔꯦ꯫ ꯑꯩꯈꯣꯏꯒꯤ ꯃꯔꯨꯞ ꯄ꯭ꯔꯗꯤꯞꯅꯁꯨ ꯊꯝꯕꯤꯈ꯭ꯔꯦ, ꯑꯩ ꯑꯗꯣꯝꯗꯗꯤ ꯁꯥꯡꯗꯣꯛꯆꯔꯔꯣꯏ, ꯃꯥꯒꯤ ꯑꯐ ꯐꯠꯇꯒꯤ ꯀꯔꯤꯒꯤ ꯃꯇꯥꯡꯗꯨꯗꯤ ꯍꯥꯟꯅꯁꯨ ꯌꯥꯝ ꯅꯩꯅꯈ꯭ꯔꯕꯅꯤꯅ꯫ ꯑꯗꯣ ꯀꯦꯕꯁꯤ ꯍꯧꯖꯤꯛ ꯂꯥꯛꯏꯕ ꯄꯣꯠꯁꯤꯗꯤ ꯃꯅꯤꯄꯨꯔꯗ ꯍꯟꯗꯛꯀꯤ ꯏꯂꯦꯛꯁꯟꯁꯦ ꯏꯆꯝ ꯆꯝꯕ ꯏꯂꯦꯛꯁꯟ ꯅꯠꯇꯦꯕ, ꯔꯤꯐꯔꯦꯟꯗꯝꯅꯦꯕ꯫ ꯀꯦꯕ ꯆꯠꯅꯍꯟꯕ ꯄꯥꯝꯕ ꯀꯥꯡꯕꯨꯒ ꯀꯦꯕ ꯆꯠꯅꯍꯟꯗꯕ ꯄꯥꯝꯕ ꯀꯥꯡꯕꯨꯒ꯫ ꯀꯦꯕ ꯆꯠꯅꯍꯟꯕ ꯄꯥꯝꯃꯤ ꯄꯥꯝꯗꯦ ꯑꯩꯈꯣꯏꯅ ꯁꯨꯝ ꯄꯉꯥꯡꯗ ꯉꯥꯡꯅꯔꯒ, ꯄꯪꯂꯥꯎꯗ ꯂꯥꯎꯅꯔꯒ, ꯃꯁꯤꯅ ꯐꯩ ꯅꯠꯇ꯭ꯔꯒ ꯐꯠꯇꯦ ꯀꯥꯏꯅ ꯁꯨꯝ ꯆꯤꯟꯒꯤ ꯀꯩꯅꯣꯗ ꯁꯨꯝ ꯂꯥꯎꯅꯔꯒ ꯉꯝꯃꯒ, ꯆꯤꯟ ꯀꯟꯕꯅ ꯉꯝꯕ ꯁꯛꯑꯒ ꯌꯥꯔꯔꯣꯏꯕ꯫ ꯃꯁꯤꯗꯤ ꯃꯤꯌꯥꯝꯒꯤ ꯀꯣꯛꯇ ꯂꯩꯈ꯭ꯔꯕ ꯄꯣꯠ ꯑꯃꯅꯦꯕ꯫ ꯃꯤꯌꯥꯝꯒꯤ ꯀꯣꯛꯇ ꯂꯩꯈ꯭ꯔꯕ ꯄꯣꯠ ꯑꯃꯅꯤꯅ, ꯆꯪꯈ꯭ꯔꯕ ꯄꯣꯠ ꯑꯃꯅꯤꯅ, ꯃꯤꯌꯥꯝꯒꯤ ꯁꯥꯏꯂꯦꯟꯁꯁꯦ ꯑꯩꯈꯣꯏꯅ ꯃꯁꯤꯕꯨ ꯑꯩꯈꯣꯏꯅ ꯋꯤꯛꯅꯦꯁꯅꯤ ꯅꯠꯇ꯭ꯔꯒ ꯑꯦꯛꯁꯦꯞꯇꯦꯟꯁꯅꯤꯅ ꯂꯧꯕꯗꯤ ꯂꯥꯟꯒꯅꯦꯕ꯫ ꯃꯤꯌꯥꯝꯒꯤ ꯁꯥꯏꯂꯦꯟꯁꯁꯤ ꯁꯣꯏꯗꯅꯃꯛꯀꯤ ꯂꯥꯛꯀꯗꯧꯔꯤꯕ ꯏꯂꯦꯛꯁꯟꯁꯤꯗ ꯔꯤꯐ꯭ꯂꯦꯛ ꯇꯧꯔꯛꯀꯅꯤ ꯍꯥꯏꯁꯦ ꯀꯣꯡꯒ꯭ꯔꯦꯁ ꯄꯥꯔꯇꯤꯒꯤ ꯑꯆꯦꯠꯄ ꯊꯥꯖꯕꯅꯦꯕ꯫ ꯃꯔꯝꯗꯤ ꯍꯧꯖꯤꯛ ꯂꯥꯛꯀꯗꯧꯔꯤꯕ ꯍꯟꯗꯛꯀꯤ ꯏꯂꯦꯛꯁꯟꯁꯤꯗꯤ ꯍꯥꯏꯈ꯭ꯔꯦ, ꯀꯅꯥꯅ ꯍꯥꯏꯈ꯭ꯔꯦ? ꯉꯁꯥꯏ ꯍꯥꯏꯕꯤꯈꯤꯕꯅꯤ, ꯑꯃꯤꯠ ꯁꯥꯍꯅ ꯂꯈꯤꯝꯄꯨꯔꯗ ꯀꯦꯞ ꯆꯠꯅꯍꯟꯒꯅꯤ ꯍꯥꯏꯔꯦ, ꯑꯗꯨꯒ ꯑꯃꯨꯛ ꯍꯤꯃꯟꯇ ꯕꯤꯁ꯭ꯋꯥꯁꯅ ꯃꯅꯤꯄꯨꯔꯗ ꯂꯥꯛꯑꯒ ꯃꯅꯤꯄꯨꯔꯗꯗꯤ ꯆꯠꯅꯔꯣꯏ ꯑꯃꯨꯛ ꯍꯥꯏꯔꯦ꯫ ꯄ꯭ꯔꯃꯥꯟ ꯑꯦꯛ ꯑꯃꯕꯨ ꯃꯅꯤꯄꯨꯔꯗ ꯆꯠꯅꯕ, ꯑꯃꯤꯠ ꯁꯥꯍꯅ ꯀꯩꯅꯣ, ꯂꯈꯤꯝꯄꯨꯔꯗ ꯉꯥꯡꯕ, ꯂꯈꯤꯝꯄꯨꯔ ꯆꯠꯅꯕ, ꯑꯗꯨ ꯑꯣꯏꯔꯒꯗꯤ ꯑꯩꯈꯣꯏꯒꯤ ꯉꯁꯥꯏ ꯃꯟ ꯀꯤ ꯕꯥꯠꯀꯁꯤ ꯗꯤꯜꯂꯤꯗ ꯉꯥꯡꯉꯦꯅ ꯗꯤꯜꯂꯤ ꯈꯛꯇꯗ ꯆꯠꯅꯒꯗ꯭ꯔꯥ, ꯃꯣꯗꯤꯖꯤꯅ ꯗꯤꯜꯂꯤꯗ ꯉꯥꯡꯉꯤ ꯀꯥꯏꯅ, ꯑꯗꯨꯒꯤ ꯄꯣꯠꯇꯨꯅꯦꯕ꯫ ꯁꯤꯒꯤ ꯄꯣꯠꯁꯤꯗꯩꯗ ꯍꯥꯏꯔꯤꯕ ꯄꯣꯠꯅ ꯑꯃꯤꯠ ꯁꯥꯍꯅꯤ, ꯄ꯭ꯔꯁꯤꯗꯦꯟꯅꯤ BJPꯒꯤ꯫ ꯁꯣꯝ ꯅꯥꯀꯟꯗ ꯉꯥꯡꯉꯤꯕ ꯅꯨꯄꯥꯁꯤꯅ ꯀꯅꯥꯅꯣ? ꯍꯤꯃꯟꯇ ꯕꯤꯁ꯭ꯋꯥꯁꯅꯤ꯫ ꯃꯥ ꯀꯔꯤ ꯑꯣꯏꯔꯤ, ꯀꯩꯗꯧꯔꯤ, ꯃꯌꯥꯝꯅ ꯈꯪꯕꯤꯕꯅꯤ꯫ ꯃꯥꯅ ꯑꯃꯤꯠ ꯁꯥꯍꯒꯤ ꯋꯥꯁꯤ ꯑꯣꯚꯔꯔꯨꯜ ꯇꯧ ꯉꯝꯕ꯭ꯔꯕ? ꯑꯃꯤꯠ ꯁꯥꯍꯅ ꯍꯥꯏꯈ꯭ꯔꯕꯅꯦꯕ, ꯃꯁꯤ ꯁꯣꯏꯗꯅꯃꯛꯀꯤ ꯑꯩꯈꯣꯏꯗꯤ ꯀꯦꯞꯁꯦ ꯆꯠꯅꯒꯅꯤꯅ ꯂꯥꯎꯊꯣꯛꯈ꯭ꯔꯕꯅꯤ꯫ ꯑꯗꯨ ꯂꯥꯎꯊꯣꯛꯑꯒ ꯃꯤꯌꯥꯝꯗ ꯃꯁꯤꯗꯤ ꯚꯣꯠꯁꯤ ꯀꯥꯏꯕ ꯇꯥꯔꯦꯒꯅ ꯁ꯭ꯋꯥꯏꯗ ꯆꯦꯟꯗꯅ ꯆꯣꯡꯗꯅꯒ ꯇꯧꯔꯀꯥꯟꯗ ꯀꯩꯅꯣꯝ ꯀꯩꯅꯣꯝꯃ ꯍꯥꯏꯖꯤꯟꯕꯒꯤ ꯃꯑꯣꯡꯗ ꯍꯦꯃꯟꯇ ꯕꯤꯁ꯭ꯋꯥꯁꯅꯒ ꯃꯅꯤꯄꯨꯔꯒꯤ ꯄ꯭ꯔꯖꯥꯁꯤꯡꯁꯤꯒꯤ ꯕꯦꯛꯒ꯭ꯔꯥꯎꯟ ꯑꯃꯁꯨꯡ ꯍꯤꯁꯇ꯭ꯔꯤ ꯈꯪꯗꯅ ꯇꯧꯔꯤꯅꯦꯕ꯫ ꯃꯥꯅ ꯁ꯭ꯋꯥꯏꯗ ꯂꯥꯛꯑꯒ ꯃꯅꯤꯄꯨꯔꯗꯗꯤ ꯑꯃꯨꯛ ꯆꯠꯅꯔꯣꯏꯒ ꯍꯥꯏꯕ ꯄꯣꯠꯁꯦ, ꯁꯤꯃꯗꯤ ꯌꯥꯝꯅ ꯁꯥꯊꯤꯅ ꯌꯥꯅꯤꯡꯗꯕ ꯄꯣꯠ ꯑꯃꯅꯤ꯫ ꯑꯗꯨꯒ ꯍꯟꯗꯛꯀꯤ ꯂꯩꯔꯤꯕ ꯏꯂꯦꯛꯁꯟꯁꯦ, ꯍꯟꯗꯛꯀꯤ ꯂꯩꯔꯤꯕ ꯏꯂꯦꯛꯁꯟꯁꯤꯗꯤ ꯑꯩꯈꯣꯏꯒꯤ ꯑꯆꯧꯕ, ꯃꯁꯤꯗꯤ ꯑꯩꯈꯣꯏꯒꯤ, ꯀꯔꯤ ꯍꯥꯏꯇꯥꯔꯦ, ꯃꯦꯟꯗꯦꯠ ꯑꯃꯗꯤ ꯑꯣꯏꯒꯅꯤ꯫ ꯑꯗꯨꯒ ꯑꯇꯣꯞꯄ ꯑꯃꯅ ꯉꯁꯥꯏ BJPꯒꯤ ꯋꯥꯉꯥꯡꯂꯣꯏꯅ ꯍꯥꯏꯕꯤꯈꯤꯕ, BJPꯗꯒꯤꯗꯤ ꯃꯤꯁꯤ ꯆꯣꯡꯊꯣꯛꯇꯦ ꯍꯟꯗꯛꯁꯤ, ꯑꯗꯨꯒ ꯑꯩꯈꯣꯏꯒꯤ ꯀꯩꯅꯣꯗꯒꯤ ꯆꯣꯡꯊꯣꯛꯏꯒ ꯍꯥꯏꯕꯤꯈꯤꯕꯗꯣ, BJPꯗꯒꯤꯗꯤ ꯍꯥꯟꯅ ꯐꯅꯌꯥꯝ ꯆꯣꯡꯊꯣꯛ ꯂꯣꯏꯈ꯭ꯔꯦꯕꯀꯣ꯫ ꯁꯥꯐꯝ ꯀꯦꯕꯈꯩꯁꯤ BJPꯒꯤ ꯑꯣꯏꯔꯝꯒꯅꯤꯅ ꯈꯜꯂꯤ ꯍꯥꯟꯅ꯫ ꯑꯗꯨꯒ ꯑꯩꯈꯣꯏꯒꯤ ꯅꯥꯎꯔꯤꯌꯥꯒꯤ ꯑꯩꯈꯣꯏꯒꯤ ꯀꯦꯟꯗꯤꯗꯦꯠ ꯂꯦꯞꯈꯤꯕꯔꯥ ꯊꯥꯈꯤꯕꯔꯥ ꯃꯅꯥꯎꯇꯣꯟꯒ ꯑꯩꯁꯤ BJPꯒꯤ ꯑꯣꯏꯔꯝꯒꯅꯤ ꯍꯥꯏꯖꯔꯤꯕ, ꯑꯣꯖꯥ ꯃꯅꯥꯎꯇꯣꯟꯁꯦ ꯀꯪꯒ꯭ꯔꯦꯁꯇ ꯆꯪꯈꯤꯁꯦ꯫ ꯑꯗꯨꯅ ꯍꯥꯟꯅꯗꯒꯤ ꯃꯥꯡꯖꯧꯅꯅ ꯀꯪꯒ꯭ꯔꯦꯁꯇꯗꯤ BJPꯗꯒꯤ ꯁꯤꯗ ꯅꯠꯇꯦ, ꯃꯤ 10-20ꯒꯤ ꯃꯊꯛꯇ ꯃꯔꯨꯑꯣꯏꯕ ꯀꯦꯟꯗꯤꯗꯦꯠ ꯑꯣꯏꯔꯝꯕ, ꯑꯦꯛꯁ MLA ꯑꯣꯏꯔꯝꯕ, ꯑꯣꯀ꯭ꯔꯝ ꯖꯣꯏꯅꯆꯤꯡꯕ ꯃꯌꯥꯝ ꯑꯃ ꯃꯃꯤꯡ ꯄꯟꯕꯗ ꯍꯧꯖꯤꯛ ꯐꯅꯌꯥꯝ ꯁꯥꯡꯅ ꯃꯇꯝ ꯂꯧꯔꯅꯤ꯫ ꯆꯪꯗꯅ ꯂꯣꯏꯈ꯭ꯔꯕꯅꯤꯅ ꯑꯩꯈꯣꯏꯒꯤꯗꯤ ꯃꯗꯨꯒꯤ ꯃꯦꯅꯦꯖꯃꯦꯟ ꯑꯃ ꯇꯧꯕꯒꯤ ꯃꯇꯝ ꯐꯪꯉꯦꯕ꯫ ꯑꯗꯨꯒ ꯍꯧꯖꯤꯛ ꯍꯧꯖꯤꯛꯇ BJPꯒꯤꯗꯤ ꯀꯅꯥꯝ ꯆꯣꯡꯊꯣꯛꯇꯦ ꯍꯟꯗꯛꯇ ꯀꯩꯗꯧꯔꯤ, ꯍꯧꯖꯤꯛ ꯍꯧꯖꯤꯛꯀꯤ ꯏꯅꯧ ꯅꯧꯕ ꯃꯇꯝꯒꯤ ꯋꯥ ꯑꯣꯏꯔꯝꯒꯅꯦꯕꯀꯣ꯫ ꯃꯗꯨꯅ ꯃꯔꯝ ꯑꯣꯏꯗꯨꯅ ꯍꯥꯟꯅꯗꯒꯤ ꯆꯣꯡꯊꯣꯛꯑꯒ ꯑꯩꯈꯣꯏꯒꯤꯗꯤ ꯃꯗꯨꯒꯤ ꯃꯦꯅꯦꯖꯃꯦꯟꯒꯤ ꯄꯣꯠꯇꯣ ꯑꯩꯈꯣꯏꯒꯤ ꯍꯥꯟꯅ ꯊꯕꯛ ꯍꯧꯗꯅ ꯈꯣꯠꯇꯅ ꯇꯧꯈ꯭ꯔꯕꯅꯤꯅ ꯃꯗꯨ ꯑꯩꯈꯣꯏꯒꯤꯗꯗꯤ ꯍꯦꯟꯅ ꯀꯥꯟꯅꯕ ꯑꯣꯏꯔꯦ꯫ ꯑꯗꯨꯒ ꯍꯧꯖꯤꯛ ꯍꯧꯖꯤꯛ ꯆꯣꯡꯊꯣꯛꯄꯁꯤꯅꯗꯤ ꯑꯩꯈꯣꯏꯗ ꯊꯣꯏꯗꯣꯛꯅ ꯃꯥꯡꯕ ꯑꯣꯏꯗꯦ ꯍꯥꯏꯕꯗꯤ ꯍꯌꯦꯡ ꯑꯣꯖꯥꯅ ꯇꯥꯛꯄꯤꯁꯦ ꯅ꯭ꯌꯨꯇ꯭ꯔꯦꯂꯥꯏꯁ ꯇꯧꯈ꯭ꯔꯦ, ꯍꯥꯟꯅꯗꯤ ꯆꯪꯉꯛꯄ ꯈꯔꯗꯨꯅꯦ, ꯍꯧꯖꯤꯛ ꯈꯔ ꯊꯣꯛꯈꯤꯕꯁꯤꯅ꯫ ꯅ꯭ꯌꯨꯇ꯭ꯔꯦꯂꯥꯏꯁꯇ ꯅꯠꯇꯦ, ꯍꯦꯟꯅ ꯀꯥꯟꯅꯕ ꯑꯣꯏꯈ꯭ꯔꯦ ꯑꯩꯈꯣꯏꯗ꯫ ꯑꯣꯀꯦ, ꯍꯦꯟꯅ ꯀꯥꯟꯅꯔꯤ ꯍꯥꯏꯔꯤ BJPꯅ, ꯃꯗꯨꯒꯤ ꯄꯥꯎꯈꯨꯝ ꯄꯤꯕꯤꯒꯅꯤ꯫ ꯑꯗꯨꯕꯨ ꯕ꯭ꯔꯦꯛ ꯑꯝꯇ ꯍꯥꯟꯅ ꯂꯧꯖꯒꯦ, ꯕ꯭ꯔꯦꯛ ꯌꯥꯝ ꯊꯨꯅ ꯏꯝꯄꯦꯛ ꯅ꯭ꯌꯨꯁ ꯃꯌꯦꯛ ꯇꯥꯅ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨꯡ ꯍꯨꯠꯅ, 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯤꯕ ꯑꯁꯤ ꯂꯥꯛꯂꯤꯕ 17ꯂꯛ ꯁꯨꯕ ꯂꯣꯛ ꯁꯚꯥ ꯃꯤꯈꯜꯒꯤ ꯑꯍꯥꯟꯕ ꯑꯃꯗꯤ ꯑꯅꯤꯁꯨꯕ ꯇꯥꯡꯀꯛ, ꯇꯥꯔꯤꯛ 11 ꯑꯦꯄ꯭ꯔꯤꯜꯒꯤ ꯑꯗꯨꯒ ꯑꯦꯄ꯭ꯔꯤꯜ 18ꯗ ꯄꯥꯡꯊꯣꯛꯀꯗꯧꯔꯤꯕ ꯑꯁꯤꯒ ꯃꯔꯤ ꯂꯩꯅꯅ ꯄꯣꯂꯤꯇꯤꯀꯦꯜ ꯄꯥꯔꯇꯤꯁꯤꯡꯒꯤ ꯑꯣꯏꯕ ꯄ꯭ꯔꯤꯄꯦꯔꯦꯁꯟ ꯑꯗꯨꯒ ꯀꯔꯤꯅ ꯃꯔꯨꯑꯣꯏꯕ ꯏꯁꯨ ꯑꯣꯏꯒꯗꯒꯦ ꯍꯥꯏꯕꯒꯤ ꯃꯇꯥꯡꯗꯅꯤ꯫ ꯑꯗꯨ ꯃꯔꯨꯑꯣꯏꯅ ꯍꯧꯖꯤꯛ ꯐꯥꯎꯕꯗ ꯊꯣꯛꯏꯁꯤ ꯁꯤꯇꯤꯖꯦꯟꯁꯤꯞ ꯑꯃꯦꯟꯃꯦꯟ ꯕꯤꯜꯁꯤꯅ ꯈ꯭ꯋꯥꯏꯗꯒꯤ ꯂꯦꯇꯦꯁ ꯑꯣꯏꯅ ꯃꯃꯥꯡ ꯊꯥ ꯐꯥꯎꯕꯗ ꯌꯥꯝꯅ ꯐꯣꯡ ꯐꯣꯡ ꯁꯥꯈꯤꯕ ꯏꯁꯨ ꯑꯃ ꯑꯣꯏꯈꯤꯕꯅꯤꯅ, ꯁꯤꯒꯤ ꯏꯁꯨꯁꯤꯅ ꯃꯈꯥ ꯇꯥꯅ ꯏꯂꯦꯛꯁꯟꯁꯤꯗ ꯌꯥꯝ ꯆꯥꯎꯕ ꯔꯣꯜ ꯑꯃ ꯄ꯭ꯂꯦ ꯇꯧꯅꯤ ꯍꯥꯏꯕꯒꯤ ꯋꯥꯐꯝꯁꯤ ꯀꯣꯡꯒ꯭ꯔꯦꯁꯀꯤ ꯁꯥꯏꯠꯇꯒꯤ ꯊꯝꯕꯤꯔꯤ, ꯑꯗꯨꯕꯨ BJPꯒꯤ ꯑꯣꯏꯅꯗꯤ ꯃꯁꯤ ꯊꯣꯏꯗꯣꯛꯄ ꯏꯁꯨ ꯑꯃ ꯑꯣꯏꯔꯣꯏ ꯍꯥꯏꯕꯒꯤ ꯋꯥꯐꯝꯗꯤ ꯊꯝꯕꯤꯔꯤ꯫ ꯃꯔꯨꯑꯣꯏꯅ ꯏꯁꯨꯁꯤ ꯆꯥꯎꯈꯠꯄ, ꯑꯣꯚꯔꯑꯣꯜ ꯍꯣꯂꯤꯁꯇꯤꯛ ꯗꯤꯕꯦꯂꯞꯃꯦꯟ ꯑꯃꯗꯤ ꯂꯥꯏꯔꯕ ꯀꯣꯛꯍꯟꯕꯔꯣꯝꯗ ꯑꯣꯏꯅꯤ ꯍꯥꯏꯕꯅꯤ꯫ ꯁꯤꯒꯤ ꯄ꯭ꯔꯣꯃꯤꯁꯇꯤ ꯃꯃꯥꯡꯒꯤ 2014ꯒꯤ ꯏꯂꯦꯛꯁꯟꯒꯤ ꯃꯇꯝꯗꯁꯨ ꯑꯗꯨꯃꯛ ꯅꯔꯦꯟꯗ꯭ꯔ ꯃꯣꯗꯤꯅ ꯂꯩꯕꯥꯛ ꯁꯤꯟꯕ ꯊꯨꯡꯅ ꯀꯦꯝꯄꯦꯟ ꯇꯧꯕ ꯃꯇꯝꯗ ꯍꯥꯏꯈꯤꯕ ꯋꯥꯐꯝꯅꯤ꯫ ꯑꯗꯨ ꯀꯔꯤ ꯍꯥꯏꯕꯅꯤ, ꯑꯩꯈꯣꯏꯒꯤ ꯁ꯭ꯇꯦꯠꯀꯤ ꯑꯣꯏꯅꯗꯤ, ꯃꯅꯤꯄꯨꯔ ꯁ꯭ꯇꯦꯠꯀꯤ ꯑꯣꯏꯅꯗꯤ ꯁ꯭ꯇꯦꯠꯇꯨꯗ ꯑꯩꯈꯣꯏꯒꯤ ꯁ꯭ꯇꯦꯠꯀꯤ ꯂꯩꯉꯥꯛ ꯄꯥꯏꯔꯤꯕ ꯄꯥꯔꯇꯤꯗꯨꯅ ꯑꯌꯥꯝꯕ ꯃꯇꯝꯗ ꯂꯣꯛ ꯁꯚꯥꯒꯤ ꯃꯤꯔꯦꯞꯁꯨ ꯀꯥꯍꯟꯕ ꯉꯝꯃꯤ, ꯀꯥꯗꯨꯅꯇꯁꯨ ꯑꯗꯨꯝ ꯂꯥꯛꯏ ꯍꯥꯏꯇꯥꯔꯦ꯫ ꯍꯟꯗꯛꯇꯤ BJPꯅ ꯁ꯭ꯇꯦꯠꯁꯤꯗ ꯃꯔꯨ ꯑꯣꯏꯅ ꯄꯥꯏꯔꯕꯅꯤ, ꯂꯩꯉꯥꯛꯁꯦ ꯄꯥꯏꯔꯕꯅꯤꯅ ꯍꯟꯗꯛꯇꯤ ꯁꯣꯏꯗꯅ BJPꯒꯤ ꯀꯦꯟꯗꯤꯗꯦꯠꯁꯦ ꯑꯅꯤꯃꯛꯇ ꯑꯥꯎꯇꯔ ꯑꯃꯗꯤ ꯏꯟꯅꯔꯗ ꯊꯥꯗꯣꯛꯄ ꯉꯝꯃꯅꯤ ꯍꯥꯏꯕꯒꯤ ꯊꯥꯖꯕ ꯂꯩꯕꯤꯗꯣꯏꯔꯥ? ꯑꯗꯔꯋꯥꯏꯁ CABꯁꯤꯅ ꯃꯔꯝ ꯑꯣꯏꯗꯨꯅ ꯍꯧꯖꯤꯛꯁꯨ ꯈꯅꯥꯎꯗ ꯉꯥ ꯃꯔꯨ ꯄꯟꯕꯒꯤ ꯐꯤꯕꯝꯗ ꯂꯩꯕꯤꯕ꯭ꯔꯥ, ꯀꯔꯤ ꯍꯥꯏꯕꯤꯅꯤꯡꯉꯤ? ꯑꯋꯥꯏ ꯃꯗꯨ ꯀꯔꯤꯝꯇ ꯂꯩꯇꯦ꯫ ꯃꯔꯝꯗꯤ ꯑꯩꯈꯣꯏꯗꯤ ꯑꯅꯤꯃꯛꯁꯦ ꯀꯥꯒꯅꯤꯅ ꯌꯥꯝ ꯍꯧꯖꯤꯛꯐꯥꯎꯗꯤ ꯀꯟꯐꯤꯗꯦꯟꯠ ꯑꯣꯏ꯫ ꯑꯗꯨꯕꯨꯗꯤ ꯑꯜꯇꯤꯃꯦꯠꯂꯤ ꯍꯥꯏꯗꯣꯛꯑꯒꯁꯨ ꯑꯗꯨꯝ ꯆꯨꯝꯕ꯭ꯔꯥ ꯂꯥꯟꯕ꯭ꯔꯥ ꯈꯪꯒꯅꯤꯗꯅꯀꯣ꯫ ꯑꯣꯀꯦ꯫ ꯑꯗ ꯉꯁꯥꯏ ꯀꯪꯒ꯭ꯔꯦꯁꯀꯤ ꯁ꯭ꯄꯣꯛꯁ ꯄꯥꯔꯁꯟꯅ ꯍꯥꯏꯕꯤꯈꯤꯕꯗꯨꯗ ꯑꯩꯅ ꯈꯤꯇꯪ ꯑꯩ ꯀꯃꯦꯟ, ꯑꯩ ꯃꯣꯠ ꯈꯔ ꯄꯤꯖꯒꯦ꯫ ꯀꯪꯒ꯭ꯔꯦꯁꯀꯤ ꯔꯤꯄꯣꯔꯠ ꯀꯥꯔꯗꯁꯤ ꯌꯥꯝ ꯊꯤ ꯐꯠꯇꯦ, ꯑꯗꯨꯅ ꯃꯣꯏ ꯚꯣꯠ ꯀꯥꯕꯒꯤ ꯑꯁꯥꯁꯦ ꯎꯗꯦꯕ꯫ ꯑꯗꯨꯅ ꯃꯣꯏꯒꯤ ꯑꯣꯟꯂꯤ ꯉꯥꯄ꯭ꯔꯨꯝ ꯃꯃꯩ ꯈꯨꯖꯤꯟ ꯆꯤꯛꯄꯒꯤ ꯇꯥꯏꯞꯇ ꯂꯩꯔꯤꯕ ꯏꯁꯨꯁꯤ ꯀꯦꯕꯁꯤꯅꯦꯕ꯫ ꯀꯦꯕꯁꯤ ꯏꯁꯨ ꯑꯣꯏꯔꯣꯏꯗꯧꯔꯤ ꯍꯥꯏꯁꯦ ꯃꯣꯏ ꯌꯥꯝ ꯄꯥꯈꯠꯆꯩ꯫ ꯑꯗꯨꯒ ꯃꯁꯤꯒꯤ ꯈꯨꯗꯝ ꯄ꯭ꯔꯃꯥꯟ ꯑꯃ ꯍꯦꯛꯇ ꯄꯤꯖꯒꯦ꯫ ꯃꯅꯤꯄꯨꯔꯗ ꯁꯤꯇꯤꯖꯟ ꯑꯦꯃꯦꯟꯃꯦꯟ ꯕꯤꯜꯒꯤ ꯑꯦꯖꯤꯇꯦꯁꯟ ꯀꯟꯅ ꯇꯧꯔꯦ, ꯑꯗꯒꯤ ꯃꯌꯥꯝ ꯗꯤꯜꯂꯤ ꯆꯠꯅꯔꯦ, ꯙꯔꯅꯥꯅꯆꯤꯡꯕ ꯇꯧꯔꯤ ꯀꯪꯒ꯭ꯔꯦꯁꯀꯤ ꯂꯤꯗꯔꯁꯤꯡꯁꯨꯀꯣ꯫ ꯑꯗ ꯔꯥꯖ꯭ꯌ ꯁꯚꯥꯗ ꯄꯥꯁ ꯇꯧꯗ꯭ꯔꯦ, ꯑꯩꯈꯣꯏꯅ ꯀꯦꯕꯁꯦ ꯄꯥꯁ ꯇꯧꯍꯟꯗ꯭ꯔꯦꯅ ꯍꯔꯥꯎꯕꯒꯤ ꯃꯍꯨꯠꯇ ꯃꯗꯨꯗ ꯍꯜꯂꯛꯈꯤꯕ ꯁ꯭ꯔꯤ ꯏꯕꯣꯕꯤ, ꯒꯥꯏꯈꯥꯉꯝ, ꯑꯇꯩ ꯂꯤꯗꯔ ꯃꯌꯥꯝꯁꯦ ꯑꯦꯌꯥꯔꯄꯣꯔꯠꯇ ꯍꯜꯂꯛꯄꯗ ꯌꯥꯝ ꯊꯤꯅ ꯁꯨꯛꯊꯔ ꯂꯥꯛꯈꯤꯕ, ꯀꯞꯄꯒ ꯂꯥꯛꯄ ꯃꯥꯜꯂꯦꯕ꯫ ꯑꯗꯨꯗ ꯃꯔꯣꯟꯗꯤ ꯊꯣꯛꯇꯦ, ꯕꯠ ꯅꯝꯃꯛꯏꯕ ꯐꯣꯇꯣꯁꯤꯡꯗꯨꯅ ꯇꯥꯛꯄꯗꯤ ꯀꯃꯥꯏꯅ ꯇꯧꯒꯦꯗ, ꯀꯦꯕ ꯄꯥꯁ ꯇꯧꯗꯕꯁꯤ ꯃꯅꯤꯄꯨꯔꯤ ꯀꯪꯒ꯭ꯔꯦꯁꯁꯦ ꯄꯨꯔꯥ ꯗꯤꯄ꯭ꯔꯦꯁꯟ ꯅꯥꯔꯦꯁꯤ ꯈꯪꯉꯦꯕ꯫ ꯃꯈꯣꯏꯗꯤ ꯀꯦꯕꯀꯤꯗ ꯌꯥꯝ ꯂꯥꯡꯉꯤꯕ, ꯃꯣꯏꯅ ꯄꯔꯁꯦꯞꯁꯟꯗ ꯃꯤꯁꯏꯟꯐꯣꯔꯃꯦꯁꯟ ꯇꯧꯔꯨꯔꯤꯕ ꯃꯌꯥꯝꯁꯦ, ꯁꯤꯗꯤ ꯀꯔꯤꯝꯇꯒꯤ ꯅꯠꯇꯦ, ꯁꯔꯀꯥꯔ ꯀꯥꯏꯅ ꯃꯣꯏꯅ ꯁꯦꯝꯕꯅꯤꯕ ꯑꯁꯥ ꯑꯃꯅꯦ꯫ ꯃꯣꯏ ꯃꯟꯇ꯭ꯔꯤ ꯃꯟꯗꯜ ꯌꯦꯟꯊꯣꯛꯅꯕꯒꯤ ꯄꯥꯎ ꯇꯥꯏꯌꯦꯕꯀꯣ꯫ ꯀꯦꯕꯁꯦ ꯄꯥꯁ ꯇꯧꯔꯛꯇ꯭ꯔꯀꯥꯟꯗ ꯀꯟꯐꯥꯔꯝꯗꯤ ꯇꯧꯗꯦ꯫ ꯀꯦꯕꯁꯦ ꯄꯥꯁ ꯇꯧꯗ꯭ꯔꯦ, ꯏꯁꯨ ꯑꯣꯏꯗ꯭ꯔꯦ ꯍꯥꯏ ꯀꯥꯟꯗ ꯀꯪꯒ꯭ꯔꯦꯁ ꯀꯔꯤꯒꯨꯝꯕ ꯀꯦꯕꯁꯦ ꯄꯥꯁ ꯇꯧꯔꯝ ꯇꯥꯔꯒꯗꯤ ꯁ꯭ꯇꯦꯠ ꯒꯚꯔꯟꯃꯦꯟꯠꯁꯦ ꯀꯥꯏꯕꯒꯤ ꯐꯤꯕꯝ ꯑꯗꯣꯝꯗ ꯑꯣꯏꯅ ꯆꯠꯂꯦ ꯃꯣꯏꯗꯤ, ꯄꯕ꯭ꯂꯤꯛꯀꯤ ꯀꯩꯅꯣ ꯁꯨꯡꯅꯠ ꯅꯠꯇꯦꯕ꯫ ꯀꯪꯒ꯭ꯔꯦꯁꯅ ꯉꯁꯤꯐꯥꯎꯗ ꯃꯣꯏꯅ ꯄꯋꯥꯔ ꯄꯥꯏꯕꯗꯒꯤ ꯍꯦꯟꯅ ꯄꯕ꯭ꯂꯤꯛꯀꯤ ꯏꯁꯨꯗ ꯀꯔꯝ ꯀꯥꯟꯗ ꯈꯟꯅꯈꯤꯒꯦꯅꯦ? ꯄꯕ꯭ꯂꯤꯛꯀꯤ ꯏꯁꯨꯗ ꯇꯣꯡꯁꯤꯜꯂꯒ ꯃꯣꯏꯅ ꯄꯋꯥꯔ ꯄꯥꯏꯅꯕ ꯍꯣꯠꯅꯕꯅꯦꯕ꯫ ꯅꯦꯛꯁꯇ ꯑꯩ ꯍꯟꯖꯟ ꯍꯟꯖꯟꯁꯨ ꯉꯥꯡꯖꯈ꯭ꯔꯦ ꯑꯍꯨꯝ ꯃꯔꯤꯔꯛ ꯁꯤꯗ ꯀꯦꯕꯀꯤ ꯀꯦꯁꯁꯦ, ꯀꯦꯕꯁꯦ ꯀꯃꯥꯏꯅ ꯇꯧꯕꯅꯣ ꯍꯥꯏꯁꯦ꯫ ꯉꯁꯥꯏ ꯄ꯭ꯔꯗꯤꯞꯅ ꯍꯥꯏꯕꯤꯈꯤꯕ BJPꯅ ꯀꯦꯕꯁꯦ ꯔꯤꯗꯤꯐꯥꯏꯟ ꯇꯧꯒꯦ ꯍꯥꯏꯁꯦ, ꯁꯤꯇꯤꯖꯟꯁꯤꯞꯀꯤ ꯀꯩꯅꯣꯁꯦ, ꯃꯗꯨꯃ ꯐꯦꯛꯆꯨꯋꯦꯂꯤ ꯂꯥꯜꯂꯦ꯫ ꯀꯔꯤ ꯃꯔꯝꯒꯤꯅꯣ ꯍꯥꯏꯗ, ꯀꯦꯕꯀꯤ ꯏꯁꯨ ꯀꯟꯁꯦꯞ ꯍꯧꯗꯣꯔꯛꯏꯁꯤꯗꯤ 1947ꯒꯤ ꯑꯣꯛꯇꯣꯕꯔ, ꯅꯕꯦꯝꯕꯔ ꯏꯟꯗꯤꯄꯦꯟꯗꯦꯟꯁ ꯐꯪꯕ ꯃꯇꯨꯡꯗ ꯀꯪꯒ꯭ꯔꯦꯁꯅ ꯍꯥꯟꯅ ꯃꯁꯤꯒꯤ ꯄ꯭ꯔꯣꯕ꯭ꯂꯦꯝꯁꯤ ꯎꯔꯛꯄꯅꯦꯕ꯫ ꯃꯗꯨꯗ ꯄꯣꯂꯤꯇꯤꯀꯦꯜ ꯃꯥꯏꯂꯦꯖ ꯂꯧꯅꯕ ꯈꯣꯠꯅꯕꯒꯤ ꯀꯣꯏꯁꯟ ꯅꯠꯇꯦ, ꯂꯩꯕꯥꯛꯇ ꯂꯩꯔꯤꯕ ꯔꯤꯌꯦꯜ ꯏꯁꯨꯅꯦꯕ꯫ ꯃꯗꯨꯗ ꯀꯪꯒ꯭ꯔꯦꯁꯀꯤ ꯋꯥꯔꯀꯤꯡ ꯀꯃꯤꯇꯤꯗ ꯏꯍꯥꯟ ꯍꯥꯟꯅ ꯔꯥꯏ ꯇꯥꯔꯤꯁꯤ ꯂꯩꯕꯥꯛ ꯑꯍꯨꯝ, ꯍꯧꯖꯤꯛꯀꯤ ꯏꯇꯥꯂꯤ ꯀꯔꯤ ꯀꯥꯒꯤ ꯍꯤꯟꯗꯨ ꯃꯌꯥꯝ ꯌꯥꯎꯗꯦꯕ ꯀꯩꯁꯨ꯫ ꯑꯩꯈꯣꯏ ꯄꯥꯔꯇꯤꯁꯟꯒꯤ ꯍꯧꯖꯤꯛꯅ ꯕꯪꯒ꯭ꯂꯥꯗꯦꯁ ꯍꯥꯏꯔꯦ, ꯃꯇꯝꯗ ꯄꯥꯀꯤꯁꯇꯥꯟꯒ ꯑꯐꯒꯥꯅꯤꯁꯇꯥꯟꯗꯒꯤ ꯂꯥꯛꯄ ꯃꯥꯏꯅꯣꯔꯤꯇꯤꯁꯤꯡ, ꯃꯣꯏꯒꯤ ꯃꯥꯏꯅꯣꯔꯤꯇꯤꯁꯤꯡꯁꯦ ꯏꯟꯗꯤꯌꯥꯗ ꯆꯪꯖꯐꯝ ꯄꯤꯕꯗ ꯅꯠꯇꯅ ꯃꯈꯣꯏꯁꯦ ꯐꯖꯅ ꯑꯦꯀꯣꯃꯣꯗꯦꯠ ꯇꯧꯒꯗꯕꯅꯤ ꯍꯥꯏꯅ ꯑꯃ ꯍꯥꯏꯔꯦ꯫ ꯑꯗꯨꯒꯤ ꯃꯇꯨꯡꯗ 1949ꯗ ꯄ꯭ꯔꯥꯏꯝ ꯃꯤꯅꯤꯁꯇꯔ ꯅꯦꯍꯔꯨꯅ ꯑꯁꯥꯝꯒꯤ ꯑꯍꯥꯟꯕ ꯆꯤꯐ ꯃꯤꯅꯤꯁꯇꯔ ꯒꯣꯄꯤꯅꯥꯊ ꯕꯣꯔꯗꯣꯂꯣꯏꯗ ꯏꯔꯛꯄ ꯆꯤꯊꯤ ꯑꯁꯥꯡꯕ ꯑꯃ ꯂꯩꯌꯦꯕ꯫ ꯆꯤꯊꯤꯁꯤꯗꯩꯗ ꯃꯥꯅ ꯒꯣꯄꯤꯅꯥꯊ ꯕꯣꯔꯗꯣꯂꯣꯏꯗ ꯊ꯭ꯔꯦꯇꯟ ꯇꯧꯔꯛꯄꯒꯤ ꯀꯣꯏꯁꯟ ꯐꯥꯎ ꯌꯥꯎꯋꯦꯕ꯫ ꯍꯥꯏꯕꯗꯤ ꯃꯇꯝꯗꯨꯒꯤ ꯏꯁ ꯄꯥꯀꯤꯁꯇꯥꯟꯗꯒꯤ ꯂꯥꯛꯏꯕ ꯍꯤꯟꯗꯨ, ꯕꯨꯗꯤꯁ ꯃꯌꯥꯝꯁꯤ ꯑꯁꯥꯝꯗ ꯁꯦꯇꯜ ꯇꯧꯍꯜꯂꯨ, ꯑꯗꯨꯒ ꯃꯣꯏꯒꯤ ꯂꯝ ꯅꯨꯡ ꯄꯤꯔꯒ ꯂꯩꯌꯨ, ꯃꯣꯏꯗ ꯄ꯭ꯔꯣꯕ꯭ꯂꯦꯝ ꯀ꯭ꯔꯤꯌꯦꯠ ꯇꯧꯒꯅꯨꯅ꯫ ꯒꯣꯄꯤꯅꯥꯊ ꯕꯣꯔꯗꯣꯂꯣꯏꯅ ꯃꯗꯨꯗ ꯍꯥꯏꯈꯤꯕꯁꯤ ꯑꯁꯥꯝꯗ ꯑꯩꯈꯣꯏꯒꯤ ꯗꯦꯃꯣꯒ꯭ꯔꯥꯐꯤ ꯀꯩꯅꯣꯁꯦ ꯀꯥꯏꯔꯛꯀꯅꯤ ꯍꯥꯏꯅ ꯃꯥ ꯆꯤꯊꯤꯁꯦ ꯍꯜꯂꯝꯃꯦꯕ꯫ ꯑꯩꯈꯣꯏꯗ ꯂꯝꯁꯦ ꯂꯩꯇ꯭ꯔꯦ ꯀꯗ ꯅꯦꯍꯔꯨꯅ ꯀꯔꯤ ꯊ꯭ꯔꯦꯇꯟ ꯇꯧꯔꯛꯀꯦꯗ, ꯅꯪꯒꯤ ꯐꯥꯏꯅꯥꯟꯁꯤꯌꯦꯜ ꯀꯔꯤ ꯀꯔꯥꯕꯨ ꯑꯩꯈꯣꯏ ꯊꯤꯡꯉꯛꯀꯅꯤ, ꯑꯗꯨꯒ ꯅꯪꯒꯤ ꯑꯁꯥꯝꯗ ꯂꯝ ꯂꯩꯇꯕ꯭ꯔꯥ ꯍꯥꯏꯗ ꯑꯩꯈꯣꯏ ꯌꯦꯡꯒꯅꯤ, ꯑꯇꯩ ꯁ꯭ꯇꯦꯠꯁꯤꯡꯗ ꯍꯧꯖꯤꯛ ꯃꯣꯏꯁꯤꯡꯗ ꯊꯝꯐꯝ ꯂꯩꯇꯦ ꯁꯤ ꯅꯦꯍꯔꯨꯅ ꯀ꯭ꯂꯤꯌꯥꯔ ꯀꯠ ꯍꯥꯏꯔꯛꯑꯦ꯫ ꯁꯤꯒꯤ ꯃꯇꯨꯡꯗ ꯄ꯭ꯔꯥꯏꯝ ꯃꯤꯅꯤꯁꯇꯔ ꯏꯟꯗꯤꯔꯥ ꯒꯥꯟꯙꯤ, ꯁꯥꯁꯇ꯭ꯔꯤ, ꯃꯣꯏꯒꯤ ꯃꯤꯁꯇꯦꯛ ꯃꯊꯪ ꯃꯊꯪ ꯂꯥꯛꯑꯦ꯫ ꯂꯦꯇꯦꯁ ꯑꯩꯅ ꯁꯝꯖꯔꯕꯗ 2003ꯗ ꯑꯩꯈꯣꯏꯒꯤ ꯗꯥꯛꯇꯔ ꯃꯟꯃꯣꯍꯟ ꯁꯤꯡꯅ ꯔꯥꯖ꯭ꯌ ꯁꯚꯥꯒꯤ ꯑꯣꯄꯣꯖꯤꯁꯟꯒꯤ ꯂꯤꯗꯔ ꯑꯣꯏ꯫ ꯄ꯭ꯔꯥꯏꯝ ꯃꯤꯅꯤꯁꯇꯔ ꯃꯣꯗꯤꯗ ꯃꯥꯅ ꯌꯥꯝ ꯁꯥꯡꯅ ꯁ꯭ꯄꯤꯆ ꯑꯃ ꯔꯤꯀ꯭ꯋꯦꯁ ꯇꯧꯏ꯫ ꯃꯗꯨꯗꯤ ꯃꯇꯝꯗꯨꯗ ꯁꯤꯇꯤꯖꯟ ꯑꯦꯃꯦꯟꯃꯦꯟ ꯕꯤꯜ ꯍꯥꯏꯗ꯭ꯔꯒꯁꯨ ꯃꯗꯨꯒꯤ ꯆꯞ ꯃꯥꯟꯅꯕ ꯀꯟꯇꯦꯟ, ꯅꯦꯕꯔꯤꯡ ꯀꯟꯇ꯭ꯔꯤꯁꯤꯡꯁꯤꯗꯒꯤ ꯂꯥꯛꯄ ꯍꯤꯟꯗꯨ, Buddhist and other minorities, ꯃꯁꯤ ꯏꯟꯗꯤꯌꯥꯗ ꯁꯤꯇꯤꯖꯟꯁꯤꯞ ꯄꯤꯅꯕ ꯑꯦꯛ ꯑꯃ ꯁꯦꯝꯕꯤꯌꯨ ꯍꯥꯏꯁꯦ ꯃꯟꯃꯣꯍꯟꯒꯤ ꯀꯩꯅꯣꯅꯦꯕ꯫ ꯑꯗꯩ ꯃꯥ ꯃꯁꯥꯃꯛꯅ ꯄ꯭ꯔꯥꯏꯝ ꯃꯤꯅꯤꯁꯇꯔ ꯑꯣꯏꯔꯀꯥꯟꯗ ꯑꯁꯥꯝꯒꯤ ꯀꯪꯒ꯭ꯔꯦꯁꯅ ꯑꯟꯖꯟ ꯗꯠꯇ, ꯃꯇꯝꯗꯨꯒꯤ ꯄ꯭ꯔꯦꯁꯤꯗꯦꯟꯠ, 2011ꯗ ꯒꯨꯋꯥꯍꯥꯇꯤꯗ ꯁꯚꯥ ꯆꯠꯇ꯭ꯔꯥ ꯑꯃ ꯆꯠꯈꯤꯕ꯫ ꯃꯗꯨꯗꯤ ꯀꯦꯕꯁꯦ ꯄꯥꯁ ꯇꯧꯍꯟꯕꯤꯌꯣ, ꯀꯦꯕꯁꯦ ꯄꯨꯊꯣꯛꯄꯤꯌꯣ, ꯄꯥꯁ ꯇꯧꯕꯤꯌꯣꯅ꯫ 2000 ꯍꯥꯏꯔꯤꯁꯦ ꯃꯇꯝꯗꯨꯗ ꯀꯦꯕ ꯊꯣꯟꯗꯦ, ꯆꯞ ꯃꯥꯟꯅꯩ꯫ ꯑꯩꯈꯣꯏꯒꯤ ꯍꯤꯟꯗꯨ, ꯕꯨꯙꯤꯁ, ꯈ꯭ꯔꯤꯁꯇꯤꯌꯥꯟ ꯃꯌꯥꯝꯁꯦ ꯕꯪꯒ꯭ꯂꯥꯗꯦꯁꯇꯒꯤ ꯂꯥꯛꯄꯁꯦ ꯑꯩꯈꯣꯏ ꯁꯦꯇꯜ ꯇꯧꯕ ꯌꯥꯍꯟꯕꯤꯌꯨ, ꯁꯤꯇꯤꯖꯟꯁꯤꯞ ꯄꯤꯕꯤꯌꯨ, ꯃꯈꯣꯏꯒꯤ ꯀꯣꯝꯊꯣꯛꯍꯟꯕꯤꯌꯨꯁꯦ ꯃꯣꯏ ꯇꯧꯔꯝꯃꯦꯕ꯫ ꯃꯁꯤ ꯗꯣꯀꯨꯃꯦꯟꯇ ꯂꯩꯕ ꯉꯥꯛꯇꯅꯤ꯫ ꯑꯗꯨꯗꯒꯤ 2012ꯀꯤ ꯑꯦꯄ꯭ꯔꯤꯜ 20ꯗ ꯇꯔꯨꯟ ꯒꯣꯒꯣꯏꯅ ꯄ꯭ꯔꯥꯏꯝ ꯃꯤꯅꯤꯁꯇꯔ ꯃꯟꯃꯣꯍꯟꯗ ꯃꯦꯃꯣꯔꯦꯟꯗꯝ ꯑꯃꯨꯛ ꯏꯔꯝꯃꯦꯕ꯫ ꯃꯦꯃꯣꯔꯦꯟꯗꯝꯗꯨꯒꯤ ꯃꯈꯥ ꯇꯥꯅ ꯃꯥꯅ ꯍꯥꯏꯔꯝꯕꯁꯤ, ꯍꯥꯏꯔꯤꯕ ꯃꯤꯑꯣꯏꯁꯤꯡꯁꯦ BJPꯒꯤ ꯅꯦꯆꯔꯦꯜ ꯚꯣꯇꯔ ꯑꯣꯏ ꯂꯩꯔꯦ꯫ ꯑꯗꯨꯅ ꯍꯧꯖꯤꯛꯀꯤ ꯁꯤꯇꯤꯖꯟ ꯑꯦꯃꯦꯟꯃꯦꯟꯁꯦ ꯄꯨꯊꯣꯛꯇꯨꯅ ꯄꯥꯁ ꯇꯧꯕꯤꯔꯗꯤ ꯃꯈꯣꯏꯁꯦ ꯑꯩꯈꯣꯏꯒꯤ ꯚꯣꯇꯔ ꯏꯅꯤ ꯍꯥꯏꯕ ꯑꯃꯁꯨ ꯌꯥꯎꯔꯝꯃꯦ꯫ ꯃꯁꯤꯒꯤ ꯗꯣꯀꯨꯃꯦꯟꯁꯦ ꯑꯩ ꯍꯧꯖꯤꯛꯃꯛꯇꯤ ꯌꯥꯎꯖꯔꯛꯇꯦ, ꯕꯠ ꯑꯦꯅꯤ ꯇꯥꯏꯝ ꯑꯩ ꯄꯤꯕ ꯉꯝꯖꯒꯅꯦꯕ꯫ ꯁꯨꯃꯥꯏꯅ ꯇꯧꯔꯀꯥꯟꯗ 2016ꯗ BJPꯅ ꯄꯨꯊꯣꯛꯑꯦ ꯄꯥꯔꯂꯤꯌꯥꯃꯦꯟꯠꯇ꯫ ꯍꯥꯏꯕꯗꯤ ꯃꯁꯤ ꯌꯥꯝ ꯁꯥꯡꯅ ꯂꯥꯛꯄ ꯑꯩꯈꯣꯏ ꯅꯦꯁꯅꯦꯜ ꯏꯁꯨꯅꯦꯅ ꯂꯧꯔꯕ ꯌꯥꯏꯑꯕ꯫ ꯃꯗꯨꯃꯥꯏꯅ ꯇꯧꯅ ꯂꯥꯛꯄ ꯀꯥꯟꯁꯤꯗ 2016ꯗ ꯃꯁꯤ ꯖꯣꯏꯟꯠ ꯄꯥꯔꯂꯤꯌꯥꯃꯦꯟꯇꯔꯤ ꯀꯃꯤꯇꯤꯗ ꯊꯥꯗꯔꯦ꯫ ꯖꯣꯏꯟꯠ ꯄꯥꯔꯂꯤꯌꯥꯃꯦꯟꯇꯔꯤ ꯀꯃꯤꯇꯤꯁꯦ ꯔꯨꯂꯤꯡ ꯑꯦꯟ ꯑꯣꯄꯣꯖꯤꯁꯟ ꯂꯣꯏ ꯌꯥꯎꯔꯤꯕꯅꯤ꯫ ꯃꯣꯏꯅ ꯊꯥꯗꯔꯀꯥꯟꯗ BJPꯅ ꯃꯃꯥꯡꯒꯤ ꯏꯂꯦꯛꯁꯟꯗ ꯄ꯭ꯔꯣꯃꯤꯁ ꯇꯧꯈꯤꯕ ꯑꯣꯏꯅ ꯍꯟꯗꯛꯀꯤ ꯇꯥꯔꯝ ꯂꯣꯏꯗ꯭ꯔꯤꯉꯩꯗ ꯑꯩꯈꯣꯏ ꯃꯁꯤ ꯄꯥꯔꯂꯤꯌꯥꯃꯦꯟꯠꯇ ꯑꯩꯈꯣꯏ ꯄꯥꯁ ꯇꯧꯔꯦ꯫ ꯑꯩꯈꯣꯏ ꯄ꯭ꯔꯣꯃꯤꯁ ꯉꯥꯛꯄ ꯑꯣꯏꯅꯀꯣ꯫ ꯇꯧꯕꯗꯒꯤ ꯂꯥꯛꯏꯕ ꯔꯤꯌꯦꯛꯁꯟ ꯃꯌꯥꯝꯁꯤꯗ ꯑꯩꯈꯣꯏꯒꯤ ꯀꯩꯅꯣꯁꯤ ꯔꯤꯊꯤꯡꯀꯤꯡ ꯑꯃ ꯂꯥꯛꯑꯦ꯫ ꯑꯗꯒꯤ BJPꯅ ꯅꯝꯗꯅ ꯄꯥꯁ ꯇꯧꯒꯦꯗꯤ ꯖꯣꯏꯟꯠ ꯄꯥꯔꯂꯤꯌꯥꯃꯦꯟꯇꯔꯤ ꯁꯤꯇꯤꯡ ꯑꯃ ꯇꯧꯔꯒꯁꯨ ꯏꯔꯥꯏ ꯂꯥꯏꯅ ꯉꯝꯃꯦꯕ꯫ ꯀꯩꯁꯨ ꯏꯁꯨ ꯅꯠꯇꯦ ꯑꯗꯨꯒꯤꯗꯤ꯫ ꯀꯪꯒ꯭ꯔꯦꯁꯅꯒ ꯌꯦꯠꯇꯅꯒ ꯊꯤꯡꯕ ꯉꯝꯕꯖꯥꯠ ꯅꯠꯇꯦꯕ꯫ ꯑꯗꯨꯕꯨ ꯑꯃꯤꯠ ꯁꯥꯍꯅ ꯍꯥꯏꯈꯤꯕ ꯑꯩꯈꯣꯏꯒꯤ ꯄꯣꯂꯤꯇꯤꯀꯦꯜ ꯄꯥꯔꯇꯤ ꯃꯌꯥꯝꯒꯤ ꯀꯟꯁꯦꯟꯁꯁ ꯌꯥꯎꯗ꯭ꯔꯒꯗꯤ ꯑꯩꯈꯣꯏ ꯄꯥꯁ ꯇꯧꯔꯣꯏ ꯍꯥꯏ꯫ ꯆꯨꯝꯃꯤ, ꯃꯣꯏ ꯃꯁꯤ ꯄꯣꯜ ꯄ꯭ꯔꯣꯃꯤꯁ ꯑꯃꯅꯤꯅ ꯉꯥꯛꯇꯦ ꯍꯥꯏꯒꯅꯤꯅ ꯑꯩꯈꯣꯏ ꯂꯥꯁ ꯃꯤꯅꯤꯠ ꯐꯥꯎ ꯇ꯭ꯔꯥꯏ ꯇꯧꯔꯝꯃꯤ꯫ ꯀꯟꯁꯦꯟꯁꯁ ꯂꯩꯇ꯭ꯔꯕꯅꯤꯅ ꯑꯗꯨꯝ ꯄꯨꯊꯣꯛꯇ꯭ꯔꯦꯅ꯫ ꯃꯦꯇꯔꯁꯦ ꯑꯗꯥꯏꯗ ꯂꯣꯏꯔꯦꯕ꯫ ꯑꯗꯨꯒ ꯉꯁꯥꯏꯒꯤ ꯑꯃꯤꯠ ꯁꯥꯍꯅ ꯆꯥꯎꯕ꯭ꯔꯥ, ꯍꯦꯃꯟꯇ ꯕꯤꯁ꯭ꯋꯥ ꯁꯔꯃꯅ ꯆꯥꯎꯕ꯭ꯔꯥ ꯀꯥꯏꯅ ꯍꯥꯏꯕ ꯀꯣꯏꯁꯟꯗꯣ, ꯑꯃꯤꯠ ꯁꯥꯍ ꯅꯦꯁꯅꯦꯜ ꯄ꯭ꯔꯦꯁꯤꯗꯦꯟꯠꯅꯤ꯫ ꯃꯥꯅ ꯍꯥꯏꯔꯝꯕꯁꯦ ꯁꯨꯞꯅ ꯀꯦꯕꯁꯦ ꯑꯩꯈꯣꯏꯒꯤ ꯃꯦꯅꯤꯐꯦꯁꯇꯣ, ꯚꯤꯖꯟ ꯗꯣꯀꯨꯃꯦꯟꯁꯨ ꯍꯥꯏꯅꯩ, ꯃꯁꯤꯗ ꯁꯣꯏꯗꯅ ꯑꯃꯨꯛꯀ ꯌꯥꯎꯔꯛꯀꯅꯤ꯫ ꯁꯤ ꯈꯛꯇꯅꯦ ꯃꯥ ꯍꯥꯏꯔꯝꯕꯗꯣ꯫ ꯃꯈꯥ ꯇꯥꯅ ꯍꯦꯃꯟꯇ ꯕꯤꯁ꯭ꯋꯥ ꯁꯔꯃ ꯃꯅꯤꯄꯨꯔ ꯀꯣꯏꯁꯟꯗꯨꯗ ꯔꯤꯗ꯭ꯔꯥꯐ ꯇꯧꯔꯒ, ꯔꯤꯗ꯭ꯔꯥꯐ ꯇꯧꯕꯩꯗꯤ ꯑꯍꯥꯟꯕꯩꯗꯨꯗꯤ ꯂꯦꯞꯁ ꯑꯣꯏꯈ꯭ꯔꯅꯦꯕ꯫ ꯁ꯭ꯄꯤꯔꯤꯠꯇꯤ ꯍꯥꯏꯔꯞ ꯃꯥꯟꯅꯔꯒꯁꯨ ꯅꯣꯔꯠ ꯏꯁꯀꯤ ꯁ꯭ꯇꯦꯠꯁꯤꯡ, ꯃꯔꯨꯑꯣꯏꯅ ꯑꯩꯈꯣꯏꯒꯤꯗꯤ ꯃꯅꯤꯄꯨꯔ ꯍꯥꯏꯇꯥꯔꯦꯀꯣ, ꯃꯁꯤ ꯁꯣꯛꯇꯦ ꯀꯥꯏꯅ ꯑꯩꯈꯣꯏ ꯑꯍꯥꯟꯕꯗꯗꯤ ꯄꯟꯗꯦ, ꯏꯝꯄ꯭ꯂꯥꯏ ꯇꯧꯔꯒꯁꯨ꯫ ꯑꯗꯨꯒ ꯏꯝꯄ꯭ꯂꯥꯏ ꯇꯧꯔꯒꯁꯨ ꯁꯣꯛꯇꯦ, ꯑꯗꯨ ꯑꯣꯏꯔꯒꯁꯨ ꯃꯗꯨ ꯑꯃꯨꯛ ꯀ꯭ꯂꯤꯌꯥꯔ ꯀꯠ ꯃꯦꯟꯁꯟ ꯇꯧꯔꯒ ꯀꯩꯅꯣꯅꯤ, ꯔꯤꯗ꯭ꯔꯥꯐ ꯇꯧꯔꯒ ꯄꯨꯊꯣꯔꯛꯄꯗꯗꯤ ꯅꯣꯔꯠ ꯏꯁꯀꯤ ꯁꯦꯟꯇꯤꯃꯦꯟꯁꯤ ꯑꯦꯗ꯭ꯔꯦꯁ ꯇꯧꯔꯕꯅꯤꯅ ꯌꯥꯒꯅꯤ ꯁꯤꯅꯦꯕ꯫ ꯁꯤꯗ ꯑꯩ ꯄꯣꯏꯟꯠ ꯑꯃꯒ ꯄꯟꯖꯍꯧꯒꯦ꯫ ꯑꯩꯈꯣꯏꯒꯤ ꯐꯣꯔꯃꯔ ꯆꯤꯐ ꯃꯤꯅꯤꯁꯇꯔ ꯁ꯭ꯔꯤ ꯏꯕꯣꯕꯤ ꯑꯃꯗꯤ ꯃꯣꯏꯅ ꯗꯤꯜꯂꯤꯗꯒꯤ ꯉꯁꯥꯏ ꯌꯥꯝ ꯁꯨꯛꯊꯅ ꯍꯜꯂꯛꯑꯦꯗꯣ, ꯃꯗꯨ ꯂꯥꯛꯑꯀꯥꯟꯗ ꯃꯣꯏꯅ ꯆꯦ ꯑꯃ ꯊꯥꯗꯣꯔꯛꯑꯦꯕ꯫ BJPꯁꯦ ꯀꯌꯥꯝ ꯐꯠꯇ꯭ꯔꯤꯅꯣ ꯌꯦꯡꯉꯣ, ꯃꯣꯏ ꯄꯥꯁ ꯐꯥꯎ ꯇꯧꯗ꯭ꯔꯤꯉꯩꯗ ꯑꯩꯈꯣꯏꯒꯤ ꯒꯦꯖꯦꯠꯇ ꯐꯣꯡ ꯂꯩꯔꯝꯃꯦ ꯄꯨꯊꯣꯔꯛꯑꯦꯕ꯫ ꯃꯥ ꯃꯀꯨꯗꯪ ꯄꯥꯔꯒ ꯊꯥꯗꯣꯔꯛꯄ, ꯄ꯭ꯔꯦꯁꯀꯤ ꯊ꯭ꯔꯨꯗꯒꯤ ꯑꯩꯁꯨ ꯐꯪꯉꯤ꯫ ꯒꯦꯖꯦꯠꯁꯤꯒꯤ ꯇꯥꯔꯤꯛ ꯌꯦꯡꯉꯨꯕꯗ 2016 ꯑꯣꯏꯔꯝꯃꯦꯕꯀꯣ꯫ ꯅꯝꯕꯔ 1, ꯁꯤꯒꯨꯝꯕ ꯕꯤꯜ ꯑꯃ ꯇꯧꯀꯥꯟꯗ ꯅꯪꯍꯧꯔꯣꯏꯅ ꯃꯥꯡꯖꯧꯅꯅ ꯅꯝꯊꯣꯛꯅꯕꯁꯤ ꯑꯗꯨꯝ ꯆꯠꯂꯛꯏꯕ ꯁꯤ꯫ ꯁꯤ ꯃꯅꯤꯄꯨꯔꯗ ꯑꯗꯨꯝ ꯆꯠꯅꯩ꯫ ꯄꯥꯁ ꯇꯧ ꯉꯝꯗ꯭ꯔꯒ ꯁꯦꯒꯥꯏꯔ ꯍꯨꯟꯗꯣꯛꯈꯤꯕ ꯋꯥꯅꯦꯕꯀꯣ꯫ ꯑꯗꯨꯕꯨ ꯉꯁꯥꯏꯒꯤ ꯀꯩꯅꯣꯅ, ꯍꯣꯝ ꯃꯤꯅꯤꯁꯇꯔ ꯔꯥꯖꯅꯥꯊꯅꯒ ꯍꯥꯏꯈꯤꯕ ꯃꯌꯥꯝꯗꯣ, ꯃꯅꯤꯄꯨꯔꯗꯁꯨ ꯑꯦꯅꯤ ꯁ꯭ꯇꯦꯠꯇ DC ꯑꯃꯗꯤ ꯁ꯭ꯇꯦꯠ ꯒꯚꯔꯟꯃꯦꯟꯠꯅ ꯌꯥꯗ꯭ꯔꯗꯤ ꯆꯠꯂꯔꯣꯏ ꯀꯥꯏꯅ ꯍꯥꯏꯕ ꯔꯨꯜ ꯃꯌꯥꯝ ꯍꯥꯏꯇꯥꯔꯦ꯫ ꯑꯦꯛꯁꯤꯗꯗꯤ ꯌꯥꯝ ꯇꯦꯟꯅ ꯌꯥꯎꯏ꯫ ꯔꯨꯜ ꯃꯌꯥꯝꯗꯣ ꯍꯧꯖꯤꯛꯀꯤ ꯁ꯭ꯔꯤ ꯏꯕꯣꯕꯤꯅ ꯄꯨꯕꯤꯔꯛꯄ ꯒꯦꯖꯦꯠꯁꯤꯗ ꯂꯣꯏ ꯌꯥꯎ ꯂꯩꯔꯝꯃꯦꯕ꯫ ꯈꯕꯔꯗ ꯍꯥꯏꯔꯒ ꯃꯌꯥꯝ ꯌꯦꯠꯅꯈꯤꯗꯅ꯫ ꯑꯗꯨꯗ ꯔꯨꯜꯁꯤꯡꯗꯣ ꯀꯨꯞꯅ ꯄꯥꯔꯨꯔꯒꯗꯤ ꯃꯁꯤ ꯊꯣꯏꯗꯣꯛꯅ ꯀꯤꯅꯤꯡꯉꯥꯏ ꯑꯣꯏꯗꯦ ꯁꯤ ꯑꯩꯈꯣꯏ ꯑꯗꯨꯗꯤ ꯈꯪꯖꯔꯛꯄꯅꯦꯕ꯫ ꯑꯗꯨꯕꯨ ꯃꯌꯥꯝꯒꯤ ꯁꯦꯟꯇꯤꯃꯦꯟꯠ ꯑꯩꯈꯣꯏ ꯔꯦꯁꯄꯦꯛ ꯇꯧꯏ꯫ ꯁꯣ ꯑꯃꯨꯛ ꯄꯨꯊꯣꯔꯛꯑꯁꯨ ꯑꯩ ꯌꯥꯝ ꯀꯟꯐ꯭ꯌꯨꯖꯟ ꯑꯣꯏ, ꯔꯤꯗ꯭ꯔꯥꯐ ꯇꯧꯒꯅꯤ, ꯃꯁꯤꯅ ꯏꯁꯨ ꯀꯩꯁꯨ ꯑꯣꯏꯔꯣꯏ꯫ ꯏꯁꯨ ꯑꯣꯏꯔꯣꯏꯗꯤ, ꯏꯁꯨꯗꯤ ꯑꯗꯨꯝ ꯑꯣꯏꯕ ꯌꯥꯏ, ꯑꯗꯨꯒ ꯚꯣꯠꯇ ꯊꯣꯏꯅ ꯑꯦꯐꯦꯛ ꯇꯧꯔꯣꯏꯁꯦ ꯑꯩ ꯈꯟꯖꯩꯌꯦꯕ꯫ ꯑꯗꯨꯒ ꯍꯥꯏꯗꯤ ꯃꯌꯥꯝꯒꯤ ꯃꯦꯃꯣꯔꯤꯁꯦ ꯍꯥꯏꯗꯤ ꯌꯥꯝ ꯊꯨꯅ ꯊꯨꯅ ꯀꯥꯎꯕꯅꯤꯅ꯫ ꯀꯥꯎꯕꯒꯤ ꯀ꯭ꯋꯦꯁꯆꯟ ꯅꯠꯇꯤꯌꯦ꯫ ꯃꯤꯅ, ꯑꯩꯅ ꯔꯥꯖ ꯖꯖ ꯇꯧꯀꯥꯟꯗ ꯉꯔꯥꯡ ꯑꯩꯉꯣꯟꯗ ꯆꯩꯈꯤꯕ ꯅꯠꯇ꯭ꯔꯒ ꯑꯗꯨ ꯉꯥꯛꯇ ꯇꯧꯕ ꯌꯥꯗꯦ, ꯑꯣꯚꯔꯑꯣꯜ ꯑꯦꯁꯦꯁꯃꯦꯟ ꯇꯧꯔꯛꯏꯗꯅ꯫ ꯑꯗꯨꯅ ꯒꯣꯔꯃꯦꯟꯁꯤ ꯑꯣꯚꯔꯑꯣꯜ ꯑꯦꯁꯦꯁꯃꯦꯟꯗ ꯌꯥꯎꯔꯛꯏꯁꯦ, ꯁꯦꯟ ꯊꯨꯝꯒꯤ ꯐꯤꯕꯝ, ꯄꯨꯛꯆꯥꯛ ꯊꯠꯄ ꯊꯠꯇꯕ, ꯗꯤꯕꯂꯞꯃꯦꯟ ꯂꯩꯔꯤꯕ꯭ꯔꯥ, ꯏꯝꯄ꯭ꯂꯣꯏꯃꯦꯟꯅ ꯀꯝꯗꯧꯔꯤ꯫ ꯌꯥꯝ ꯁꯦꯡꯅ ꯍꯥꯏꯖꯔꯕꯗ, ꯏꯪꯈꯣꯜ ꯑꯅꯤ ꯈꯠꯅꯕꯒꯤ ꯐꯨꯠ ꯑꯃ ꯍꯦꯟꯖꯟꯅꯕꯒꯤ ꯌꯣꯄꯥꯛꯅ ꯌꯥꯟꯅꯒꯦ ꯇꯧꯔꯤꯉꯩꯗ, ꯇꯨꯔꯦꯟꯗ ꯉꯥ ꯀꯥꯔꯛꯑꯦ ꯍꯥꯏ ꯀꯥꯟꯗꯀꯣ, ꯌꯣꯄꯥꯛ ꯍꯨꯟꯗꯣꯛꯑꯒ ꯂꯣꯏ ꯆꯦꯟꯅꯕꯅꯦꯕ ꯉꯥ ꯐꯥꯕ꯫ ꯑꯗꯨ ꯅꯠꯇꯅ ꯉꯁꯥꯏꯁꯦ ꯏꯀꯣꯅꯣꯃꯤꯛ ꯀꯩꯅꯣꯁꯤꯕꯨ ꯗꯤꯕꯂꯞ ꯇꯧꯔꯕ ꯈꯣꯠꯂꯕꯀꯣ, ꯑꯩ ꯃꯀꯣꯛꯇꯁꯨ ꯍꯥꯏꯖꯈ꯭ꯔꯦ, ꯁꯤꯒꯨꯝꯕ ꯑꯩꯈꯣꯏꯒꯤ ꯌꯥꯝꯅ ꯑꯔꯨꯕ ꯏꯁꯨꯅꯤ ꯈꯟꯕꯁꯤꯡꯁꯦ, ꯁꯤ ꯈꯔ ꯑꯗꯨꯝ ꯗꯥꯏꯂꯨꯠ ꯇꯧꯔꯒ ꯑꯩꯈꯣꯏꯁꯤ ꯗꯤꯕꯂꯞꯃꯦꯟ ꯂꯣꯝꯗ ꯆꯪꯁꯤꯜꯂꯛꯑꯒꯗꯤꯀꯣ, ꯃꯅꯤꯄꯨꯔꯒꯤ ꯁꯤꯟꯁꯤ ꯑꯣꯜ ꯔꯥꯎꯟ ꯑꯩ ꯏꯝꯄ꯭ꯔꯨꯚꯃꯦꯟ ꯂꯥꯛꯀꯅꯤ ꯈꯜꯂꯤ꯫ ꯍꯧꯖꯤꯛꯇꯤ ꯃꯅꯤꯡ ꯊꯨꯡꯗꯕꯁꯤꯅ ꯌꯥꯝꯕꯅꯤꯅ, ꯋꯥꯈꯜꯗ ꯅꯦꯒꯦꯇꯤꯚꯤꯖꯝ ꯌꯥꯝ ꯂꯩꯌꯦꯕ꯫ ꯅꯦꯒꯦꯇꯤꯚꯤꯖꯝ ꯌꯥꯝ ꯂꯩꯕꯅꯤꯅ ꯈꯤꯇꯪ ꯇꯧꯕꯗ ꯃꯅꯤꯄꯨꯔ ꯀꯥꯏꯗꯣꯔꯦꯅ ꯍꯦꯛ ꯄꯥꯈꯠꯄꯒꯨꯝꯕ, ꯑꯗꯒꯤ ꯕꯔꯃꯥꯅ ꯂꯝ ꯂꯧꯁꯤꯜꯂꯛꯑꯦ ꯍꯥꯏꯒꯨꯝꯕ, ꯁꯤꯒꯨꯝꯕꯒꯤ ꯂꯥꯟ ꯆꯦꯜꯂꯝꯗꯥꯏꯒꯤ ꯑꯀꯤꯕ ꯀꯩꯅꯣ ꯂꯩꯔꯤꯁꯦ, ꯃꯁꯤ ꯀꯃꯥꯏꯅ ꯑꯩꯈꯣꯏꯁꯦ ꯏꯀꯣꯅꯣꯃꯤꯀꯦꯂꯤ, ꯄꯣꯂꯤꯇꯤꯀꯦꯂꯤ, ꯁꯣꯁꯤꯌꯦꯂꯤ ꯌꯥꯝ ꯋꯤꯛ ꯑꯣꯏꯕꯒꯤ ꯈꯨꯗꯝꯅꯦꯕ꯫ ꯃꯁꯤ ꯑꯩꯈꯣꯏꯅ ꯑꯣꯜ ꯔꯥꯎꯟꯗ ꯉꯁꯥꯏꯒꯤ ꯍꯥꯏꯔꯤꯕ ꯄꯣꯏꯟꯠ ꯑꯗꯨꯗ, ꯑꯦꯖꯦꯟꯗꯥꯗꯨꯗ ꯑꯩꯈꯣꯏ ꯏꯝꯄ꯭ꯔꯨꯞ ꯇꯧꯍꯟꯒꯅꯦꯕ ꯂꯥꯛꯏꯕ ꯑꯣꯀꯦ, ꯑꯣꯜ ꯔꯥꯎꯟ ꯗꯤꯕꯂꯞꯃꯦꯟ ꯂꯥꯛꯇꯥꯔꯒꯗꯤ ꯁꯨꯝꯕ ꯏꯁꯨ ꯃꯌꯥꯝ, ꯅꯦꯒꯦꯇꯤꯚ ꯃꯥꯏꯟꯁꯦꯠ ꯂꯥꯛꯏ ꯃꯌꯥꯝꯁꯤ ꯍꯣꯡꯍꯟꯕ ꯉꯝꯅꯤ ꯍꯥꯏꯕꯅꯤ꯫ ꯑꯩ ꯑꯣꯖꯥ ꯄ꯭ꯔꯗꯤꯞꯇ ꯂꯥꯛꯆꯅꯤꯡꯉꯤꯁꯦ, ꯍꯧꯖꯤꯛꯀꯤ CABꯒꯤ ꯏꯁꯨꯗꯨꯝꯁꯨ ꯂꯩꯔꯦ, ꯑꯗꯨꯒ ꯑꯩꯈꯣꯏꯒꯤ ꯃꯅꯤꯄꯨꯔꯒꯤ ꯂꯩꯔꯤꯕ ꯏꯁꯨꯁꯤꯡꯁꯦ ꯌꯥꯝ ꯀꯨꯏꯅ ꯀꯨꯏꯅ ꯁꯥꯡꯅ ꯁꯥꯡꯅ ꯂꯥꯛꯄ ꯏꯁꯨ ꯃꯌꯥꯝ ꯂꯩꯔꯤ꯫ ꯑꯩꯈꯣꯏ ꯑꯥꯐꯁꯄꯥꯒꯤ ꯏꯁꯨꯁꯤ ꯑꯗꯨꯝ ꯁꯥꯡꯅ ꯂꯥꯛꯏ, ꯍꯧꯖꯤꯛꯁꯨ ꯑꯗꯨꯝ ꯂꯩꯔꯤ꯫ ILPSꯀꯤ ꯏꯁꯨꯁꯨ ꯌꯥꯝ, ꯏꯚꯟ ꯑꯩꯈꯣꯏ ꯑꯉꯥꯡ ꯑꯃꯁꯨ ꯂꯩꯈꯤꯗ꯭ꯔꯤꯕꯅꯤ꯫ ꯁꯨꯃꯥꯏꯅ ꯇꯧꯗꯅ CABꯒꯤꯁꯨ ꯍꯟꯗꯛꯁꯨ ꯌꯥꯝ ꯆꯥꯎꯋꯤ, ꯁꯤ ꯃꯤꯁꯤ ꯃꯤꯅꯥ ꯐꯥꯎ ꯌꯥꯎꯗ꯭ꯔꯒꯁꯨ꯫ ꯑꯗꯣ ꯁꯨꯃꯥꯏꯅ ꯇꯧꯗꯅ ꯑꯆꯧ ꯑꯆꯧꯕ ꯏꯁꯨ ꯃꯌꯥꯝ ꯂꯣꯏꯗꯅ ꯂꯣꯏꯅ ꯂꯣꯏ ꯂꯩꯕꯅꯤꯅ, ꯁꯨꯝꯕ ꯏꯁꯨ ꯃꯌꯥꯝꯁꯤ ꯉꯁꯥꯏꯒꯤ ꯑꯣꯚꯔꯑꯣꯜ ꯗꯤꯕꯂꯞꯃꯦꯟ ꯍꯥꯏꯇꯥꯔꯦ, ꯍꯣꯂꯤꯁꯇꯤꯛ ꯗꯤꯕꯂꯞꯃꯦꯟ ꯍꯥꯏꯕꯁꯦ, ꯃꯁꯤ ꯄꯨꯔꯛꯑꯒ, ꯍꯣꯏ, ꯗꯤꯕꯂꯞꯃꯦꯟ ꯍꯥꯏꯁꯤꯗꯤ ꯂꯣꯏꯅꯃꯛ ꯁꯤꯒꯤ ꯃꯌꯥꯝꯁꯨ ꯑꯦꯗ꯭ꯔꯦꯁ ꯇꯧꯔꯛꯇꯣꯏꯅꯤ꯫ ꯑꯗꯣ ꯁꯨꯝꯕ ꯑꯩꯈꯣꯏ ꯃꯅꯤꯄꯨꯔꯒꯨꯝꯕ ꯁꯣꯁꯥꯏꯇꯤꯗꯗꯤ ꯑꯩꯈꯣꯏꯒꯤ ꯂꯩꯕꯥꯛꯀꯤ ꯑꯣꯏꯕ ꯏꯟꯐ꯭ꯔꯥꯁ꯭ꯇ꯭ꯔꯛꯆꯔ ꯃꯗꯨꯁꯨ ꯃꯔꯨ ꯑꯣꯏ, ꯃꯗꯣꯝꯗ ꯀꯥ ꯑꯦꯖꯨꯀꯦꯁꯟ ꯃꯔꯨ ꯑꯣꯏ, ꯂꯣꯏꯅꯃꯛ ꯃꯔꯨ ꯑꯣꯏ ꯇꯥꯔꯒꯁꯨ ꯑꯩꯈꯣꯏꯒꯤ ꯍꯧꯖꯤꯛꯀꯤ ꯑꯣꯏꯅꯗꯤ ꯑꯩꯈꯣꯏ ꯗꯦꯃꯣꯒ꯭ꯔꯥꯐꯤꯁꯦ ꯃꯥꯡꯈꯤꯗꯧꯔꯦ, ꯀꯥꯏꯈꯤꯗꯧꯔꯦ ꯍꯥꯏꯕꯒꯤ ꯑꯀꯤꯕꯁꯤꯅ ꯈ꯭ꯋꯥꯏꯗꯒꯤ ꯄ꯭ꯔꯥꯏꯃꯥꯔꯤ ꯑꯣꯏꯅ ꯂꯩꯕꯒꯨꯝ ꯇꯧꯏ꯫ ꯃꯔꯝ ꯑꯗꯨꯅ ꯁ꯭ꯋꯥꯏꯗ ILPSꯀꯤ ꯁꯦꯗꯨꯜ ꯇ꯭ꯔꯥꯏꯕ ꯗꯤꯃꯥꯟꯒꯤ ꯅꯠꯇ꯭ꯔꯒ ꯍꯟꯗꯛ CABꯒꯤ ꯏꯁꯨꯁꯦ ꯌꯥꯝ ꯆꯥꯎꯕꯒꯨꯝ ꯇꯧꯏ꯫ ꯑꯗꯨꯅ ꯉꯁꯥꯏꯒꯤ ꯍꯣꯂꯤꯁꯇꯤꯛꯀꯤ ꯄ꯭ꯔꯣꯃꯤꯁꯇꯨꯅ ꯌꯥꯗꯣꯔꯤꯕ꯭ꯔꯥ, ꯅꯠꯇ꯭ꯔꯒ ꯁꯨꯝꯕ ꯍꯥꯟꯅꯗꯒꯤ ꯂꯤꯁꯥꯡ ꯁꯤꯠꯅ ꯀꯨꯝꯄꯨꯗꯨꯅ ꯂꯥꯛꯑꯕ ꯏꯁꯨꯁꯤꯡꯁꯦ ꯍꯥꯟꯅ ꯑꯦꯗ꯭ꯔꯦꯁ ꯇꯧꯕꯅ ꯃꯊꯧ ꯇꯥꯏꯅ ꯈꯟꯕꯤꯕ꯭ꯔꯥ? ꯀꯃꯥꯏꯅ ꯌꯦꯡꯕꯤ? ꯁꯤ ꯃꯇꯥꯡꯁꯤꯗ ꯈꯤꯇꯪ ꯀꯨꯞꯅ ꯌꯦꯡꯉꯨꯔꯒꯗꯤ ꯑꯩꯈꯣꯏ ꯄꯣꯂꯤꯇꯤꯛꯁꯁꯤ ꯂꯦꯚꯦꯜ ꯑꯅꯤꯗ ꯋꯥꯔꯛ ꯇꯧꯋꯦꯕ꯫ ꯑꯩꯈꯣꯏ ꯉꯁꯥꯏꯒꯤ Armed Forces Special Powers Actꯁꯤꯁꯨ ꯑꯩꯈꯣꯏ ꯌꯥꯝ ꯀꯟꯅ ꯑꯆꯧꯕ ꯏꯁꯨ ꯑꯣꯏꯔꯝꯃꯦ ꯍꯥꯏꯔꯤꯁꯨ ꯃꯤ, ꯑꯗꯒꯤ ILP issue ꯌꯥꯝ ꯆꯥꯎ ꯇꯧꯔꯝꯃꯤ, CAB issue ꯌꯥꯝ ꯆꯥꯎꯅ ꯑꯣꯏꯔꯝꯃꯤ, ꯍꯧꯖꯤꯛꯁꯨ ꯑꯗꯨꯝ ꯑꯣꯏꯔꯤꯕ ꯁꯤ ꯃꯌꯥꯝꯁꯦ꯫ ꯏꯂꯦꯛꯁꯟ ꯂꯥꯛꯑꯀꯥꯟꯗꯗꯤ ꯁꯤꯅ ꯑꯇꯣꯞꯄ ꯂꯩꯍꯧꯔꯒ ꯏꯂꯦꯛꯁꯟ ꯑꯇꯣꯞꯄ ꯆꯠꯈꯤꯕꯒꯤ ꯃꯑꯣꯡ, ꯑꯩꯈꯣꯏꯒꯤ ꯑꯅꯤ ꯁꯝꯅꯗꯕꯒꯤ, ꯑꯩꯈꯣꯏ ꯂꯝꯗꯝꯁꯤꯒꯤ ꯄ꯭ꯔꯣꯕ꯭ꯂꯦꯝ ꯍꯥꯏꯇꯥꯔꯦ꯫ ꯂꯝꯗꯝꯁꯤꯒꯤ ꯑꯩꯈꯣꯏ ꯗꯤꯁꯀꯅꯦꯛ, ꯌꯥꯝ ꯆꯥꯎꯕ ꯗꯤꯁꯀꯅꯦꯛ ꯑꯃ ꯂꯩꯕꯁꯤꯅ ꯑꯩꯈꯣꯏꯁꯤ ꯆꯠꯁꯟꯕ ꯆꯪꯉꯝꯗ꯭ꯔꯤ꯫ ꯔꯤꯌꯦꯜ ꯄꯣꯂꯤꯇꯤꯛꯁ, ꯑꯩꯈꯣꯏ ꯒ꯭ꯔꯥꯎꯟꯗ ꯄꯣꯂꯤꯇꯤꯛꯁꯅ ꯑꯩꯈꯣꯏ ꯐꯣꯔꯃꯦꯜ ꯄꯣꯂꯤꯇꯤꯛꯁꯇ ꯇ꯭ꯔꯥꯟꯁꯐꯔ ꯇꯧ ꯉꯝꯃꯒꯗꯤ ꯑꯩꯈꯣꯏꯒꯤ ꯂꯩꯕꯥꯛꯁꯤꯒꯤ ꯃꯇꯤꯡꯗꯨ ꯐꯖꯅ ꯊꯣꯛꯂꯛꯀꯗꯧꯕ꯫ ꯑꯩꯈꯣꯏ ꯄꯣꯂꯤꯇꯤꯛꯁꯅ ꯑꯃ ꯇꯧ ꯂꯩꯔꯒ ꯑꯁꯣꯝꯗꯅ ꯑꯩꯈꯣꯏꯒꯤ ꯒ꯭ꯔꯥꯎꯟ ꯂꯦꯚꯦꯜ ꯄꯣꯂꯤꯇꯤꯛꯁ, ꯑꯩꯈꯣꯏꯒꯤ ꯅꯨꯡꯒꯤ ꯑꯣꯏꯕ ꯄꯣꯂꯤꯇꯤꯛꯁꯅ ꯑꯇꯣꯞꯄ ꯑꯅꯤ ꯇꯣꯉꯥꯟ ꯇꯣꯉꯥꯟ ꯆꯠꯅ ꯂꯩꯔꯦꯕ꯫ ꯁꯤꯅ ꯑꯩꯈꯣꯏꯅ Armed Forces Special Powers Actꯀꯤ ꯃꯇꯥꯡꯗ ꯌꯥꯝ ꯀꯟꯅ ꯑꯦꯖꯤꯇꯦꯁꯟ ꯇꯧꯔꯤꯀꯥꯟꯗ Armed Forces Special Powers Act support ꯇꯧꯔꯝꯃꯦ ꯍꯥꯏꯔꯤꯕ ꯀꯣꯡꯒ꯭ꯔꯦꯁ ꯑꯗꯨꯝ ꯊꯥꯗꯔꯒ ꯑꯗꯨꯝ ꯀꯣꯡꯒ꯭ꯔꯦꯁ ꯀꯥꯔꯦꯗꯅ꯫ ꯃꯦꯅꯤꯐꯦꯁꯇꯣꯗ ꯌꯥꯎꯔꯕꯅꯤ, Armed Forces Special Power Act ꯂꯧꯊꯣꯛꯄ ꯌꯥꯔꯣꯏꯅ꯫ CAB ꯃꯇꯥꯡꯁꯨ ꯑꯗꯨꯝ ꯉꯥꯏ, CABꯁꯨ ꯍꯧꯖꯤꯛ ꯌꯥꯝ ꯀꯟꯅ ꯂꯩꯔꯤ, ꯍꯧꯖꯤꯛꯁꯨ ꯑꯗꯨꯝ ꯏꯁꯨ ꯑꯣꯏꯅ ꯂꯩꯔꯤ꯫ ꯂꯩꯔꯤ꯫ ꯂꯩ ꯂꯩꯅ ꯁꯨꯝ ꯚꯣꯠ ꯊꯥꯗꯔꯀꯥꯟꯗꯗꯤ ꯚꯣꯠ ꯊꯥꯗꯔꯒꯅ ꯑꯩꯈꯣꯏ ꯊꯤꯀꯥꯗꯥꯔ ꯃꯌꯥꯝꯅ ꯄꯩꯁꯥ ꯊꯥꯗꯔꯒ ꯄꯩꯁꯥ ꯂꯩꯅꯔꯒ ꯇꯧꯅꯕꯒꯤ ꯃꯑꯣꯡꯗ ꯆꯠꯅꯈꯤꯕꯅꯤꯅ ꯄꯣꯂꯤꯇꯤꯛꯁꯀ ꯑꯩꯈꯣꯏꯒꯤ ꯊꯃꯣꯏꯗꯒꯤ ꯊꯣꯛꯂꯛꯄ ꯄꯣꯂꯤꯇꯤꯛꯁꯀ ꯑꯗꯩ ꯑꯩꯈꯣꯏ ꯁꯤꯗꯩꯗ ꯚꯣꯠ ꯊꯥꯗꯅ ꯇꯧꯔꯤꯕ ꯗꯦꯃꯣꯀ꯭ꯔꯦꯇꯤꯛ ꯄꯣꯂꯤꯇꯤꯛꯁꯀ ꯑꯅꯤ ꯁꯝꯖꯟꯅꯕ ꯉꯝꯗꯕꯒꯤ ꯑꯃ ꯂꯩꯌꯦꯕ꯫ ꯁꯤꯅ ꯑꯩꯈꯣꯏ ꯂꯩꯕꯥꯛꯀꯤ ꯑꯣꯏꯕ ꯄ꯭ꯔꯣꯕ꯭ꯂꯦꯝꯅꯤ꯫ ꯑꯩꯈꯣꯏꯒꯤ ꯏꯁꯨ ꯑꯆꯧꯕ ꯑꯩꯈꯣꯏꯅ ꯀꯃꯥꯏꯅ ꯔꯤꯖꯣꯜꯚ ꯇꯧꯁꯤꯒꯦ ꯑꯩꯈꯣꯏꯅ ꯈꯟꯅꯔꯒ ꯇꯧꯒꯗꯧꯕ꯫ ꯄꯨꯂꯞ ꯑꯣꯏꯅ ꯄ꯭ꯔꯖꯥꯒꯤ ꯑꯣꯏꯅ ꯍꯧꯃꯤꯟꯅꯔꯒ ꯁꯤꯗꯤ ꯑꯩꯈꯣꯏꯒꯤ ꯒ꯭ꯔꯥꯎꯟ ꯂꯦꯚꯦꯜ ꯄꯣꯂꯤꯇꯤꯛꯁꯁꯤ ꯑꯩꯈꯣꯏꯒꯤ ꯀꯩꯅꯣ, ꯑꯩꯈꯣꯏꯒꯤ ꯐꯣꯔꯃꯦꯜ ꯄꯣꯂꯤꯇꯤꯛꯁ ꯑꯃꯨꯛꯇ ꯐꯖꯅ ꯇ꯭ꯔꯥꯟꯁꯐꯔ ꯇꯧꯕꯁꯤ ꯉꯝꯁꯤꯒꯦ꯫ ꯀꯩꯅꯣ, ꯒ꯭ꯔꯥꯎꯟ ꯂꯦꯚꯦꯜ ꯄꯣꯂꯤꯇꯤꯛꯁ ꯑꯩꯈꯣꯏ ꯃꯩꯔꯥ ꯄꯥꯏꯕꯤ ꯃꯌꯥꯝ ꯁꯣꯛꯇꯧ ꯅꯨꯄꯤꯅ ꯂꯣꯏ ꯄꯥꯋꯔ ꯑꯣꯏꯔꯤꯅꯤ꯫ ꯑꯩꯈꯣꯏ ꯐꯣꯔꯃꯦꯜ ꯄꯣꯂꯤꯇꯤꯛꯁ ꯅꯨꯄꯤ ꯍꯧꯖꯤꯛ MLA ꯑꯅꯤ ꯈꯛꯇꯅꯤ꯫ ꯁꯤ ꯑꯩꯈꯣꯏ ꯇꯥꯕꯗ ꯀꯥꯏꯗ ꯀꯃꯥꯏꯅ ꯇꯧꯔꯤꯅꯣ ꯍꯥꯏꯁꯦ ꯍꯪꯐꯝ ꯊꯣꯛꯄ ꯄꯣꯠꯅꯦ꯫ ꯁꯨꯝ ꯑꯩꯈꯣꯏ ꯁꯤ ꯍꯪꯅ ꯂꯩ꯫ ꯑꯩꯈꯣꯏꯒꯤ ꯒ꯭ꯔꯥꯎꯟ ꯂꯦꯚꯦꯜ ꯄꯣꯂꯤꯇꯤꯛꯁꯁꯤꯅ ꯁꯤ ꯑꯩꯈꯣꯏ ꯄꯣꯂꯤꯇꯤꯛꯁ ꯁꯨꯝ ꯂꯥꯞ ꯂꯥꯞ ꯂꯩꯔꯦ꯫ ꯁꯤ ꯂꯥꯞꯄꯁꯤꯅꯅꯦ ꯑꯩꯈꯣꯏ ꯍꯧꯖꯤꯛ ꯆꯪꯁꯤꯟ ꯉꯝꯗ꯭ꯔꯤꯁꯦ ꯍꯥꯏꯁꯦ ꯈꯪꯐꯝ ꯊꯣꯛꯄ꯫ ꯑꯗꯨ ꯁꯤ, ꯑꯗꯒꯤ ꯑꯩꯅ ꯉꯁꯥꯏꯒꯤ ꯑꯩ ꯐꯦꯛꯆꯨꯋꯦꯜ ꯑꯦꯔꯔꯒꯁꯨ ꯍꯥꯏꯕꯤꯈ꯭ꯔꯦ꯫ ꯑꯩꯅ ꯀꯩꯅꯣ ꯍꯥꯏ ꯀꯥꯟꯁꯤꯗ, CAB ꯃꯇꯥꯡꯁꯤꯗ, ꯅꯦꯍꯔꯨ ꯃꯇꯥꯡꯁꯤꯗ ꯌꯥꯝ ꯄꯟꯅꯈ꯭ꯔꯦ꯫ ꯅꯦꯍꯔꯨ ꯃꯇꯥꯡ ꯇꯧ ꯆꯨꯝꯃꯤ꯫ ꯄꯥꯔꯇꯤꯁꯟ ꯇꯧꯕ ꯃꯇꯝꯗ ꯊꯣꯛꯈꯤꯕ ꯋꯥꯈꯜꯗꯨꯒ ꯍꯧꯖꯤꯛ ꯃꯇꯝ ꯊꯣꯛ ꯈꯦꯠꯅꯔꯦꯕ꯫ ꯑꯩꯈꯣꯏꯁꯤ ꯃꯇꯝ ꯑꯃꯗ ꯅꯤꯡꯊꯧ ꯄꯥꯜꯂꯝꯃꯤ, ꯍꯧꯖꯤꯛ ꯅꯤꯡꯊꯧ ꯄꯥꯜꯁꯤ ꯍꯥꯏꯒꯨꯝꯅ ꯇꯁꯦꯡꯅ BJPꯒꯤ ꯁ꯭ꯄꯣꯛꯁ ꯄꯔꯁꯟ ꯍꯥꯏꯕꯤꯔꯤꯗꯨꯅꯦꯕ꯫ ꯃꯇꯝ ꯑꯃꯗ ꯅꯦꯍꯔꯨꯅ ꯄꯥꯔꯇꯤꯁꯟꯒꯤ ꯃꯤ ꯍꯥꯠꯅꯅ ꯁꯤꯟꯅꯗꯅ ꯁꯨꯝ ꯀꯣꯏꯆꯦꯟ ꯆꯠꯂ ꯀꯥꯟꯁꯤꯗ ꯃꯤꯁꯨ ꯄꯟꯗꯦ, ꯃꯣꯏ ꯍꯤꯟꯗꯨ ꯃꯨꯁꯂꯤꯝꯒ ꯍꯥꯏꯗꯦ꯫ ꯄꯥꯔꯇꯤꯁꯟꯒꯤ ꯔꯤꯐ꯭ꯌꯨꯖꯤ ꯃꯌꯥꯝꯁꯤ ꯑꯁꯥꯝꯗ ꯑꯦꯀꯣꯃꯣꯗꯦꯠ ꯇꯧꯕꯤꯌꯨ ꯍꯥꯏꯕꯅꯦꯕ꯫ ꯒꯣꯄꯤꯅꯥꯊ ꯕꯣꯔꯗꯣꯂꯣꯏꯒ ꯀꯩꯅꯣꯒ, ꯃꯥꯒꯤ ꯀꯩ ꯃꯥꯒꯤ ꯃꯃꯤꯡꯗꯣ ꯑꯩ ꯀꯥꯎꯔꯦ꯫ ꯃꯣꯏꯗ ꯍꯥꯏꯔꯦ, ꯒꯣꯄꯤꯅꯥꯊ ꯕꯣꯔꯗꯣꯂꯣꯏꯅ ꯆꯤꯊꯤ ꯏꯔꯦ꯫ ꯆꯨꯝꯃꯦ, ꯃꯥꯅ ꯑꯩꯈꯣꯏ ꯁꯤꯗ ꯑꯗꯨ ꯉꯝꯃꯣꯏ꯫ ꯃꯣꯏꯅ ꯒꯣꯄꯤꯅꯥꯊ ꯕꯣꯔꯗꯣꯂꯣꯏ ꯍꯣꯏꯅꯒꯤ ꯄꯣꯂꯤꯇꯤꯛꯁꯅꯤ ꯀꯩꯅꯣꯒꯤ ꯁꯤꯂꯦꯠ ꯄꯥꯔꯇꯤꯁꯟ ꯊꯣꯛꯈ꯭ꯔꯤꯁꯦ꯫ ꯁꯤꯂꯦꯠ ꯄꯥꯔꯇꯤꯁꯟ ꯊꯣꯛꯀꯥꯟꯁꯤꯗ ꯁꯤꯂꯦꯠꯅꯁꯨ ꯍꯥꯟꯅ ꯌꯦꯡꯊꯤꯔꯛꯄ ꯍꯥꯏꯇꯥꯔꯦ, ꯀꯩꯅꯣꯁꯦ, ꯑꯁꯥꯃꯤꯁꯤꯡꯁꯤ ꯁꯤꯂꯦꯠ ꯆꯥꯎꯈꯠꯂꯝꯃꯤꯅ, ꯁꯤꯂꯦꯠꯁꯤ ꯍꯥꯟꯅ ꯕ꯭ꯔꯤꯇꯤꯁꯀꯤ ꯍꯕ ꯑꯃ ꯑꯣꯏꯅ ꯂꯩꯔꯝꯃꯤꯅꯦꯕ ꯁꯤꯗ꯫ ꯑꯩꯈꯣꯏ ꯀꯜꯀꯇꯥ ꯂꯩꯔꯦ, ꯙꯥꯀꯥ ꯂꯩꯔꯦ, ꯙꯥꯀꯥꯗꯩꯐꯥꯎ ꯁꯤꯂꯦꯠꯅ ꯆꯥꯎ ꯂꯩꯔꯝꯃꯤꯅꯤ꯫ ꯑꯗꯨ ꯃꯣꯗꯔꯟ ꯑꯦꯖꯨꯀꯦꯁꯟ ꯐꯖꯅ ꯐꯪꯉꯦ꯫ ꯁꯤꯂꯦꯇꯤ ꯕꯦꯡꯒꯣꯂꯤꯁꯤꯡꯁꯤꯅ, ꯀꯩꯅꯣꯁꯤ, ꯃꯣꯏꯁꯤ ꯁꯤꯂꯦꯇꯤ ꯚꯗ꯭ꯔꯂꯣꯛ ꯀꯥꯏꯅ ꯍꯥꯏ, ꯀꯩꯅꯣ, ꯃꯣꯏꯒꯤ ꯕꯦꯡꯒꯣꯂꯤꯁꯤꯡꯁꯤꯅ, ꯕꯦꯡꯒꯣꯂꯤ ꯁ꯭ꯀꯣꯂꯔ ꯃꯌꯥꯝ ꯏꯕꯗꯕ꯫ ꯃꯣꯏ ꯂꯥꯛꯑꯒ ꯑꯁꯥꯝꯗ ꯂꯥꯛꯀꯥꯟꯁꯤ ꯀꯃꯥꯏꯅ ꯂꯥꯛꯀꯦꯗ ꯕ꯭ꯔꯤꯇꯤꯁꯅ ꯑꯦꯟꯀꯔꯦꯖ ꯇꯧꯔꯤꯅꯦꯕ꯫ 1826ꯇ ꯑꯁꯥꯝꯁꯤ ꯂꯧꯁꯤꯜꯂꯦ꯫ ꯂꯧꯁꯤꯜꯂ ꯃꯇꯨꯡꯁꯤꯗ ꯑꯁꯥꯝꯗꯤ ꯕ꯭ꯔꯤꯇꯤꯁ ꯁꯤꯁꯇꯦꯝꯗ ꯍꯩꯅꯗ꯭ꯔꯤ, ꯑꯦꯖꯨꯀꯦꯁꯟ ꯂꯩꯇ꯭ꯔꯤ꯫ ꯑꯗꯨꯅ ꯃꯣꯏꯅ ꯊꯤꯔꯀꯥꯟꯗ ꯕꯦꯡꯒꯣꯂꯤ, ꯁꯤꯂꯦꯇꯤ ꯕꯦꯡꯒꯣꯂꯤ ꯃꯌꯥꯝꯁꯦ ꯀꯧꯁꯤꯜꯂꯛꯀꯅꯦꯕ꯫ ꯁꯤꯂꯦꯇꯤ ꯕꯦꯡꯒꯣꯂꯤ ꯃꯌꯥꯝ ꯂꯥꯛꯑꯀꯥꯟꯁꯤꯗ ꯃꯣꯏꯅ ꯗꯣꯃꯤꯅꯦꯠ ꯇꯧꯔꯦ ꯑꯦꯗꯃꯤꯅꯤꯁꯇ꯭ꯔꯦꯁꯟꯁꯦ꯫ ꯇꯧꯔꯀꯥꯟꯗꯗꯤ 1938ꯇ ꯃꯣꯏꯅ ꯕꯦꯡꯒꯣꯂꯤꯁꯤꯅ ꯑꯣꯐꯤꯁꯤꯌꯦꯜ ꯂꯦꯡꯒ꯭ꯋꯦꯖ ꯑꯣꯏꯗꯣꯏꯅꯤ, ꯑꯁꯥꯃꯤꯁꯇꯤ ꯀꯩꯅꯣꯒꯤ ꯕꯦꯡꯒꯣꯂꯤꯒꯤ ꯗꯥꯏꯂꯦꯛꯅꯤ ꯍꯥꯏꯗꯅ ꯑꯗꯨꯃꯥꯏꯅ ꯇꯧꯔꯨꯔꯦ꯫ ꯑꯗꯩ ꯀꯥꯟꯗ ꯑꯁꯥꯃꯤꯁꯁꯤꯡꯁꯤ ꯄ꯭ꯔꯣꯇꯦꯁ ꯇꯧ ꯉꯝꯗ ꯂꯩꯔꯝꯃꯦ꯫ ꯀꯣꯃꯤꯅꯥ ꯕꯣꯔꯗꯣꯂꯣꯏ ꯄꯣꯛꯑꯝꯗ꯭ꯔꯤꯕꯁꯦ, ꯑꯗꯨꯒ ꯄꯤꯛꯁꯛ ꯄꯤꯛꯁꯛ ꯄꯤꯛꯑꯝꯒꯅꯤ꯫ ꯑꯗꯩ ꯃꯇꯝꯗ ꯃꯣꯏ ꯀꯩꯝꯇ ꯍꯥꯏꯖ ꯉꯝꯗꯅ ꯆꯠꯈ꯭ꯔꯦ꯫ ꯆꯠꯀꯥꯟꯁꯤꯗꯩꯗꯤ ꯑꯦꯖꯤꯇꯦꯁꯟ ꯍꯧꯕ ꯍꯧꯔꯛꯑꯦ꯫ ꯑꯗꯨꯅ ꯑꯁꯥꯃꯤꯁ ꯅꯦꯁꯅꯦꯂꯤꯖꯝꯒꯤ ꯑꯍꯥꯟꯕ ꯏꯍꯧꯁꯦ ꯁꯤꯗꯒꯤ ꯂꯦꯡꯒ꯭ꯋꯦꯖꯁꯤꯗ ꯍꯧꯔꯛꯏꯅꯦꯕ꯫ ꯂꯦꯡꯒ꯭ꯋꯦꯖꯁꯤꯗ 1838ꯁꯤꯗ ꯕꯦꯡꯒꯣꯂꯤꯅ ꯑꯁꯥꯝꯒꯤ ꯑꯣꯐꯤꯁꯤꯌꯦꯜ ꯂꯦꯡꯒ꯭ꯋꯦꯖ ꯑꯣꯏꯈꯤꯕꯗꯒꯤ ꯅꯨꯡꯉꯥꯏꯇ꯭ꯔꯒꯁꯨ ꯃꯈꯨꯠ ꯍꯜꯂꯛꯄ ꯉꯝꯃꯛꯇꯦ꯫ ꯉꯝꯃꯛꯏꯁꯤꯅ 1874ꯗ ꯑꯃꯨꯛ ꯍꯜꯂꯛꯀꯥꯟꯁꯤꯗ, 1873ꯗ ꯍꯥꯟꯅ, 1873ꯁꯤꯗ ꯃꯣꯏꯅ ꯃꯌꯥꯝ ꯍꯧꯔꯛꯄꯗꯒꯤ ꯀꯩꯅꯣꯁꯨ ꯑꯣꯟꯊꯣꯛꯑꯦ, ꯑꯁꯥꯃꯤꯁ ꯑꯣꯟꯊꯣꯛꯑꯦ꯫ ꯁꯤ ꯃꯇꯥꯡꯗ ꯈ꯭ꯔꯤꯁꯇꯤꯌꯟ ꯃꯤꯁꯅꯔꯤ ꯃꯌꯥꯝꯁꯨ ꯌꯥꯎꯏ꯫ ꯑꯩꯈꯣꯏꯅ ꯃꯥꯏꯜꯁ ꯕ꯭ꯔꯣꯟꯁꯟ ꯀꯥꯏꯅ, ꯃꯥꯏꯜꯁ ꯕ꯭ꯔꯣꯟꯁꯟ ꯁ꯭ꯀꯨꯜꯒ ꯂꯩꯗꯅ ꯒꯨꯋꯥꯍꯥꯇꯤꯗ꯫ ꯃꯣꯏꯁꯨ ꯃꯣꯏꯒꯤ ꯄ꯭ꯔꯣꯕ꯭ꯂꯦꯝ ꯑꯇꯣꯞꯄ ꯑꯃꯅꯤ꯫ ꯃꯣꯏꯁꯤꯅ ꯈ꯭ꯔꯤꯁꯇꯥꯟ ꯙꯔꯃ ꯁꯟꯗꯣꯛꯀꯥꯟꯁꯤꯗ ꯑꯁꯥꯝ ꯍꯥꯏꯔꯒ ꯑꯗꯨꯋꯥꯏ ꯀꯥꯟꯗ ꯂꯣꯏꯅꯃꯛ ꯈꯥꯁꯤ ꯍꯤꯜꯁ ꯑꯗꯨ ꯂꯣꯏ ꯌꯥꯎꯔꯝꯃꯤꯅ꯫ ꯑꯗꯩꯗ ꯃꯌꯥꯝꯒꯤ ꯇ꯭ꯔꯥꯏꯕꯦꯜ ꯄꯣꯄꯨꯂꯦꯁꯟ ꯃꯌꯥꯝꯁꯤ ꯑꯁꯥꯃꯤꯁ ꯑꯟꯗꯔꯁꯇꯦꯟ ꯇꯧꯋꯦꯕ꯫ ꯑꯗꯣ ꯃꯣꯏ ꯒꯣꯁꯄꯦꯜꯁꯤ ꯁ꯭ꯄ꯭ꯔꯦꯗ ꯇꯧꯔꯀꯥꯟꯁꯤꯗ ꯑꯩꯈꯣꯏꯅ ꯕꯦꯡꯒꯣꯂꯤ ꯑꯣꯟꯊꯣꯛꯈ꯭ꯔꯗꯤ ꯕꯦꯡꯒꯣꯂꯤ ꯏꯅꯧ ꯅꯧ ꯍꯧꯕꯒꯤ ꯃꯑꯣꯡ ꯂꯩꯗꯣ ꯂꯥꯛꯇꯣꯔꯤꯕ꯫ ꯑꯁꯥꯃꯤꯁ ꯇꯧꯔꯒꯗꯤ ꯃꯣꯏꯗ ꯂꯥꯏꯖꯕ ꯂꯩꯔꯦ꯫ ꯑꯗꯨꯒꯤ ꯃꯊꯛꯇ ꯁꯨꯝ ꯂꯩꯔꯕꯅꯤꯅ ꯅꯨꯡꯁꯤꯕꯁꯨ ꯅꯨꯡꯁꯤꯔꯝꯒꯅꯤ ꯑꯁꯥꯃꯤꯁ ꯂꯦꯡꯒ꯭ꯋꯦꯖ꯫ ꯑꯗꯨ ꯃꯣꯏꯁꯨ ꯌꯥꯝ ꯀꯟꯅ ꯑꯦꯗꯖꯁ ꯇꯧꯕ ꯌꯥꯎꯋꯦ꯫ ꯂꯥꯁꯇꯕꯨꯗꯤ 1873ꯗ ꯑꯃꯨꯛ ꯍꯟꯖꯜꯂꯦꯀꯣ꯫ ꯍꯟꯖꯜꯂꯒ 1874ꯗ ꯑꯁꯥꯝ ꯄꯥꯔꯇꯤꯁꯟ ꯇꯧꯔꯛꯏꯅꯦꯕ꯫ ꯑꯁꯥꯝꯁꯤ 1826 ꯂꯧꯁꯤꯟ ꯀꯥꯟꯁꯤꯗ ꯕꯦꯡꯒꯣꯜꯗ ꯂꯧꯁꯤꯜꯂꯤꯅꯦꯕ, ꯇꯣꯉꯥꯟꯅ ꯇꯥꯍꯜꯂꯝꯗꯦꯕ꯫ ꯁꯦꯄꯔꯦꯠ ꯇꯧꯀꯥꯟꯁꯤꯗ, 1874 ꯁꯦꯄꯔꯦꯠ ꯇꯧꯀꯥꯟꯁꯤꯗ ꯁꯤꯂꯦꯠꯁꯨ ꯍꯥꯞꯆꯜꯂꯦꯕ, ꯀꯩꯅꯣꯝꯗ, ꯑꯁꯥꯝꯂꯣꯝ ꯍꯥꯞꯆꯜꯂꯦꯕ꯫ ꯁꯤꯂꯦꯠ ꯍꯥꯞꯆꯜꯂꯀꯥꯟꯁꯤꯗ ꯑꯁꯥꯃꯤꯁꯁꯤꯡꯁꯤ ꯃꯥꯏꯅꯣꯔꯤꯇꯤ ꯇꯥꯏꯌꯦꯕ, ꯕꯦꯡꯒꯣꯂꯤꯅ ꯃꯦꯖꯣꯔꯤꯇꯤ ꯑꯣꯏꯌꯦꯕ꯫ ꯑꯗꯨꯅ ꯒꯣꯄꯤꯅꯥꯊ ꯕꯣꯔꯗꯣꯂꯣꯏ ꯌꯦꯜꯂꯤꯁꯦ ꯁꯤꯒꯤ ꯍꯤꯁꯇꯣꯔꯤꯀꯦꯜ ꯀꯣꯟꯇꯦꯛꯁ ꯌꯥꯎꯗꯅ ꯍꯦꯛꯇ ꯈꯨꯗꯛꯇ ꯍꯦꯛꯇ ꯄꯥꯟꯊꯠꯂꯀꯥꯟꯗꯗꯤ ꯉꯁꯥꯏꯒꯤ ꯉꯥꯏꯍꯥꯛꯀꯤ ꯀꯩꯅꯣ ꯃꯌꯥꯝꯗ ꯃꯤꯠ ꯊꯨꯞꯐꯝꯗꯤ ꯌꯥꯕꯀꯣ, ꯑꯗꯨꯒ ꯊꯨꯞꯐꯝꯕꯨꯗꯤ ꯌꯥꯕ ꯌꯥꯏ꯫ ꯑꯗꯨꯒ ꯁꯕꯁꯇꯦꯟꯁ ꯌꯥꯎꯔ ꯌꯥꯎꯗꯦꯕ꯫ ꯇꯁꯦꯡꯅ ꯁꯤ ꯒꯣꯄꯤꯅꯥꯊ ꯕꯣꯔꯗꯣꯂꯣꯏ ꯍꯣꯏꯅ ꯁꯤ ꯌꯥꯗ꯭ꯔꯤ, ꯁꯤꯂꯦꯠ ꯆꯪꯕ ꯁꯨꯡꯌꯥ ꯌꯥꯗ꯭ꯔꯤ, ꯌꯥꯈꯤꯗ꯭ꯔꯤꯁꯦ꯫ ꯀꯩꯒꯤꯅꯣ ꯍꯥꯏꯗꯤ ꯁꯤꯂꯦꯠ ꯕꯦꯡꯒꯣꯂꯤ ꯃꯌꯥꯝ ꯆꯪꯉꯗꯤ ꯑꯩꯈꯣꯏꯗꯤ ꯃꯨꯁꯂꯤꯝ ꯑꯣꯏꯒꯦ ꯑꯣꯏꯌꯨ, ꯀꯩꯅꯣ ꯑꯣꯏꯒꯦ ꯑꯣꯏꯌꯨ, ꯍꯤꯟꯗꯨ ꯑꯣꯏꯒꯦ ꯑꯣꯏꯌꯨ, ꯑꯃꯠꯇ ꯗꯔꯀꯥꯔ ꯂꯩꯇꯦ, ꯕꯦꯡꯒꯣꯂꯤ ꯌꯥꯎꯔꯒꯗꯤ ꯑꯩꯈꯣꯏ ꯃꯥꯏꯅꯣꯔꯤꯇꯤ ꯇꯥꯅꯤ ꯍꯥꯏꯖꯕꯅꯦꯕ꯫ ꯑꯗꯨꯅꯅꯤ ꯃꯣꯏ ꯁꯨꯡꯌꯥ ꯌꯥꯔꯣꯏꯅ ꯌꯦꯠꯂꯛꯏꯁꯦ꯫ ꯑꯗꯒꯤ ꯑꯃꯗꯤ ꯑꯗꯨ ꯂꯥꯏꯔꯅ ꯃꯨꯁꯂꯤꯝꯁꯤꯡꯁꯤꯅ ꯀꯃꯥꯏꯅ ꯇꯧꯒꯦꯗ, ꯁꯤꯂꯦꯇꯤ ꯃꯨꯁꯂꯤꯝ ꯃꯌꯥꯝꯁꯦ ꯃꯣꯏ ꯂꯥꯏꯔꯕ ꯐꯥꯔꯃꯔ, ꯐꯥꯔꯃꯤꯡ ꯀꯝꯃ꯭ꯌꯨꯅꯤꯇꯤꯁꯦ ꯃꯣꯏꯅ ꯑꯣꯏꯌꯦꯕ꯫ ꯑꯗꯨꯒ ꯚꯗ꯭ꯔꯂꯣꯛ, ꯕꯦꯡꯒꯣꯂꯤ ꯚꯗ꯭ꯔꯂꯣꯛ ꯑꯦꯖꯨꯀꯦꯇꯦꯗ ꯀ꯭ꯂꯥꯁꯁꯤꯅ ꯕꯦꯡꯒꯣꯂꯤ ꯍꯤꯟꯗꯨꯁꯤꯡꯅ ꯌꯥꯝ ꯑꯣꯏꯌꯦꯕ꯫ ꯑꯗꯨꯅ ꯕꯦꯡꯒꯣꯂꯤ ꯃꯨꯁꯂꯤꯝ ꯃꯌꯥꯝꯁꯦ ꯁꯤꯅ ꯑꯁꯥꯝ ꯂꯥꯛꯀꯥꯟꯁꯤꯗꯗꯤ, ꯁꯦꯟꯁꯁ ꯂꯥꯛꯀꯥꯟꯁꯤꯗ ꯑꯩꯈꯣꯏ ꯑꯁꯥꯃꯤꯁ ꯃꯣꯏꯗꯤ ꯑꯗꯥꯏ ꯀꯥꯟꯗ ꯁꯤꯂꯦꯠꯇ ꯇꯤꯜꯂꯒ ꯑꯃꯨꯛ ꯍꯦꯟꯅ ꯅꯨꯡꯉꯥꯏꯇꯕꯗꯣ ꯑꯁꯥꯝꯗ ꯑꯁꯥꯃꯤꯁꯅꯤ ꯍꯥꯏꯖꯔꯒ ꯇꯤꯟꯕ ꯅꯨꯡꯉꯥꯏꯅ ꯃꯣꯏꯗꯤ ꯇꯪꯈꯥꯏ ꯑꯃꯗꯤ ꯑꯗꯨꯝ ꯑꯁꯥꯃꯤꯁ ꯑꯣꯟꯈ꯭ꯔꯕꯅꯤ꯫ ꯃꯥ ꯂꯤꯡꯒ꯭ꯋꯤꯁꯇꯤꯛꯂꯤ ꯑꯗꯨꯝ ꯑꯩꯗꯤ ꯑꯩꯈꯣꯏꯗꯤ ꯑꯁꯥꯃꯤꯁ, ꯑꯁꯥꯝ ꯃꯈꯥ ꯂꯩꯖꯒꯦ ꯍꯥꯏꯖꯔꯒ ꯃꯨꯁꯂꯤꯝꯁꯤꯡ ꯂꯩꯌꯦꯕ꯫ ꯑꯗꯨꯅ ꯄ꯭ꯔꯣꯕ꯭ꯂꯦꯝ ꯊꯣꯛꯄ ꯍꯥꯏꯔꯒꯗꯤ ꯕꯦꯡꯒꯣꯂꯤ ꯍꯤꯟꯗꯤꯁꯤꯅ ꯍꯤꯟꯗꯨꯁꯤꯡꯁꯤꯅ ꯑꯃꯨꯛ ꯊꯣꯛꯍꯜꯂꯤꯅꯦꯕ꯫ ꯑꯗꯨꯅꯅꯦꯕ ꯀꯩꯅꯣꯒꯤ ꯒꯣꯄꯤꯅꯥꯊ ꯕꯣꯔꯗꯣꯂꯣꯏꯒꯤ ꯔꯤꯌꯦꯛꯁꯟ ꯌꯥꯝ ꯆꯥꯎꯅ ꯂꯥꯛꯏꯗꯣ, "ꯑꯩ ꯑꯩꯈꯣꯏ ꯂꯧꯕ ꯁꯨꯡꯉꯝ ꯉꯝꯃꯣꯏ, ꯁꯤꯂꯦꯠ ꯂꯧꯁꯤꯟ ꯁꯨꯡꯉꯝ ꯉꯝꯃꯣꯏꯅ"꯫ ꯑꯗ ꯁꯤꯂꯦꯠꯇꯤ ꯔꯦꯐꯔꯦꯟꯗꯝ ꯇꯧꯕꯁꯦ, ꯁꯤ ꯑꯩꯈꯣꯏꯒꯤ ꯔꯦꯗꯀ꯭ꯂꯤꯐ ꯀꯃꯤꯁꯟꯒꯤ ꯔꯤꯄꯣꯔꯠ ꯂꯥꯛꯀꯥꯟꯁꯤꯗ ꯃꯣꯏꯅ ꯁꯤꯂꯦꯠꯁꯤ ꯀꯅꯥꯅ ꯃꯦꯖꯣꯔꯤꯇꯤ ꯑꯣꯏ ꯈꯪꯗ꯭ꯔꯦ, ꯔꯦꯐꯔꯦꯟꯗꯝ ꯂꯧꯅꯦꯅ ꯃꯣꯏ ꯁꯤꯂꯦꯠꯇ ꯔꯦꯐꯔꯦꯟꯗꯝ ꯄꯥꯡꯊꯣꯛꯑꯦꯕ꯫ ꯄꯥꯡꯊꯣꯛꯀꯥꯟꯁꯤꯗ ꯒꯣꯄꯤꯅꯥꯊ ꯕꯣꯔꯗꯣꯂꯣꯏ ꯍꯣꯏꯅ ꯇꯁꯦꯡꯅ ꯀꯩꯅꯣꯁꯤ ꯃꯣꯏꯒꯤ ꯚꯣꯇꯔ ꯂꯤꯁ ꯁꯦꯝ ꯀꯥꯟꯁꯤꯗ ꯇꯤ ꯒꯥꯔꯗꯦꯟ ꯋꯥꯔꯀꯔ ꯃꯌꯥꯝꯁꯤ ꯌꯥꯎꯍꯟ ꯌꯥꯗꯦ, ꯃꯣꯏꯗꯤ ꯑꯁꯥꯃꯤꯁ ꯏꯟꯗꯤꯖꯤꯅꯁ ꯅꯠꯇꯦꯅ ꯌꯥꯎꯍꯟꯗ꯭ꯔꯤꯅꯦꯕ꯫ ꯌꯥꯎꯍꯜꯂꯝꯒꯗꯤ ꯁꯤꯂꯦꯠꯇ ꯚꯣꯠ ꯊꯥꯗ ꯀꯥꯟꯁꯤꯗ ꯍꯤꯟꯗꯨꯅ ꯃꯦꯖꯣꯔꯤꯇꯤ ꯑꯣꯏꯔꯒ ꯁꯤꯂꯦꯠꯁꯤ ꯑꯁꯥꯝꯗ ꯌꯥꯎꯔꯝꯕꯒꯤ ꯆꯥꯟꯁ ꯂꯩꯌꯦꯕ꯫ ꯑꯗꯨ ꯌꯥꯎꯔꯛꯐꯥꯎ ꯀꯤꯔꯝꯃꯤꯅꯦ ꯃꯣꯏ ꯇꯧꯔꯤꯁꯤ ꯐꯥꯎꯕ꯫ ꯑꯗꯣ ꯁꯤꯒꯤ ꯍꯤꯁꯇꯣꯔꯤꯀꯦꯜ ꯀꯣꯟꯇꯦꯛꯁꯤ ꯌꯥꯎꯗ꯭ꯔꯒꯗꯤ ꯉꯁꯥꯏ ꯑꯥꯔꯒ꯭ꯌꯨꯃꯦꯟꯇꯨ ꯁꯨꯡꯌꯥ ꯌꯥꯔꯣꯏ ꯑꯩꯈꯣꯏꯁꯦ꯫ ꯀꯩꯅꯣꯅ ꯍꯧꯗꯣꯛꯑꯝꯕꯅꯤ, ꯊꯥꯏꯅ ꯍꯧꯗꯣꯛꯑꯝꯕꯅꯤ ꯇꯧꯔꯤ ꯃꯌꯥꯝꯗꯨ ꯐꯥꯎꯕ꯫ ꯉꯁꯥꯏ ꯍꯥꯏꯔꯃꯥꯏꯅ ꯊꯥꯏꯅ ꯅꯤꯡꯊꯧ ꯄꯥꯜꯂꯝꯃꯤ, ꯍꯧꯖꯤꯛ ꯅꯤꯡꯊꯧ ꯄꯥꯜꯁꯤ ꯍꯥꯏꯕ ꯆꯞ ꯃꯥꯟꯅꯅꯦ ꯑꯗꯨꯝ꯫ ꯃꯇꯝꯗꯨꯒꯤ ꯀꯣꯟꯇꯦꯛꯁꯀ ꯍꯧꯖꯤꯛꯀꯤ ꯀꯣꯟꯇꯦꯛꯁꯀ ꯌꯥꯝ ꯈꯦꯠꯅꯔꯦ ꯍꯥꯏꯕꯅꯤ꯫ ꯈꯦꯠꯅꯔꯦ ꯍꯥꯏꯕ꯫ ꯑꯗꯨꯅ ꯍꯧꯖꯤꯛ ꯂꯩꯔꯤꯕ ꯁꯤꯆꯨꯋꯦꯁꯟ ꯑꯁꯤꯗ CABꯒꯨꯝꯕ ꯕꯤꯜꯁꯤꯅ ꯑꯦꯛ ꯑꯣꯏꯔꯛ ꯇꯥꯔꯒꯗꯤ ꯀꯥꯏꯔꯛꯀꯗꯕ ꯗꯦꯃꯣꯒ꯭ꯔꯥꯐꯤꯛ ꯆꯦꯟꯖꯦꯁ ꯃꯌꯥꯝꯗꯨꯗꯅꯦ ꯃꯌꯥꯝꯅ ꯃꯤꯍꯧꯅꯔꯤꯁꯦ꯫ ꯃꯇꯥꯡ ꯑꯁꯤꯗ ꯑꯩ ꯃꯇꯝꯁꯨ ꯄꯨꯡꯂꯣꯏ ꯂꯣꯏꯁꯤꯜꯂꯛꯑꯦ꯫ ꯑꯩ ꯑꯣꯖꯥ ꯍꯔꯤꯁꯣꯔ ꯒꯣꯁ꯭ꯋꯥꯃꯤꯗ ꯂꯥꯛꯆꯒꯦ꯫ CABꯒꯤ ꯃꯇꯥꯡꯁꯤꯗꯗꯤ ꯔꯥꯍꯨꯜ ꯒꯥꯟꯙꯤꯅ ꯍꯟꯗꯛ ꯂꯥꯛꯑꯝꯕꯗꯁꯨ ꯏꯝꯐꯥꯜꯗ ꯌꯥꯝꯅ ꯁ꯭ꯇ꯭ꯔꯦꯁ ꯇꯧꯔꯒ ꯍꯥꯏꯇꯥꯔꯦ, ꯑꯩꯈꯣꯏꯒꯤ ꯂꯝꯗꯝꯁꯤꯒꯤ ꯅꯣꯔꯊ ꯏꯁꯀꯤ ꯃꯅꯤꯄꯨꯔꯒꯤ ꯍꯤꯁꯇ꯭ꯔꯤ, ꯂꯦꯡꯒ꯭ꯋꯦꯖ ꯑꯃꯗꯤ ꯇ꯭ꯔꯦꯗꯤꯁꯟꯁꯤ ꯃꯁꯤ ꯀꯅꯥꯝꯇꯅ ꯑꯦꯇꯦꯛ ꯇꯧꯍꯜꯂꯣꯏ, CAB ꯑꯦꯛ ꯁꯨꯡ ꯑꯣꯜꯍꯜꯂꯣꯏ ꯍꯥꯏꯅ ꯌꯥꯝ ꯆꯥꯎꯅ ꯍꯟꯖꯟ ꯍꯟꯖꯟ ꯑꯅꯤ ꯑꯍꯨꯝꯂꯛ ꯃꯥꯒꯤ ꯁ꯭ꯄꯤꯆꯇ, ꯃꯤꯅꯤꯠ 25ꯒꯤ ꯁ꯭ꯄꯤꯆꯇ ꯑꯍꯨꯝ ꯃꯔꯤꯔꯛ ꯃꯁꯤ ꯔꯤꯄꯤꯠ ꯇꯧꯔꯝꯃꯤ ꯍꯥꯏꯇꯥꯔꯦ꯫ ꯑꯗꯨꯒ ꯃꯍꯥꯛꯅ ꯇꯣꯏꯅ ꯔꯤꯄꯤꯠ ꯇꯧꯕ, ꯑꯦꯅꯤꯋꯦꯔ ꯏꯟꯗꯤꯌꯥꯒꯤ ꯃꯐꯝ ꯑꯃꯗ ꯍꯧꯖꯤꯛ ꯏꯂꯦꯛꯁꯟꯒꯤ ꯔꯦꯂꯤ ꯇꯧꯕ ꯃꯇꯝꯗ ꯍꯥꯏꯔꯤꯁꯤ GSTꯒ ꯒꯕꯔ ꯁꯤꯡ ꯇꯦꯛꯁꯁꯤꯒ ꯉꯁꯥꯏꯒꯤ ꯔꯥꯐꯥꯏꯜ ꯗꯤꯜꯁꯤꯒ ꯑꯍꯨꯝꯁꯤ, ꯁꯤ ꯄꯣꯠ ꯈꯔꯁꯦ ꯍꯥꯏꯇꯥꯔꯦ, ꯌꯥꯝ ꯆꯥꯎꯅ ꯔꯤꯄꯤꯠ ꯇꯧꯕ, ꯍꯥꯏꯗꯤ ꯇꯣꯏꯅ ꯇꯣꯏꯅ ꯉꯥꯡꯕ ꯋꯥꯐꯝꯅꯤ꯫ ꯃꯅꯤꯄꯨꯔꯗꯁꯨ ꯑꯗꯨꯝ ꯉꯥꯡꯉꯝꯃꯤ꯫ ꯑꯗꯨꯒ ꯃꯅꯤꯄꯨꯔꯒꯤ ꯑꯣꯏꯅꯗꯤ ꯃꯅꯤꯄꯨꯔꯒꯤ ꯚꯣꯇꯔꯁꯤꯡ ꯃꯤꯌꯥꯝꯕꯨ ꯑꯦꯇ꯭ꯔꯦꯛ ꯇꯧꯅꯕꯒꯤꯗꯃꯛꯇ ꯉꯁꯥꯏ CABꯒꯤ ꯃꯇꯥꯡꯁꯤꯗ ꯌꯥꯝ ꯆꯥꯎꯅ ꯍꯥꯏꯔꯝꯃꯤ꯫ ꯑꯗꯨꯕꯨ CAB ꯈꯛꯇꯪꯒꯤ ꯃꯇꯥꯡꯗ ꯃꯥꯒꯤ ꯃꯦꯃꯣꯔꯤꯗ, ꯑꯗꯨ MUꯒꯤ ꯃꯇꯥꯡꯗꯁꯨ ꯈꯔ ꯑꯗꯨꯝ ꯄꯜꯂꯝꯃꯤ, ꯑꯗꯨꯒ ꯐ꯭ꯔꯤꯗꯝ ꯑꯣꯐ ꯁ꯭ꯄꯤꯆ ꯑꯦꯟ ꯑꯦꯛꯁꯄ꯭ꯔꯦꯁꯟꯒꯤ ꯃꯇꯥꯡꯗꯁꯨ ꯄꯜꯂꯝꯃꯤ꯫ ꯁꯨꯝꯕ ꯏꯁꯨ ꯈꯔꯗꯗꯤ ꯃꯥ ꯑꯞꯗꯦꯠ ꯑꯣꯏꯕꯒꯤ ꯃꯑꯣꯡꯗ ꯌꯥꯝ ꯐꯖꯅ ꯑꯗꯨꯝ ꯐꯣꯡꯗꯣꯛꯄꯤꯔꯝꯃꯤ꯫ ꯑꯗꯨꯕꯨ ꯃꯅꯤꯄꯨꯔꯗ ꯂꯩꯁꯥꯡꯁꯤꯅ ꯂꯥꯛꯑꯕ ꯏꯁꯨ ꯍꯥꯏꯇꯥꯔꯒꯗꯤ ꯑꯥꯐꯁꯄꯥ, ILPS ꯁꯥꯐꯝ ꯔꯣꯕꯤꯟ ꯍꯨꯗ ꯐꯥꯎꯕ ꯁꯤꯈ꯭ꯔꯤꯕ ꯌꯥꯝ ꯆꯥꯎꯕ ꯏꯁꯨ ꯑꯅꯤ ꯍꯥꯏꯇꯥꯔꯦ꯫ ꯑꯗꯨꯒ ꯃꯗꯨꯒꯤ ꯃꯈꯥ ꯆꯠꯊꯔꯛꯄꯅ ꯁꯦꯗꯨꯜ ꯇ꯭ꯔꯥꯏꯕꯀꯤ ꯗꯤꯃꯥꯟꯒ ꯂꯩꯔꯝꯃꯤꯕ ꯁꯨꯝꯕꯒꯤ ꯃꯇꯥꯡꯗꯗꯤ ꯁ꯭ꯇꯦꯠ ꯀꯣꯡꯒ꯭ꯔꯦꯁ MPCCꯅ ꯑꯞꯗꯦꯠ ꯇꯧꯗꯕꯒꯤꯔꯥ, ꯃꯍꯥꯛ ꯃꯁꯥꯗ ꯑꯋꯦꯔ ꯑꯣꯏꯗꯕꯒꯤꯔꯥ, ꯁꯤꯒꯤ ꯃꯇꯥꯡꯗꯗꯤ ꯀꯔꯤꯝꯇ ꯑꯦꯗ꯭ꯔꯦꯁ ꯇꯧꯔꯝꯗ꯭ꯔꯤꯁꯦ ꯑꯣꯖꯥ꯫ ꯑꯩ ꯁꯤꯁꯨ ꯈꯨꯝꯖꯒꯦ꯫ ꯑꯗꯣ ꯍꯥꯟꯅ ꯑꯩꯈꯣꯏꯒꯤ BJPꯒꯤ ꯁ꯭ꯄꯣꯛꯁꯄꯥꯔꯁꯟꯅ ꯍꯥꯏꯈꯤꯁꯦ, ꯁꯤꯗ ꯃꯇꯝ ꯈꯤꯇꯪ ꯄꯤꯕꯤꯗ꯭ꯔꯒꯗꯤ ꯑꯣꯀꯦ, ꯃꯤꯅꯤꯠ 3ꯒꯨꯝꯕꯇꯪ ꯉꯥꯏꯔꯦ, ꯑꯣꯖꯥ꯫ ꯃꯤꯅꯤꯠ 5ꯒꯨꯝꯕꯗꯪꯗꯤ ꯄꯤꯕꯤꯌꯨ꯫ ꯃꯥ ꯍꯥꯟꯅ ꯑꯗꯨꯗꯤ ꯃꯤꯅꯤꯠ 8ꯅꯦ ꯍꯥꯟꯅ ꯉꯥꯡꯈꯤꯗꯣ꯫ ꯑꯩ 5ꯗꯤ ꯂꯩꯔꯔꯣꯏꯗ, ꯅꯠꯇꯦ, 3ꯗ ꯅꯠꯇꯦ, ꯄꯤꯕꯤꯗ꯭ꯔꯒꯗꯤ ꯀꯃꯥꯏꯅ ꯁꯨꯝ ꯃꯌꯥꯝꯗ ꯀꯩꯅꯣꯝꯃꯗ ꯁꯨꯝ ꯆꯠꯈ꯭ꯔꯅꯤ ꯍꯥꯏꯖꯔꯤꯕ꯫ ꯑꯗꯨ ꯌꯥꯔꯤꯉꯩ ꯇꯦꯟꯅ ꯑꯩ ꯌꯥꯔꯤꯉꯩ ꯇꯦꯟꯅ ꯊꯝꯖꯒꯦ꯫ ꯍꯥꯟꯅ ꯍꯥꯏꯕꯤꯈꯤꯕ ꯑꯩꯈꯣꯏꯒꯤ ꯄ꯭ꯔꯥꯏꯝ ꯃꯤꯅꯤꯁꯇꯔ ꯅꯦꯍꯔꯨꯅ ꯑꯗꯨ ꯏꯔꯝꯃꯤ, ꯂꯚ ꯂꯦꯇꯔ ꯏꯔꯝꯃꯤ, ꯍꯦꯠ ꯂꯦꯇꯔ ꯏꯔꯝꯃꯤ, ꯑꯗꯨ ꯂꯦꯇꯔ ꯏꯔꯝꯃꯤ ꯑꯗꯣ, ꯑꯗꯨ ꯂꯣꯏꯅꯃꯛ ꯇꯣꯛꯑꯁꯤ ꯍꯥꯏꯖꯔꯤꯕ꯫ ꯍꯧꯖꯤꯛ ꯈ꯭ꯋꯥꯏꯗꯒꯤ ꯂꯩꯔꯤꯁꯤꯗꯤ ꯉꯁꯥꯏꯒꯤ JPCꯒꯤ ꯔꯤꯄꯣꯔꯠꯁꯤꯅꯦꯕ꯫ JPCꯒꯤ ꯔꯤꯄꯣꯔꯠꯁꯤꯗ ꯀꯔꯤ ꯌꯥꯎꯒꯦ ꯑꯃꯨꯛꯇ ꯄꯥꯕꯤꯌꯨ, ꯄꯥꯕꯤꯔꯝꯕꯁꯨ ꯌꯥꯔꯦ꯫ 400 ꯍꯦꯟꯅ ꯆꯦꯅꯥ ꯄꯥꯟꯕꯅꯦꯕ꯫ ꯁꯤꯗꯩꯗ ꯌꯥꯎꯔꯤꯁꯤ ꯁ꯭ꯌꯥꯃꯥ ꯄ꯭ꯔꯁꯥꯗ ꯃꯨꯈꯔꯖꯤꯅ ꯍꯥꯏꯔꯤꯕ ꯉꯁꯥꯏ RSSꯀꯤ ꯑꯥꯏꯗꯤꯌꯣꯂꯣꯒ ꯁ꯭ꯌꯥꯃꯥ ꯄ꯭ꯔꯁꯥꯗ ꯃꯨꯈꯔꯖꯤꯁꯤꯅ ꯍꯤꯟꯗꯨ ꯃꯨꯁꯂꯤꯝꯒꯤ ꯋꯥꯁꯤ ꯄꯜꯂꯦꯕ꯫ ꯑꯗꯣ ꯅꯦꯍꯔꯨꯅ ꯍꯥꯏꯔꯝꯕꯗꯨꯁꯨ ꯑꯃꯨꯛ ꯑꯗꯨꯗ ꯌꯥꯎꯕꯅꯦꯕ꯫ ꯑꯗꯨꯗ ꯄꯟꯕ꯭ꯔꯥ ꯌꯦꯡꯕꯤꯌꯨ, ꯄꯟꯗꯕꯅꯤ꯫ ꯃꯁꯤ ꯔꯦꯀꯣꯔꯠꯁꯅ ꯁꯥꯈꯤꯅꯤ, JPC ꯔꯤꯄꯣꯔꯠꯅ꯫ ꯁꯤꯃ ꯑꯩ ꯑꯍꯥꯟꯕꯗ ꯁꯤꯃ ꯑꯩ ꯊꯝꯖꯒꯦ꯫ ꯑꯅꯤꯁꯨꯕꯗ ꯑꯩꯅ ꯊꯝꯖꯅꯤꯡꯉꯤꯁꯤ, ꯉꯁꯥꯏꯒꯤ ꯗꯦꯜꯂꯤꯗꯒꯤ ꯁꯨꯛꯊꯔꯒ ꯂꯥꯛꯑꯦ, ꯑꯗꯨ ꯆꯨꯝꯃꯦ, ꯗꯤꯜꯂꯤꯗꯒꯤ ꯁꯨꯛꯊꯔ ꯂꯥꯛꯄꯖꯥꯠꯅꯤ꯫ ꯂꯥꯛꯄ ꯃꯇꯝꯗ ꯑꯩꯈꯣꯏꯅ ꯍꯪꯉꯦꯕ, ꯑꯩꯈꯣꯏꯒꯤ ꯑꯣꯐꯤꯁ ꯆꯪꯉꯛꯄꯗ, "ꯀꯔꯤꯒꯤ ꯁꯨꯛꯊꯔ ꯂꯥꯛꯏꯅꯣꯅ?" ꯑꯗꯨꯗ ꯍꯥꯏꯔꯛꯄꯗ ꯑꯩꯈꯣꯏꯒꯤ ꯂꯤꯗꯔꯁꯤꯡꯅ, "ꯃꯈꯣꯏꯒꯤꯁꯤꯕꯨ ꯅꯝꯗꯅ ꯇꯧꯒꯦꯅ ꯇꯧꯕ ꯑꯃ ꯌꯥꯎꯔꯤ꯫ ꯍꯟꯗꯛꯀꯤ ꯏꯂꯦꯛꯁꯟ, ꯂꯥꯛꯀꯗꯧꯔꯤꯕ MP ꯏꯂꯦꯛꯁꯟꯁꯤꯗ ꯑꯩꯈꯣꯏꯅ ꯉꯝꯍꯧꯗ꯭ꯔꯒꯗꯤ ꯃꯊꯪꯗ ꯀꯦꯞꯁꯦ ꯆꯠꯅꯍꯜꯂꯛꯄ ꯌꯥꯕꯒꯤ ꯑꯀꯤꯕ ꯂꯩ, ꯑꯗꯨꯅ ꯑꯩꯈꯣꯏ ꯁꯨꯛꯊꯕꯅꯦꯅ" ꯑꯗꯨꯃꯥꯏꯅ ꯇꯧꯗꯅ ꯋꯥꯔꯤꯁꯦ ꯁꯥꯟꯅꯩꯌꯦꯕꯀꯣ꯫ ꯑꯗꯨꯒ ꯂꯣꯏꯅ ꯂꯣꯏꯅꯅ ꯑꯩꯅ ꯁꯨꯝ ꯈꯜꯂꯦ, ꯑꯗꯨꯒꯤ ꯃꯇꯥꯡꯁꯤꯗꯩꯗ ꯀꯔꯤ ꯇꯧꯔꯒꯦꯗ, ꯂꯩ ꯄꯔꯦꯡꯒ ꯍꯨꯛꯏꯕ ꯈꯣꯠꯂꯤꯕ ꯑꯗꯨꯒ ꯇꯧꯅꯔꯤ ꯃꯌꯥꯝꯁꯤꯅꯗꯤ ꯀꯦꯞꯁꯦ ꯑꯃꯨꯛ ꯆꯠꯅꯍꯜꯂꯛꯀꯅꯤ ꯍꯥꯏꯕꯒꯤ ꯍꯔꯥꯎꯗꯅꯒ ꯍꯨꯛꯄꯔꯒ ꯑꯩꯁꯦ ꯏꯊꯟꯇ ꯈꯜꯂꯛꯄꯅꯤ꯫ ꯑꯍꯥꯟꯕꯒꯤ ꯁꯨꯛꯊꯕꯒꯤ ꯃꯔꯝꯗꯨꯗꯤ ꯃꯁꯤ ꯃꯈꯣꯏꯁꯦ ꯇꯧꯒꯦꯅ ꯇꯧꯕ, 12ꯇꯁꯨ 13ꯗꯁꯨ ꯍꯟꯖꯟ ꯍꯟꯖꯟꯅ ꯄꯨꯊꯣꯛ ꯇꯧꯔꯛꯄꯁꯤꯗ ꯍꯟꯗꯛꯀꯤ ꯚꯣꯠꯁꯤꯗꯩꯗ ꯃꯈꯣꯏꯁꯦ ꯃꯥꯏꯊꯤꯕ ꯄꯤꯍꯧꯗ꯭ꯔꯒꯗꯤ ꯀꯦꯞꯁꯦ ꯆꯠꯅꯔꯛꯀꯅꯤ ꯍꯥꯏꯕꯒꯤ ꯁꯨꯛꯊꯕ ꯑꯣꯏꯔꯝꯃꯦꯀꯣ꯫ ꯑꯗꯨ ꯃꯇꯝꯗ ꯑꯩ ꯊꯝꯖꯒꯦ꯫ ꯑꯅꯤꯁꯨꯕꯗ ꯉꯁꯥꯏꯒꯤ ꯂꯩꯔꯤꯕ ꯒꯦꯖꯦꯠꯀꯤ ꯀꯔꯤꯒꯤ ꯑꯗꯨꯒꯤ ꯃꯌꯥꯝ 16ꯗ ꯊꯣꯛꯈꯤꯕ ꯈꯣꯠꯈꯤꯕ ꯃꯌꯥꯝ ꯀꯔꯤ ꯀꯔꯥ ꯃꯌꯥꯝꯗꯣ ꯃꯗꯣꯝꯗ ꯁꯥꯡꯗꯣꯛꯑꯒꯗꯤ ꯌꯥꯝ ꯁꯥꯡꯉꯅꯤ꯫ ꯅꯣꯡꯃ ꯄꯨꯔꯥ ꯑꯣꯏꯅ ꯅꯩꯅꯕ ꯌꯥꯕ ꯄꯣꯠꯅꯤ꯫ ꯑꯗꯨꯕꯨ ꯑꯩꯅ ꯑꯃꯈꯛꯀ ꯂꯣꯏꯁꯤꯜꯂꯛꯄꯁꯤꯗꯩꯗ ꯑꯩꯅ ꯊꯝꯖꯅꯤꯡꯉꯤꯁꯦ ꯑꯩꯈꯣꯏ ꯀꯔꯤꯅꯣ ꯍꯥꯏꯕ ꯃꯇꯝꯗ, ꯉꯁꯥꯏꯒꯤ ꯂꯩꯔꯤꯕ ꯑꯩꯈꯣꯏꯒꯤ ꯀꯦꯞꯀꯤ ꯃꯈꯣꯏ ꯍꯥꯏꯕꯤꯈꯤꯕ ꯑꯃ ꯂꯩꯈꯤꯗꯅ, ꯑꯩꯈꯣꯏꯒꯤ ꯏꯁꯨꯁꯦ ꯀꯦꯞ ꯅꯠꯇ꯭ꯔꯗꯤ ꯂꯩꯇ꯭ꯔꯦ ꯍꯥꯏꯕꯗꯣ, ꯃꯗꯨ ꯑꯆꯧꯕ ꯑꯔꯥꯟꯕꯅꯤ꯫ Why not AFSPA? Why not ILPS? ꯑꯗꯨꯁꯨ ꯂꯥꯛꯀꯗꯧꯔꯤ꯫ ꯗꯤꯃꯣꯅꯤꯇꯥꯏꯖꯦꯁꯟꯒꯤ ꯂꯩꯈ꯭ꯔꯦ, ꯃꯗꯨꯗ ꯁꯥꯡꯗꯣꯛꯑꯗꯤ ꯌꯥꯝ ꯀꯨꯏꯅ ꯆꯪꯒꯅꯤ꯫ 15 ꯂꯥꯛꯁ ꯑꯦꯀꯥꯎꯟꯒꯤ ꯋꯥꯐꯝ ꯂꯩꯈ꯭ꯔꯦ꯫ ꯗꯤꯁꯑꯦꯕꯜ ꯃꯌꯥꯝꯗ 3 ꯀ꯭ꯔꯣꯔ ꯖꯣꯕꯀꯤ ꯋꯥꯐꯝ ꯂꯩꯈ꯭ꯔꯦ꯫ ꯃꯅꯤꯄꯨꯔꯗꯁꯨ ꯑꯦꯟꯇꯤ ꯀꯔꯞꯁꯟ ꯁꯦꯜ ꯀꯔꯥꯏ ꯆꯠꯈ꯭ꯔꯒꯦ? ꯂꯣꯏꯁꯤꯟꯖꯒꯦ꯫ ꯅꯥꯏꯠ ꯄ꯭ꯂꯥꯖꯥ ꯀꯔꯥꯏ ꯆꯠꯈ꯭ꯔꯒꯦ? ꯃꯁꯤꯕꯨ ꯀꯔꯤ ꯀꯧꯒꯦꯗ ꯑꯩꯈꯣꯏꯒꯤ ꯕ꯭ꯂꯨ ꯄ꯭ꯔꯤꯟꯠ ꯑꯣꯐ ꯔꯤꯚꯣꯂꯨꯁꯟꯒꯗꯨꯗ ꯌꯥꯎꯕ ꯁꯔꯗꯥꯖꯕ ꯄꯣꯄꯣꯚꯤꯛꯅ ꯏꯕꯗꯣ, ꯃꯗꯨꯗ ꯌꯥꯎꯕ ꯄꯣꯄꯨꯂꯤꯁ ꯄ꯭ꯔꯣꯄꯦꯒꯟꯗꯥ ꯍꯥꯏꯅ ꯉꯥꯏꯍꯥꯛ ꯉꯥꯏꯍꯥꯛꯀꯤ ꯃꯤꯌꯥꯝꯗ ꯎꯠ ꯆꯥꯏꯕ ꯍꯥꯏꯇꯥꯔꯦꯀꯣ꯫ ꯃꯤꯌꯥꯝꯒꯤ ꯅꯨꯃꯤꯠꯀ ꯍꯥꯏꯔꯒ ꯑꯆꯤꯡꯒꯤ ꯅꯨꯃꯤꯠꯀ ꯍꯦꯛ ꯄꯨꯟꯁꯤꯟꯒꯨꯝꯕ, ꯇꯧꯔꯤꯕ ꯇꯧꯗ꯭ꯔꯕꯒ ꯍꯦꯛ ꯈꯪꯗꯕꯒꯨꯝꯕ, ꯑꯗꯒꯤ ꯃꯤ ꯆꯨꯝꯃꯦꯕ ꯑꯩꯈꯣꯏꯒꯤ ꯑꯃꯈꯛ ꯑꯩ ꯇꯦꯟ ꯊꯨꯖꯜꯂꯛꯄꯅꯤꯅ ꯃꯇꯝꯁꯦ ꯂꯩꯇ꯭ꯔꯦ ꯍꯥꯏꯖꯜꯂꯕꯅ ꯑꯩꯈꯣꯏꯁꯨ ꯉꯥꯡꯐꯝꯁꯦ ꯈꯪꯗ꯭ꯔꯦꯕꯀꯣ꯫ ꯑꯗꯣ ꯈꯤꯇꯪꯗꯤ ꯄꯤꯕꯤꯌꯣꯕ, ꯇꯞꯅ ꯇꯞꯅ ꯍꯥꯏꯖꯒꯦꯕ꯫ ꯑꯩꯈꯣꯏꯗꯤ ꯁꯝꯅ ꯍꯥꯏꯔꯕꯗ ꯗꯤꯐ꯭ꯔꯦꯟꯠꯂꯤ ꯑꯦꯕꯜ ꯄꯥꯔꯁꯟꯁꯤꯡꯒꯤ, ꯑꯗꯨꯒ ꯌꯥꯝ ꯔꯤꯅꯣꯟ ꯄꯥꯔꯁꯟꯁꯤꯡꯒꯤ ꯃꯌꯨꯝꯗ ꯆꯠꯂꯤꯁꯦ ꯌꯥꯝ ꯅꯨꯡꯉꯥꯏꯖꯩꯌꯦꯕ꯫ ꯑꯗꯨ ꯃꯁꯦ ꯂꯩꯔꯤꯗꯤ ꯗꯤꯐ꯭ꯔꯦꯟꯠꯂꯤ ꯑꯦꯕꯜ ꯄꯥꯔꯁꯟꯁꯦ ꯆꯠꯂꯨꯕ, ꯚꯤꯖꯤꯠ ꯇꯧꯔꯤꯕ 5, 10ꯗꯨ ꯈꯛ ꯅꯠꯇꯦꯕ꯫ ꯃꯅꯤꯄꯨꯔꯗ ꯊꯥꯎꯖꯟꯁ ꯑꯦꯟ ꯊꯥꯎꯖꯟꯁ ꯂꯩꯔꯤꯑꯕ꯫ ꯃꯈꯣꯏꯒꯤ ꯃꯌꯨꯝ ꯈꯨꯗꯤꯡꯃꯛꯇ ꯆꯠꯄ, ꯃꯈꯣꯏꯒꯤ ꯇꯣꯈꯥꯏꯕ ꯄꯣꯂꯤꯁꯤ ꯌꯥꯠꯂꯤ ꯍꯥꯏꯔꯛꯀꯅꯤꯀꯣ, ꯌꯥꯠꯂꯒꯁꯨ ꯐꯪꯍꯟꯕ, ꯁꯤꯒꯨꯝꯕꯗ ꯑꯃꯅꯤꯒ ꯈꯟꯗꯣꯛꯑꯒ ꯑꯗꯨꯒꯤ ꯃꯌꯨꯝ ꯆꯠꯂꯦ, ꯑꯗꯨꯒꯤ ꯃꯌꯨꯝ ꯆꯠꯂꯦꯒꯁꯤ ꯄꯣꯄꯨꯂꯤꯁ ꯄ꯭ꯔꯣꯄꯦꯒꯟꯗꯥꯅꯦꯕ꯫ ꯁꯨꯝ ꯃꯇꯝ ꯃꯇꯝꯒꯤ ꯌꯥꯅ ꯌꯥꯅꯕꯒꯤ ꯇꯧꯕꯒꯤ ꯋꯥꯔꯤ ꯉꯥꯛꯇꯅꯤ꯫ BJPꯒꯤ ꯄꯣꯠꯁꯤꯗꯤ ꯉꯥꯏꯍꯥꯛꯀꯤ ꯚꯣꯠ ꯀꯥꯟꯅꯕꯒꯤ ꯑꯗꯨꯒꯤ ꯄꯣꯠꯇꯨꯗ ꯂꯩꯕ ꯄꯣꯠꯅꯤ꯫ ꯑꯗꯨꯒ ꯃꯈꯣꯏꯅ ꯇꯧꯗꯕ ꯊꯕꯛ ꯍꯥꯏꯈꯤꯕꯗ ꯇꯧꯅꯤ ꯍꯥꯏꯔꯒ ꯃꯅꯤꯄꯨꯔꯗ ꯇꯧꯗꯕꯁꯦ ꯑꯩꯉꯣꯟꯗ 100ꯒꯤ ꯃꯊꯛꯇ ꯔꯦꯀꯣꯔꯠ ꯂꯩꯌꯦꯕ, ꯋꯤꯠ ꯄ꯭ꯔꯨꯐ꯫ ꯃꯈꯣꯏꯅ ꯇꯧꯅꯤ ꯇꯧꯅꯤꯅ ꯄ꯭ꯔꯣꯃꯤꯁ ꯇꯧꯔꯒ ꯇꯧꯈꯤꯗꯕ ꯃꯌꯥꯝꯁꯦ꯫ ꯁꯤꯅ ꯃꯔꯝ ꯑꯣꯏꯗꯨꯅ ꯃꯈꯣꯏ ꯇꯧꯒꯅꯤ ꯍꯥꯏꯔꯒ ꯇꯧꯈꯤꯗꯕ ꯃꯌꯥꯝꯁꯤꯅ ꯃꯔꯝ ꯑꯣꯏꯗꯨꯅ ꯃꯈꯣꯏ, ꯑꯩꯈꯣꯏ, ꯑꯗꯨꯒ ꯀꯦꯞꯅꯆꯤꯡꯕꯁꯤꯅ ꯃꯔꯝ ꯑꯣꯏꯗꯨꯅ ꯑꯃꯨꯛ ꯍꯟꯅ ꯃꯤꯌꯥꯝꯅ ꯃꯁꯤ ꯑꯩ ꯍꯜꯂꯔꯣꯏ ꯍꯥꯏꯕꯒꯤ ꯊꯥꯖꯕꯁꯤ ꯆꯥꯎꯅ ꯂꯩ꯫ ꯑꯗꯨꯒ ꯑꯐꯁꯄꯥꯒꯤ ꯃꯇꯥꯡꯗꯁꯨ ꯑꯩꯈꯣꯏꯒꯤ ꯑꯦꯁꯦꯝꯕ꯭ꯂꯤ ꯁꯦꯒꯃꯦꯟꯠ ꯇꯔꯦꯠꯇꯒꯤ ꯂꯧꯊꯣꯛꯄ ꯑꯩꯈꯣꯏ ꯑꯗꯨꯝ ꯍꯧꯔꯝꯃꯤ꯫ ꯑꯗꯨꯒ ꯑꯃꯅ ꯍꯥꯏꯈꯤꯕ ꯉꯥꯛꯇ, ꯔꯥꯍꯨꯜꯖꯤꯅ ꯍꯥꯏꯕꯗꯨ ꯃꯄꯨꯡ ꯑꯣꯏꯕ ꯃꯆꯪ ꯑꯣꯏꯕ ꯈꯔꯒꯤꯅꯦꯕ꯫ ꯑꯩꯈꯣꯏꯒꯤ ꯑꯣꯏꯅ, ꯑꯩꯈꯣꯏꯒꯤ ꯑꯣꯏꯕ ꯁ꯭ꯇꯦꯠꯁꯤꯒꯤ ꯑꯣꯏꯕ ꯃꯗꯨꯗ ꯍꯥꯏꯗꯕꯗ ꯌꯥꯎꯕ ꯃꯌꯥꯝ ꯑꯃ, ꯃꯅꯤꯄꯨꯔ ꯄꯤꯄꯜ ꯕꯤꯜꯅꯆꯤꯡꯕ ꯍꯧꯖꯤꯛꯐꯥꯎꯗ ꯀꯩꯗꯧ ꯂꯩꯔꯒꯦꯕ? ꯅꯍꯥꯟꯗꯒꯤ ꯑꯗꯨ ꯇꯧꯏ, ꯑꯗꯨ ꯇꯧꯏ, ꯑꯗꯨ ꯇꯧꯏ, ꯄꯥꯁ ꯇꯧꯔꯦ, ꯄ꯭ꯔꯁꯤꯗꯦꯟ ꯑꯦꯁꯦꯟ ꯂꯧꯅꯤ, ꯑꯥꯗ ꯂꯩꯕ ꯒꯣꯔꯃꯦꯟꯇꯨꯁꯨ BJP ꯒꯣꯔꯃꯦꯟꯅꯤ, ꯁꯤꯗꯩꯁꯨ BJP ꯒꯣꯔꯃꯦꯟꯅꯤ, ꯍꯧꯖꯤꯛ ꯀꯩꯗꯧꯔꯤꯒꯦꯕ ꯁꯦ? ꯑꯁꯤꯅꯆꯤꯡꯕ ꯃꯌꯥꯝ ꯑꯃ ꯂꯩꯔꯤ꯫ ꯑꯗꯨꯒ ꯑꯇꯩ ꯑꯇꯩ ꯃꯇꯥꯡꯗꯨꯁꯨ ꯃꯇꯝ ꯂꯩꯇ꯭ꯔꯦ ꯍꯥꯏꯕꯁꯤꯗ ꯑꯩꯁꯨ ꯉꯥꯡꯐꯝ ꯈꯪꯗ꯭ꯔꯦ꯫ ꯑꯗꯨꯒ ꯌꯥꯝꯗꯤ ꯌꯥꯝꯈ꯭ꯔꯦ ꯃꯁꯤ꯫ ꯃꯇꯝ ꯂꯩꯔꯤꯉꯩꯗ ꯂꯣꯏ ꯄꯨꯈꯠꯄꯤꯔꯝꯃꯒꯗꯤ ꯌꯥꯝ ꯅꯨꯡꯉꯥꯏꯗꯧꯅꯤ, ꯃꯇꯝ ꯂꯩꯇ꯭ꯔꯀꯥꯟꯗ ꯂꯣꯏ ꯄꯨꯊꯣꯛꯄꯤꯔꯦ꯫ ꯑꯣꯖꯥ꯫ ꯑꯣꯖꯥ, ꯃꯇꯝ ꯂꯩꯇ꯭ꯔꯦ, ꯑꯣꯖꯥꯁꯨ ꯃꯤꯅꯤꯠ ꯑꯃꯈꯛꯇꯪꯗ ꯍꯥꯏ ꯂꯣꯏꯁꯤꯟꯕꯤꯔꯣ꯫ ꯏꯟꯗꯤꯌꯥꯗ ꯀꯅꯥꯝꯇ ꯁꯤꯔꯤꯌꯁꯂꯤ ꯂꯧꯗꯦ꯫ ꯑꯣꯀꯦ꯫ ꯃꯥꯅ ꯁꯤꯗ ꯀꯦꯒꯀꯤ ꯃꯇꯥꯡꯗ ꯄꯨꯊꯣꯛꯑꯝꯃꯤꯗꯣ ꯉꯁꯥꯏ ꯑꯩꯅ ꯍꯥꯏꯖꯕꯗꯨꯅꯤ, ꯃꯗꯨꯗꯤ ꯀꯦꯒꯁꯤ ꯏꯁꯨ ꯑꯣꯏꯔꯣꯏꯗꯣꯔꯦꯅ ꯃꯣꯏꯁꯨ ꯄꯥꯈꯠꯂꯦꯕ, because they don't have any other show. ꯃꯗꯨꯒꯤ ꯑꯦꯛꯖꯥꯝꯄꯜ ꯑꯩ ꯄꯤꯖꯒꯦ꯫ ꯃꯅꯣꯔꯃꯥꯒꯤ ꯏꯁꯨꯗ ꯃꯅꯤꯄꯨꯔꯁꯤ ꯄꯨꯡꯂꯣꯏ ꯂꯣꯏꯔꯗꯕꯣꯏ ꯅꯤꯡꯉꯦ꯫ ꯁ꯭ꯔꯤ ꯏꯕꯣꯕꯤꯒꯤ ꯃꯇꯝꯅꯤ꯫ ꯏꯁꯨꯗꯨ ꯍꯦꯛ ꯂꯣꯏꯕ ꯏꯕꯣꯕꯤ ꯑꯗꯨꯝ ꯀꯥꯔ ꯁꯔꯀꯥꯔ ꯁꯦꯝꯈꯤ꯫ ꯍꯟꯗꯛꯁꯨ ꯁꯔꯃꯤꯂꯥꯒꯤ 16 ꯏꯌꯔ, ꯆꯍꯤ ꯆꯔꯥ ꯍꯦꯜꯂꯤꯉꯩ ꯃꯔꯛꯁꯦ, ꯁꯔꯃꯤꯂꯥꯅ ꯂꯥꯁꯇ ꯍꯦꯜꯂꯒ ꯚꯣꯠ ꯀꯥꯕ ꯀꯥꯟꯗꯁꯨ ꯁ꯭ꯔꯤ ꯏꯕꯣꯕꯤ ꯑꯗꯨꯝ ꯀꯥꯏ꯫ ꯑꯗꯨꯒ ꯃꯥꯅ ꯆꯔꯥ ꯍꯦꯜꯂꯤꯉꯩ ꯄꯦꯔꯠꯇꯁꯨ ꯏꯂꯦꯛꯁꯟ ꯑꯗꯨꯝ ꯇꯧꯈꯤꯕ ꯃꯇꯝꯗ ꯀꯪꯒ꯭ꯔꯦꯁ ꯑꯗꯨꯝ ꯀꯥꯏꯌꯦꯕ꯫ ꯍꯥꯏꯕꯗꯤ ꯃꯅꯤꯄꯨꯔꯒꯤ ꯚꯣꯇꯔꯁꯤꯡꯁꯤꯅꯅꯦ ꯁꯤꯒꯨꯝꯕ ꯏꯁꯨꯁꯤ ꯁꯤꯔꯤꯌꯁꯂꯤ ꯂꯧꯔꯒ ꯑꯩꯈꯣꯏꯒꯤ ꯑꯇꯩ ꯑꯣꯜ ꯔꯥꯎꯟ ꯐꯦꯛꯇꯔ ꯉꯁꯥꯏ ꯑꯩꯅ ꯍꯥꯏꯖꯕꯗꯣ, ꯃꯗꯨꯁꯨ ꯀꯟꯁꯤꯗꯔ ꯇꯧꯏ꯫ ꯃꯤꯌꯥꯝꯁꯨ ꯗꯦꯕꯂꯞꯃꯦꯟꯗ ꯀꯩꯁꯨ ꯚꯣꯠ ꯊꯥꯗꯔꯝꯗꯧ ꯃꯥꯟꯗ꯭ꯔꯦꯗ ꯑꯣꯖꯥ꯫ ꯀꯔꯤꯒꯨꯝꯕ ꯑꯥꯐꯁꯄꯥꯗ, ILPSꯇ ꯚꯣꯠ ꯊꯥꯗ ꯇꯥꯔꯒꯗꯤ ꯗꯦꯕꯂꯞꯃꯦꯟꯗꯁꯨ ꯀꯩꯁꯨ ꯊꯥꯗꯔꯔꯣꯏ꯫ ꯂꯥꯁꯇ ꯃꯤꯁꯦ ꯗꯦꯕꯂꯞꯃꯦꯟ, ꯏꯟꯀꯝ, ꯃꯥꯒꯤ ꯄꯣꯚꯔꯇꯤꯁꯤꯅ ꯍꯦꯟꯅ ꯃꯔꯨ ꯑꯣꯏꯔꯛꯄꯅꯦꯕ꯫ ꯂꯥꯁꯇ ꯑꯩꯅ ꯍꯥꯏꯖꯅꯤꯡꯉꯤꯁꯦ, ꯃꯇꯝꯗꯤ ꯂꯩꯇ꯭ꯔꯦ, ꯐꯔꯦ꯫ ꯑꯩꯈꯣꯏꯒꯤ ꯔꯥꯍꯨꯜ ꯒꯥꯟꯙꯤꯒꯤ ꯅꯣꯃꯤꯅꯦꯁꯟ ꯐꯥꯏꯜ ꯇꯧꯕ ꯉꯝꯗ ꯂꯩꯔꯤꯑꯕ꯫ ꯁꯤꯒꯤ ꯌꯥꯝ ꯆꯥꯎꯕ ꯃꯔꯝ ꯑꯃ ꯂꯩꯌꯦꯕ꯫ ꯃꯥꯒꯤ ꯏꯟꯀꯝ ꯗꯤꯀ꯭ꯂꯥꯔꯦꯁꯟꯁꯤꯗ ꯃꯥꯁꯦ ꯕꯦꯔꯥ ꯀꯥꯗꯣꯔꯦꯕ꯫ ꯑꯣꯀꯦ꯫ ꯔꯥꯍꯨꯜ ꯒꯥꯟꯙꯤꯁꯤꯅ ꯁꯦꯄꯔꯦꯠ ꯏꯁꯨ ꯑꯣꯏꯔꯒ ꯀꯔꯤꯒꯤꯗꯃꯛꯇ ꯃꯥꯅ ꯄ꯭ꯔꯁꯤꯗꯦꯟꯠ ꯑꯣꯏꯕꯅꯤꯅ ꯁꯤꯒꯤ ꯏꯁꯨ ꯃꯌꯥꯝꯁꯦ, ꯃꯅꯤꯄꯨꯔ ꯁ꯭ꯇꯦꯠꯀꯤ ꯏꯁꯨꯁꯦ ꯑꯦꯗ꯭ꯔꯦꯁ ꯇꯧꯔꯝꯗꯕꯅꯣ ꯍꯥꯏꯕꯒꯤ ꯋꯥꯐꯝꯗꯨꯅꯤ꯫ ꯃꯔꯝ ꯑꯗꯨꯃꯥꯏꯅ ꯇꯧꯗꯅ ꯑꯩꯈꯣꯏꯒꯤ ꯀꯪꯒ꯭ꯔꯦꯁꯀꯤ ꯄ꯭ꯔꯦꯗꯤꯀꯥꯃꯦꯟꯁꯦ, ꯃꯈꯣꯏꯒꯤ ꯔꯥꯍꯨꯜ ꯒꯥꯟꯙꯤꯁꯦ ꯍꯧꯖꯤꯛ ꯅꯣꯃꯤꯅꯦꯁꯟ ꯐꯥꯏꯜ ꯇꯧꯕꯒ ꯃꯥꯁꯦ ꯃꯆꯤꯟ ꯊꯤꯔꯦꯅ ꯐꯥꯗꯣꯔꯦꯕ, ꯃꯥꯒꯤ ꯏꯟꯀꯝꯒꯤ ꯃꯇꯥꯡꯗ꯫ ꯃꯔꯝꯗꯤ ꯂꯨꯄꯥ ꯂꯥꯈ 50 ꯄꯤꯕ ꯐꯥꯔꯝ ꯍꯥꯎꯁꯅ ꯀꯔꯣꯔ 3 ꯇꯥꯜꯂꯝꯃꯦꯕ꯫ ꯁꯦꯄꯔꯦꯠ ꯏꯁꯨ, ꯁꯦꯄꯔꯦꯠ ꯏꯁꯨ꯫ ꯑꯩꯈꯣꯏꯗꯤ ꯁ꯭ꯇꯦꯠꯀꯤ ꯑꯣꯏꯕ꯫ ꯑꯣꯀꯦ, 1 ꯃꯤꯅꯤꯠ, 1 ꯃꯤꯅꯤꯠ꯫ ꯑꯩꯈꯣꯏꯒꯤ BJPꯒꯤ ꯁ꯭ꯄꯣꯛꯁꯄꯥꯔꯁꯟꯅ ꯀꯦꯒꯁꯤ ꯌꯥꯕꯤꯅꯤꯡꯕ꯭ꯔꯥ ꯌꯥꯕꯤꯅꯤꯡꯗꯕ꯭ꯔꯥ ꯑꯗꯨ ꯑꯝꯇ ꯈꯨꯝꯕꯤꯌꯨꯅꯦ꯫ ꯀꯩꯗꯧꯕ? ꯑꯣꯀꯦ꯫ ꯀꯦꯒꯁꯦ ꯌꯥꯕꯤꯅꯤꯡꯕ꯭ꯔꯥ ꯌꯥꯕꯤꯅꯤꯡꯗꯕ꯭ꯔꯥ? ꯃꯗꯨ ꯃꯌꯦꯛ ꯁꯦꯡꯕꯤꯌꯨ ꯃꯤꯌꯥꯝꯗ꯫ ꯉꯁꯤꯗꯤ ꯃꯤꯌꯥꯝ ꯂꯣꯏ ꯌꯦꯡꯉꯤ꯫ ꯑꯣꯀꯦ, ꯑꯗꯨꯃꯥꯏꯅ ꯍꯥꯏꯔ ꯍꯥꯏꯔꯁꯨ ꯏꯁꯨ ꯑꯣꯏꯍꯟꯗꯣꯏꯅꯦꯕ ꯅꯠꯇ꯭ꯔꯥ? ꯅꯠꯇꯦ, ꯅꯠꯇꯦ꯫ ꯌꯥꯕꯤꯅꯤꯡꯕ꯭ꯔꯥ ꯌꯥꯕꯤꯅꯤꯡꯗꯕ꯭ꯔꯥ? ꯑꯦꯃꯦꯟꯗꯃꯦꯟ ꯕꯤꯜ ꯏꯁꯨ ꯑꯣꯏꯗ꯭ꯔꯦ꯫ ꯌꯥꯕ ꯌꯥꯗꯕ ꯏꯁꯨ ꯑꯣꯏꯗ꯭ꯔꯦꯕ꯫ ꯑꯣꯀꯦ, ꯏꯁꯨ ꯑꯣꯏꯗ꯭ꯔꯦ꯫ ꯏꯁꯨ ꯑꯣꯏꯗ꯭ꯔꯦ꯫ ꯑꯣꯀꯦ, ꯑꯣꯀꯦ꯫ ꯂꯩꯊꯣꯛꯄꯤꯒꯅꯣ, ꯂꯩꯊꯣꯛꯄꯤꯒꯅꯣ꯫ ꯏꯁꯨ ꯑꯣꯏꯗ꯭ꯔꯦ꯫ ꯁꯤꯇꯤꯖꯦꯟꯁꯤꯞ ꯑꯦꯃꯦꯟꯗꯃꯦꯟ ꯕꯤꯜ ꯔꯥꯖ꯭ꯌ ꯁꯚꯥ, ꯂꯣꯛ ꯁꯚꯥꯗ ꯄꯥꯁ ꯇꯧꯈꯤ ꯇꯥꯔꯒꯁꯨ ꯔꯥꯖ꯭ꯌ ꯁꯚꯥꯗ ꯄꯨꯊꯣꯛꯈꯤꯗ꯭ꯔꯕꯅꯤꯅ ꯍꯧꯖꯤꯛꯇꯤ ꯏꯁꯨ ꯑꯣꯏꯗ꯭ꯔꯦ ꯍꯥꯏꯕꯅꯤ꯫ ꯑꯗꯨꯕꯨ ꯃꯇꯥꯡ ꯁ꯭ꯋꯥꯏꯁꯤꯗ ꯀꯣꯡꯒ꯭ꯔꯦꯁꯅ BJPꯗ ꯍꯥꯏꯔꯤꯕ ꯋꯥꯐꯝꯗꯤ ꯂꯥꯛꯂꯤꯕ ꯃꯤꯈꯜ ꯑꯁꯤꯒꯤ ꯃꯥꯡꯑꯣꯏꯅꯅ ꯀꯔꯤꯒꯨꯝꯕ CABꯁꯤ ꯄꯥꯁ ꯇꯧꯈꯤ ꯇꯥꯔꯒꯗꯤ, CABꯁꯤ ꯄꯥꯁ ꯇꯧꯈꯤ ꯇꯥꯔꯒꯗꯤ BJPꯒꯤ ꯌꯥꯝ ꯆꯥꯎꯕ ꯄ꯭ꯔꯣꯕ꯭ꯂꯦꯝ ꯑꯃ ꯑꯣꯏꯔꯅꯤ꯫ ꯃꯔꯝ ꯑꯗꯨꯅ CABꯁꯦ ꯄꯥꯁ ꯇꯧꯍꯟꯕ ꯌꯥꯗꯦ ꯍꯥꯏꯗꯅ ꯄꯥꯁ ꯇꯧꯍꯟꯈꯤꯗ꯭ꯔꯦ꯫ ꯄꯥꯁ ꯇꯧꯗ꯭ꯔꯕꯅꯤꯅ BJPꯒꯤ ꯏꯁꯨ ꯂꯩꯇ꯭ꯔꯦ, ꯃꯗꯨꯅ ꯏꯁꯨ ꯑꯣꯏꯔꯣꯏ ꯍꯥꯏꯅ BJPꯅ ꯍꯥꯏꯔꯦ ꯍꯥꯏꯕꯒꯤ ꯋꯥꯐꯝꯗꯨꯅꯤ ꯀꯣꯡꯒ꯭ꯔꯦꯁꯅ ꯊꯝꯕꯤꯔꯤꯁꯦ꯫ ꯀꯔꯤꯒꯨꯝꯕ ꯃꯁꯤ ꯄꯥꯁ ꯇꯧꯔꯝ ꯇꯥꯔꯒꯗꯤ ꯃꯁꯤꯅ ꯏꯁꯨ ꯑꯣꯏꯇꯥꯔꯒꯗꯤ ꯀꯣꯡꯒ꯭ꯔꯦꯁꯅ ꯚꯣꯠ ꯀꯥꯒꯅꯤ꯫ ꯃꯔꯝ ꯑꯗꯨꯅ BJPꯅ ꯃꯁꯤ, ꯑꯜꯇꯤꯃꯦꯠꯂꯤ ꯀꯣꯡꯒ꯭ꯔꯦꯁ ꯑꯃꯗꯤ BJP ꯑꯅꯤꯒꯤꯗꯃꯛꯇ CABꯁꯤ ꯀꯩꯁꯨ ꯑꯣꯏꯔꯝꯗ꯭ꯔꯦ꯫ ꯑꯅꯤꯁꯤ ꯃꯈꯣꯏꯒꯤ ꯏꯂꯦꯛꯇꯣꯔꯦꯜ ꯄꯣꯂꯤꯇꯤꯛꯁ ꯍꯥꯏꯗꯤ ꯑꯜꯇꯤꯃꯦꯠꯂꯤ ꯑꯗꯨꯃꯛꯇꯤ 17ꯁꯨꯕ ꯂꯣꯛ ꯁꯚꯥ ꯃꯤꯈꯜꯁꯤ ꯃꯥꯏ ꯄꯥꯛꯅꯕꯒꯤ ꯌꯥꯝ ꯆꯥꯎꯕ ꯃꯔꯝ ꯃꯌꯥꯝꯁꯤꯡꯒꯤ ꯃꯅꯨꯡꯗ ꯄ꯭ꯔꯣꯕꯦꯕ꯭ꯂꯤ ꯃꯥꯏꯅꯔ ꯑꯣꯏꯔꯝꯕ ꯌꯥꯏ, ꯑꯣꯏꯗꯤ ꯑꯣꯏꯔꯦ, ꯑꯗꯨꯕꯨ ꯃꯅꯤꯄꯨꯔ ꯁ꯭ꯇꯦꯠ ꯃꯤꯌꯥꯝꯒꯤꯗꯃꯛꯇꯗꯤ ꯌꯥꯝ ꯆꯥꯎꯕ ꯏꯁꯨ ꯑꯃꯗꯤ ꯑꯣꯏꯈꯤ ꯍꯥꯏꯕꯁꯤ ꯍꯟꯗꯛꯀꯤ ꯊꯥ, ꯃꯃꯥꯡꯒꯤ ꯊꯥꯁꯤꯅ ꯌꯥꯝ ꯆꯥꯎꯕ ꯁꯥꯈꯤꯅꯤ꯫ ꯑꯗꯨ ꯃꯃꯥꯡꯗ ꯊꯣꯛꯈꯤꯕ ILPsꯀꯤ ꯏꯍꯧ, AFSPAꯒꯤ ꯏꯍꯧ ꯃꯌꯥꯝꯁꯤ ꯌꯥꯝ ꯆꯥꯎꯔ ꯆꯥꯎꯔꯕ ꯁꯥꯈꯤꯁꯤꯡꯅꯤ꯫ ꯍꯤꯁꯇ꯭ꯔꯤꯁꯤꯡꯁꯤꯅ ꯑꯗꯨꯃꯛ ꯑꯦꯚꯤꯗꯦꯟꯁꯅꯤ, ꯄ꯭ꯔꯨꯐꯅꯤ꯫ ꯑꯁꯨꯝꯕ ꯍꯤꯁꯇ꯭ꯔꯤ ꯃꯌꯥꯝꯁꯤ ꯑꯃꯨꯛ ꯍꯟꯅ ꯔꯤꯄꯤꯠ ꯇꯧꯗꯅꯕ ꯍꯟꯗꯛꯀꯤ ꯃꯤꯈꯜꯁꯤꯗ ꯃꯤꯌꯥꯝꯅ ꯌꯥꯝꯅ ꯋꯥꯏꯁꯂꯤ ꯃꯤꯈꯜ ꯚꯣꯠ ꯊꯥꯗꯕ, ꯑꯗꯨꯒ ꯄꯣꯂꯤꯇꯤꯁꯤꯌꯟꯁꯤꯡꯅꯁꯨ, ꯄꯥꯔꯇꯤꯁꯤꯡꯅꯁꯨ ꯌꯥꯝꯅ ꯄꯨꯛꯆꯦꯜ ꯁꯦꯡꯅ ꯋꯥꯐꯝꯁꯤ ꯁꯣꯏꯈ꯭ꯔꯒꯗꯤ ꯁꯣꯏꯈ꯭ꯔꯦ, ꯇꯧꯈ꯭ꯔꯒꯗꯤ ꯇꯧꯈ꯭ꯔꯦ ꯍꯥꯏꯅ ꯐꯣꯡꯗꯣꯛꯄꯤ ꯇꯥꯔꯒꯗꯤ ꯃꯤꯌꯥꯝꯅ ꯍꯦꯟꯅ ꯑꯦꯄ꯭ꯔꯤꯁꯤꯌꯦꯠ ꯇꯧꯗꯧ ꯃꯥꯜꯂꯤ, ꯍꯦꯟꯅ ꯚꯣꯠ ꯄꯤꯔꯛꯇꯧ ꯃꯥꯜꯂꯤ꯫ ꯁꯣꯏꯈꯤꯕꯗꯣ ꯁꯣꯏꯔꯦ ꯍꯥꯏꯅ ꯑꯦꯛꯁꯦꯞ ꯇꯧꯕꯤꯕꯁꯤ꯫ On that note, okay, development ꯀꯦꯕꯀꯤ ꯇꯧꯖꯔꯤꯁꯦ ꯗꯦꯕꯂꯞꯃꯦꯟꯠꯀꯤ ꯀꯥꯔꯗ ꯁꯥꯟꯅꯕꯗ ꯚꯣꯠ ꯊꯥꯗꯗꯧ ꯃꯥꯟꯗ꯭ꯔꯦ꯫ ꯄ꯭ꯔꯖꯥ ꯃꯤꯌꯥꯝꯒꯤ ꯑꯄꯥꯝꯕ꯫ ꯑꯣꯀꯦ꯫ ꯑꯣꯀꯦ, ꯃꯇꯝ ꯄꯨꯡꯂꯣꯏ ꯂꯣꯏꯈ꯭ꯔꯦ, ꯅꯨꯃꯤꯗꯥꯡꯒꯤ ꯄꯨꯡ 7 ꯇꯥꯈ꯭ꯔꯦ꯫ ꯑꯣꯟ ꯗꯦꯠ ꯅꯣꯠ, ꯉꯁꯤꯒꯤ ꯑꯣꯏꯅꯗꯤ ꯃꯅꯨꯡ ꯍꯟꯖꯤꯟꯒꯤ ꯊꯧꯔꯝꯁꯦ ꯃꯇꯥꯡ ꯆꯥꯅ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯕꯤꯖꯣꯏ, ꯑꯣꯖꯥ ꯄ꯭ꯔꯗꯤꯞ ꯑꯃꯗꯤ ꯑꯣꯖꯥ ꯍꯔꯦꯁ꯭ꯋꯔ ꯒꯣꯁ꯭ꯋꯥꯃꯤꯅ ꯂꯦꯡꯕꯤꯔꯛꯇꯨꯅ ꯉꯁꯤꯒꯤ ꯊꯧꯔꯝꯁꯤꯕꯨ ꯊꯋꯥ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝꯃꯛꯄꯨ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯟꯖꯤꯟꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ID impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫